ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔ ꯂꯩꯉꯥꯛꯀꯤ ꯍꯧꯖꯤꯛ ꯑꯣꯏꯔꯤꯕ ꯐꯤꯕꯝ ꯑꯁꯤ ꯌꯥꯝꯅ ꯅꯣꯡꯃ ꯅꯣꯡꯃꯒꯤ ꯐꯤꯕꯝ ꯐꯒꯠꯂꯛꯀꯗ꯭ꯔꯥ ꯍꯥꯏꯔꯒ ꯐꯤꯕꯝꯁꯤ ꯏꯍꯣꯡ ꯍꯣꯡꯗꯕ ꯅꯠꯇ꯭ꯔꯒ ꯍꯦꯟꯖꯜꯂꯛꯄꯒꯤ ꯃꯃꯤ ꯇꯥꯔꯤ꯫ BJPꯒꯤ MLA 21 ꯀꯥꯈꯤꯕꯒꯤ ꯃꯅꯨꯡꯗ 17ꯅ ꯆꯤꯐ ꯃꯤꯅꯤꯁꯇꯔ ꯁꯤꯟꯗꯣꯛꯅꯕꯒꯤꯗꯃꯛꯇ ꯅꯦꯁꯅꯦꯜ ꯄ꯭ꯔꯁꯤꯗꯦꯟꯠ BJPꯒꯤ ꯑꯃꯤꯠ ꯁꯥꯍ ꯑꯃꯗꯤ ꯄ꯭ꯔꯥꯏꯝ ꯃꯤꯅꯤꯁꯇꯔꯗ ꯆꯦ ꯄꯤꯁꯤꯟꯈꯤꯕ ꯂꯩꯔꯦ ꯍꯥꯏꯕꯒꯤ ꯋꯥꯐꯝ ꯃꯃꯥꯡꯗꯁꯨ ꯅꯦꯗꯥꯒꯤ ꯀꯟꯚꯦꯅꯔ ꯑꯣꯏꯔꯤꯕ ꯑꯩꯈꯣꯏꯒꯤ ꯑꯁꯥꯝꯒꯤ ꯑꯩꯈꯣꯏꯒꯤ ꯐꯤꯅꯥꯟꯁ ꯃꯤꯅꯤꯁꯇꯔꯗꯁꯨ ꯄꯤꯁꯤꯟꯈꯤꯕꯒꯤ, ꯍꯦꯃꯟꯇ ꯕꯤꯁ꯭ꯋ ꯁꯔꯃꯗꯁꯨ ꯄꯤꯁꯤꯟꯈꯤꯕꯒꯤ ꯋꯥꯐꯝ ꯂꯩꯔꯦ꯫ ꯑꯩꯈꯣꯏꯒꯤ ꯃꯤꯑꯣꯏ 14 ꯁꯥꯏꯟ ꯇꯧꯕ ꯆꯦꯅꯆꯤꯡꯕ꯫ ꯃꯔꯝ ꯑꯗꯨꯅ ꯁ꯭ꯋꯥꯏꯁꯤꯗ ꯂꯤꯗꯔꯁꯤꯞ ꯆꯦꯟꯖ ꯇꯧꯔꯣꯏꯗꯤ ꯑꯗꯨꯝ ꯍꯥꯏꯕ, ꯆꯤꯐ ꯃꯤꯅꯤꯁꯇꯔ ꯔꯤꯄ꯭ꯂꯦꯁ ꯇꯧꯕꯒꯤ ꯋꯥꯐꯝ ꯂꯩꯇꯦꯗꯤ ꯑꯗꯨꯝ ꯍꯥꯏꯕ, ꯑꯗꯨꯒ ꯁꯣꯝꯗ ꯀꯦꯝ ꯇꯧꯕ ꯀꯥꯡꯕꯨ ꯍꯥꯏꯒꯗ꯭ꯔꯥ, ꯃꯁꯤꯕꯨ ꯄꯨꯁ ꯇꯧꯕ, ꯔꯤꯄ꯭ꯂꯦꯁ ꯇꯧꯅꯕꯒꯤ ꯄꯨꯁ ꯇꯧꯕ ꯀꯥꯡꯕꯨ ꯑꯃꯗꯤ BJPꯒꯤ ꯃꯅꯨꯡꯗ ꯑꯗꯨꯃꯛ ꯂꯩꯔꯕ꯭ꯔꯥ ꯍꯥꯏꯕꯒꯤ ꯌꯥꯝ ꯆꯥꯎꯕ ꯋꯥꯐꯝ ꯑꯃꯗꯤ ꯂꯩꯔꯤ꯫ ꯑꯗꯨꯕꯨ ꯍꯥꯏꯔꯤꯕ ꯃꯌꯥꯝ ꯑꯁꯤ ꯁ꯭ꯄꯦꯀꯨꯂꯦꯁꯟ ꯉꯥꯛꯇꯅꯤ꯫ ꯃꯁꯤ ꯃꯤꯗꯤꯌꯥꯅ ꯄꯪꯏꯗ ꯏꯔꯒ ꯁꯟꯗꯣꯛꯄꯅꯤ, ꯅꯠꯇ꯭ꯔꯒ ꯑꯩꯈꯣꯏꯒꯤ ꯁꯣꯁꯤꯌꯦꯜ ꯅꯦꯠꯋꯥꯔꯀꯤꯡ ꯁꯥꯏꯠꯁꯤꯡꯁꯤꯗ ꯄꯪꯁꯟꯗ ꯁꯟꯗꯣꯛꯄꯅꯤ ꯍꯥꯏꯕꯒꯤ ꯋꯥꯐꯝ ꯑꯃ ꯑꯦꯖꯨꯀꯦꯁꯟ ꯃꯤꯅꯤꯁꯇꯔ ꯔꯥꯙꯦꯁ꯭ꯌꯥꯝꯅ ꯉꯔꯥꯡ ꯗꯦꯜꯂꯤꯗꯒꯤ ꯍꯜꯂꯛꯄ ꯃꯇꯨꯡꯗ ꯃꯤꯗꯤꯌꯥꯁꯤꯡꯗ ꯐꯣꯡꯗꯣꯛꯄ ꯋꯥꯐꯝ ꯂꯩ꯫ ꯑꯗꯨꯕꯨ ꯃꯁꯤ ꯀꯗꯥꯏ ꯐꯥꯎꯕ ꯆꯨꯝꯒꯗꯧꯔꯤꯕꯅꯣ, ꯅꯠꯇ꯭ꯔꯒ ꯃꯁꯤ ꯀꯗꯥꯏ ꯐꯥꯎꯕ BJPꯒꯤ ꯃꯅꯨꯡꯗ ꯑꯩꯈꯣꯏꯒꯤ ꯇꯒ ꯑꯣꯐ ꯋꯥꯔ ꯍꯥꯏꯕ ꯇꯥꯔꯦ, ꯊꯧꯔꯤ ꯆꯤꯡꯅꯕꯤꯁꯤ CM ꯄꯣꯁꯀꯤꯗꯃꯛꯇ ꯆꯤꯡꯅꯕ꯭ꯔꯥ ꯆꯤꯡꯅꯗꯕ꯭ꯔꯥ ꯍꯥꯏꯕꯒꯤ ꯋꯥꯐꯝꯗꯨꯅꯤ꯫ ꯑꯗꯨ ꯍꯧꯖꯤꯛ ꯂꯩꯔꯤꯕ ꯏꯟꯐꯣꯔꯃꯦꯁꯟ ꯈꯔꯁꯤꯒꯤ ꯃꯇꯨꯡ ꯏꯟꯅꯗꯤ ꯆꯤꯡꯅꯕꯒꯤ ꯃꯃꯤꯗꯤ ꯆꯥꯎꯅ ꯇꯥꯔꯤ꯫ ꯑꯗꯨꯒ ꯑꯩꯈꯣꯏꯒꯤ ꯃꯤꯅꯤꯁꯇꯔ ꯑꯌꯥꯝꯕꯁꯨ, ꯑꯩꯈꯣꯏ ꯃꯤꯅꯤꯁꯇꯔ 12 ꯂꯩꯕꯒꯤ ꯃꯅꯨꯡꯗ ꯆꯤꯐ ꯃꯤꯅꯤꯁꯇꯔ ꯌꯥꯎꯅ 10ꯁꯤ ꯍꯧꯈꯤꯕ ꯅꯨꯃꯤꯠ ꯈꯔꯅꯤ, ꯇꯥꯔꯤꯛ 13ꯗꯒꯤ ꯉꯔꯥꯡ ꯐꯥꯎꯕꯁꯤꯗ ꯃꯄꯥꯟꯗ ꯂꯣꯏ ꯂꯩꯔꯨꯕ ꯑꯗꯨ ꯉꯔꯥꯡꯗꯒꯤ ꯍꯧꯔꯒ ꯑꯦꯖꯨꯀꯦꯁꯟ ꯃꯤꯅꯤꯁꯇꯔ ꯍꯜꯂꯛꯈ꯭ꯔꯦ꯫ ꯑꯗꯨꯒ ꯉꯁꯤ ꯌꯥꯁꯀꯤ ꯃꯤꯅꯤꯁꯇꯔ ꯂꯦꯠꯄꯥꯎ ꯍꯥꯎꯀꯤꯞ ꯍꯜꯂꯛꯈ꯭ꯔꯦ꯫ ꯑꯗꯒꯤ ꯑꯩꯈꯣꯏꯒꯤ ꯀꯔꯥꯝ ꯁ꯭ꯌꯥꯝꯅꯆꯤꯡꯕ ꯍꯜꯂꯛꯈꯤꯕꯒꯤ ꯄꯥꯎ ꯃꯌꯥꯝ ꯂꯩꯔꯦ꯫ ꯑꯗꯨꯅ ꯃꯤꯅꯤꯁꯇꯔꯁꯤꯡ ꯃꯊꯪ ꯃꯊꯪꯗꯤ ꯍꯜꯂꯛꯑꯦ꯫ ꯑꯇꯣꯞꯄ MLA ꯃꯌꯥꯝꯁꯨ ꯆꯠꯈꯤꯕ ꯂꯩ, ꯃꯈꯣꯏꯁꯨ ꯂꯣꯏ ꯃꯊꯪ ꯃꯊꯪꯗꯤ ꯍꯟꯅꯔꯛꯑꯅꯤ꯫ ꯑꯗꯨꯕꯨ ꯃꯇꯝ ꯈꯔ ꯂꯣꯏ ꯆꯠꯊꯣꯛꯎꯕꯗꯨꯅ ꯃꯅꯤꯄꯨꯔꯗꯁꯨ ꯆꯥꯎꯅ ꯋꯥ ꯉꯥꯡꯅꯈꯤ꯫ ꯑꯩꯈꯣꯏ ꯂꯩꯉꯥꯛ ꯁꯦꯝꯅꯕꯒꯤꯗꯃꯛꯇ ꯊꯥꯒꯠꯈꯤꯕ ꯃꯤꯍꯨꯠꯁꯤꯡ ꯑꯗꯨꯒ ꯀꯥꯎꯟꯁꯤꯜ ꯑꯣꯐ ꯃꯤꯅꯤꯁꯇꯔꯁꯤꯡ ꯑꯁꯤꯅ ꯂꯣꯏ ꯊꯥꯗꯣꯛꯑ ꯆꯠꯈ꯭ꯔꯒ ꯑꯣꯟꯂꯤ ꯃꯤꯅꯤꯁꯇꯔ ꯑꯅꯤꯈꯛ, ꯀꯥꯎꯟꯁꯤꯜ ꯑꯣꯐ ꯃꯤꯅꯤꯁꯇꯔ ꯑꯅꯤꯈꯛ ꯂꯩꯍꯧꯔꯒ ꯀꯔꯝꯅ ꯂꯩꯉꯥꯛ ꯉꯥꯛꯀꯗꯧꯔꯤꯕꯅꯣ? ꯑꯦꯅꯤ ꯑꯦꯃꯔꯖꯦꯟꯁꯤ ꯁꯤꯆꯨꯋꯦꯁꯟ ꯂꯥꯛꯄ ꯃꯇꯝꯗ ꯃꯅꯤꯄꯨꯔꯒꯤ ꯃꯤꯌꯥꯝꯁꯤꯕꯨ ꯀꯅꯥꯅ ꯀꯟꯒꯗꯧꯔꯤꯒꯦ, ꯉꯥꯛꯀꯗꯧꯔꯤꯒꯦ ꯍꯥꯏꯕꯒꯤ ꯋꯥꯍꯪꯁꯤ ꯃꯤꯌꯥꯝꯒꯤ ꯀꯣꯔꯅꯔꯗꯒꯤ ꯂꯥꯛꯄ ꯑꯗꯨꯝ ꯍꯧꯅꯈ꯭ꯔꯕꯅꯤ꯫ ꯃꯗꯨꯒꯤ ꯄꯥꯎꯈꯨꯝꯁꯨ ꯑꯗꯨꯃꯛ ꯄꯤ, ꯂꯣꯏꯅ ꯆꯠꯄ ꯅꯠꯇꯦ, ꯂꯩ ꯍꯥꯏꯕꯒꯤ ꯋꯥꯐꯝ꯫ ꯑꯗꯨꯒ ꯑꯩꯈꯣꯏ ꯌꯨꯅꯤꯌꯟ ꯃꯤꯅꯤꯁꯇꯔ ꯃꯌꯥꯝ ꯑꯃꯁꯨ ꯑꯅꯧꯕ ꯑꯄꯣꯏꯟ ꯇꯧꯔꯛꯄꯅꯤꯅ ꯃꯈꯣꯏꯒ ꯃꯔꯤ ꯂꯩꯅꯕ ꯃꯅꯤꯄꯨꯔ ꯒꯚꯔꯟꯃꯦꯟꯠꯀꯤ ꯑꯩꯈꯣꯏ ꯃꯤꯅꯤꯁꯇꯔꯁꯤꯡ ꯆꯠꯂ ꯆꯠꯂꯒ ꯎꯅꯔꯨꯕꯅꯤ꯫ ꯑꯗꯨꯒ ꯃꯈꯥ ꯇꯥꯕ ꯑꯍꯦꯟꯕ ꯁꯦꯡꯁꯟꯅꯆꯤꯡꯕ, ꯐꯟꯗꯤꯡꯅꯆꯤꯡꯕ ꯂꯧꯔꯨꯅꯕꯒꯤꯗꯃꯛꯇ ꯃꯤꯅꯤꯁꯇꯔ ꯃꯁꯦꯟ ꯎꯅꯕꯅꯤ ꯍꯥꯏꯕꯒꯤ, ꯑꯩꯈꯣꯏ ꯀꯔꯠꯁꯤ ꯀꯣꯜꯗ ꯆꯠꯄꯅꯤ ꯍꯥꯏꯕꯒꯤ ꯋꯥꯐꯝꯅꯆꯤꯡꯕꯁꯨ ꯐꯣꯡꯗꯣꯛꯄꯗꯤ ꯉꯔꯥꯡ ꯃꯤꯅꯤꯁꯇꯔ ꯔꯥꯙꯦꯁ꯭ꯌꯥꯝꯅ ꯑꯗꯨꯃꯛ ꯐꯣꯡꯗꯣꯛꯈꯤꯕ ꯂꯩꯔꯦ꯫ ꯑꯗꯨꯕꯨ ꯍꯧꯖꯤꯛꯀꯤ ꯑꯣꯏꯅ ꯇꯒ ꯑꯣꯐ ꯋꯥꯔ, ꯊꯧꯔꯤ ꯆꯤꯡꯅꯕꯤ, CMꯒꯤ ꯄꯣꯁꯀꯤꯗꯃꯛꯇ BJP, within BJP ꯑꯩꯈꯣꯏ MLA ꯃꯁꯦꯟ ꯆꯤꯡꯅꯔꯕ꯭ꯔꯥ ꯍꯥꯏꯕꯒꯤ ꯋꯥꯐꯝ ꯂꯩꯔꯤ꯫ 17 ꯚꯔꯁꯦꯁ 4, ꯃꯁꯤꯡ 4 ꯑꯃꯗꯤ 17ꯀꯤ ꯃꯔꯛꯇ ꯆꯤꯡꯅꯔꯤꯕ꯭ꯔꯥ, ꯅꯠꯇ꯭ꯔꯒ 1 ꯑꯃꯗꯤ 17ꯀꯤ ꯃꯔꯛꯇ ꯆꯤꯡꯅꯔꯤꯕ꯭ꯔꯥ, ꯑꯍꯨꯝ ꯑꯃꯅ ꯌꯦꯡꯉ ꯂꯩꯔꯤꯕ꯭ꯔꯥ ꯍꯥꯏꯕꯒꯤ ꯋꯥꯐꯝꯁꯨ ꯑꯗꯨꯝ ꯍꯪꯕ ꯌꯥꯔꯤ꯫ ꯋꯥꯍꯪ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟ ꯑꯣꯐ ꯏꯀꯣꯅꯣꯃꯤꯛꯁꯀꯤ ꯐꯦꯀꯜꯇꯤ ꯃꯦꯝꯕꯔ ꯑꯣꯏꯕꯤꯔꯤꯕ ꯑꯗꯨꯒ ꯄꯣꯂꯤꯇꯤꯀꯦꯜ ꯀꯣꯃꯦꯟꯇꯦꯇꯔ ꯑꯃꯁꯨ, ꯁ꯭ꯇ꯭ꯔꯣꯡ ꯀꯣꯃꯦꯟꯇꯦꯇꯔ ꯑꯃ ꯑꯣꯏꯕꯤꯔꯤꯕ ꯑꯣꯖꯥ ꯆꯤꯡꯂꯦꯟ ꯃꯩꯁꯅꯥꯝꯅꯤ꯫ ꯑꯍꯥꯟꯕꯗ ꯑꯣꯖꯥ ꯆꯤꯡꯂꯦꯟꯕꯨ ꯇꯔꯥꯝꯅ ꯑꯣꯛꯆꯔꯤ꯫ Welcome to the show, appreciate your joining. Also joining us, ꯁꯅꯥ ꯂꯩꯕꯥꯛ ꯄꯥꯎꯆꯦꯒꯤ ꯑꯦꯗꯤꯇꯔ ꯑꯣꯏꯕꯤꯔꯤꯕ ꯑꯣꯖꯥ ꯍꯦꯃꯟꯇ ꯀꯨꯃꯥꯔ ꯅꯤꯉꯣꯝꯕꯅꯤ꯫ ꯑꯣꯖꯥ ꯅꯤꯉꯣꯝꯕꯁꯨ ꯇꯔꯥꯝꯅ ꯑꯣꯛꯆꯔꯤ꯫ Welcome to the show, appreciate your joining too. And also joining us, BJP Manipur ꯄ꯭ꯔꯗꯦꯁꯀꯤ ꯂꯤꯒꯦꯜ ꯗꯤꯄꯥꯔꯠꯃꯦꯟꯠꯀꯤ ꯀꯟꯚꯦꯅꯔ ꯑꯣꯏꯕꯤꯔꯤꯕ ꯑꯣꯖꯥ ꯁꯧꯕꯥꯝ ꯅꯣꯡꯄꯣꯛꯉꯥꯟꯕꯅꯤ꯫ ꯑꯣꯖꯥ ꯅꯣꯡꯄꯣꯛꯉꯥꯟꯕꯁꯨ ꯇꯔꯥꯝꯅ ꯑꯣꯛꯆꯔꯤ꯫ Welcome to the show, appreciate your joining too. ꯑꯍꯥꯟꯕ ꯀ꯭ꯋꯦꯁꯆꯟꯁꯤ ꯑꯣꯖꯥ ꯅꯣꯡꯄꯣꯛꯉꯥꯟꯕꯗ ꯑꯗꯨꯝ ꯂꯥꯛꯆꯔꯒꯦ꯫ ꯑꯣꯖꯥ, 17 ꯑꯥꯎꯠ ꯑꯣꯐ 21, ꯃꯔꯤ ꯈꯛꯇꯅꯦ ꯂꯦꯝꯍꯧꯗꯣꯏꯁꯦ, ꯃꯔꯤꯁꯤꯗ ꯏꯟꯀ꯭ꯂꯨꯗꯤꯡ CM ꯑꯣꯏꯍꯧꯗꯣꯏꯅꯤ꯫ 17ꯅ ꯑꯃꯤꯠ ꯁꯥꯍ, ꯅꯦꯁꯅꯦꯜ ꯄ꯭ꯔꯁꯤꯗꯦꯟꯠ, ꯍꯣꯝ ꯃꯤꯅꯤꯁꯇꯔꯁꯨ ꯍꯧꯖꯤꯛꯇꯤ ꯄꯥꯏꯕꯤꯔꯦ, ꯃꯉꯣꯟꯗ ꯄꯤꯁꯟꯈꯤꯕ ꯂꯩꯔꯦ꯫ ꯏꯚꯟ ꯄ꯭ꯔꯥꯏꯝ ꯃꯤꯅꯤꯁꯇꯔꯗꯁꯨ ꯆꯦꯁꯦ ꯄꯤꯁꯟꯈꯤꯕ ꯂꯩꯔꯦ꯫ ꯃꯔꯨꯑꯣꯏꯅ ꯑꯩꯈꯣꯏ CMꯁꯤ ꯁꯤꯟꯗꯣꯛꯄꯤꯌꯨ ꯍꯥꯏꯕꯒꯤ, ꯀꯅꯥꯅ ꯑꯣꯏꯒꯗꯒꯦ ꯍꯥꯏꯕꯗꯨꯗꯤ ꯍꯥꯏꯗꯦ, ꯑꯗꯨꯕꯨ ꯔꯤꯄ꯭ꯂꯦꯁ ꯇꯧꯕꯤꯌꯨ ꯍꯥꯏꯕꯒꯤ ꯄꯥꯝꯗꯕ ꯍꯥꯏꯗꯤ ꯗꯤꯁꯦꯟꯇꯤꯡ ꯑꯩꯈꯣꯏꯒꯤ MLA 17 ꯊꯣꯛꯂꯛꯄꯒꯤ ꯃꯃꯤ ꯇꯥꯔꯤ꯫ ꯑꯗꯨꯕꯨ BJPꯅꯗꯤ ꯃꯗꯨꯒꯨꯝꯕ ꯀꯩꯝ ꯂꯩꯇꯦ, ꯏꯃꯨꯡ ꯃꯅꯨꯡꯗ ꯅꯨꯡꯉꯥꯏꯅꯗꯕ, ꯃꯣꯠ ꯇꯤꯟꯅꯗꯕ ꯈꯔ ꯂꯩꯕꯒꯤ ꯋꯥ ꯈꯛꯇꯅꯤ꯫ ꯃꯁꯤ ꯑꯩꯈꯣꯏꯒꯤ ꯅꯦꯁꯅꯦꯜꯒꯤ ꯂꯤꯗꯔꯁꯤꯡꯅ ꯑꯗꯨꯝ ꯌꯥꯝ ꯊꯨꯅ ꯂꯣꯏꯁꯤꯜꯂꯛꯀꯅꯤ ꯍꯥꯏꯕꯒꯤ ꯋꯥꯐꯝ ꯑꯃꯗꯤ ꯄꯤꯔꯤ꯫ ꯑꯗꯨꯕꯨ ꯍꯧꯈꯤꯕ ꯖꯨꯟꯒꯤ ꯇꯥꯔꯤꯛ 4 ꯎꯈ꯭ꯔꯨꯜꯗ ꯄꯥꯡꯊꯣꯛꯈꯤꯕ ꯀꯦꯕꯤꯅꯦꯠ ꯃꯤꯐꯝ ꯍꯥꯏꯕ ꯇꯥꯔꯦ, ꯃꯗꯨꯗꯒꯤ ꯍꯧꯔꯒ ꯍꯧꯖꯤꯛ ꯐꯥꯎꯕꯁꯤꯗꯤ ꯌꯥꯝ ꯆꯥꯎꯅ ꯃꯨꯛꯅꯕꯒꯤ ꯊꯧꯔꯤ ꯆꯤꯡꯅꯕꯒꯤ ꯃꯃꯤꯗꯤ ꯇꯥꯔꯤ꯫ ꯀꯔꯤ ꯋꯥꯐꯝ ꯊꯝꯕꯤꯅꯤꯡꯉꯤ? ꯃꯁꯤꯃꯛ ꯑꯩꯈꯣꯏꯒꯤ ꯒꯚꯔꯟꯃꯦꯟꯠꯀꯤ ꯁ꯭ꯄꯣꯛꯁ ꯄꯥꯔꯁꯟ ꯍꯥꯏꯕ ꯇꯥꯔꯦ, ꯑꯣꯅꯔꯦꯕꯜ ꯃꯤꯅꯤꯁꯇꯔ ꯑꯦꯗꯨꯀꯦꯁꯟ ꯑꯩꯈꯣꯏꯒꯤ ꯔꯥꯙꯦꯁ꯭ꯌꯥꯝ ꯃꯁꯥꯃꯛꯁꯨ ꯍꯥꯏꯕꯤꯈ꯭ꯔꯦ꯫ ꯃꯁꯤ ꯑꯆꯧꯕ ꯐꯦꯃꯤꯂꯤꯅꯤ, ꯑꯩꯈꯣꯏꯒꯤ ꯅꯦꯁꯅꯦꯜ ꯄꯥꯔꯇꯤꯅꯤ꯫ ꯅꯦꯁꯅꯦꯜ ꯄꯥꯔꯇꯤ ꯑꯃ ꯑꯣꯏꯕꯅꯤꯅ ꯑꯆꯧꯕ ꯐꯦꯃꯤꯂꯤꯗ ꯁꯨꯃꯥꯏꯅ ꯍꯤꯀꯞ ꯃꯆꯥ ꯃꯆꯥꯗꯤ ꯑꯗꯨꯝ ꯂꯩꯒꯅꯤ꯫ ꯑꯗꯨ ꯃꯗꯨꯃꯛꯅ ꯇꯒ ꯑꯣꯐ ꯋꯥꯔ, ꯑꯩꯈꯣꯏ ꯑꯣꯖꯥ ꯔꯥꯖꯅ ꯁꯤꯖꯤꯟꯅꯕ ꯇꯒ ꯑꯣꯐ ꯋꯥꯔ ꯑꯗꯨꯃꯛꯇꯤ ꯅꯠꯇꯦ ꯍꯥꯏꯕꯁꯤꯃꯛ ꯑꯣꯜꯔꯦꯗꯤ ꯑꯩꯗꯤ ꯊꯝꯈ꯭ꯔꯕ꯭ꯔꯥ, ꯍꯥꯏꯗꯤ ꯃꯌꯦꯛ ꯂꯥꯅ ꯊꯝꯈ꯭ꯔꯕ꯭ꯔꯥ ꯍꯥꯏꯁꯤ ꯑꯗꯨꯃꯥꯏꯅ ꯈꯟꯖꯩ꯫ ꯑꯗꯨꯏꯗꯨꯅ ꯃꯁꯤ ꯃꯅꯨꯡꯒꯤ ꯑꯣꯏꯕ ꯑꯩꯈꯣꯏ ꯁꯔꯀꯥꯔ ꯃꯅꯨꯡꯗ ꯍꯣꯏ, ꯃꯆꯥ ꯃꯆꯥ ꯈꯔꯗꯕꯨꯗꯤ ꯃꯁꯤꯕꯨꯗꯤ ꯁꯦꯡꯉꯦ꯫ ꯈꯔ ꯁꯨꯃꯥꯏꯅ ꯌꯥꯅꯗꯕ ꯂꯩꯔꯦ꯫ ꯍꯥꯏꯗꯤ ꯃꯗꯨꯃꯛꯅ ꯍꯧꯖꯤꯛꯀꯤ ꯇꯒ ꯑꯣꯐ ꯋꯥꯔꯗꯨꯃꯛꯅꯤ ꯍꯥꯏꯕꯗꯨꯃꯛꯇꯤ ꯑꯩꯒꯤ ꯃꯣꯠꯇꯗꯤ ꯂꯥꯟꯒꯅꯤ ꯍꯥꯏꯅ ꯈꯟꯖꯩ꯫ ꯑꯣꯀꯦ꯫ ꯃꯔꯝꯗꯤ ꯀꯩꯒꯤꯅꯣ ꯍꯥꯏꯕ ꯀꯥꯟꯗ, ꯍꯥꯟꯅꯅ ꯉꯔꯥꯡꯁꯨ ꯑꯩꯈꯣꯏꯒꯤ ꯆꯤꯐ ꯁ꯭ꯄꯣꯛꯁ ꯄꯥꯔꯁꯟ ꯑꯣꯖꯥ ꯇꯤꯀꯦꯟꯅꯁꯨ ꯇꯥꯛꯄꯤꯔꯝꯃꯤꯗꯨꯅꯤ, ꯑꯩꯈꯣꯏꯒꯤ ꯑꯦꯖꯦꯟꯗꯥ ꯃꯅꯤꯄꯨꯔꯗ꯫ ꯍꯣꯏ, ꯑꯩꯈꯣꯏꯒꯤ ꯁꯤꯗ ꯏꯃꯨꯡ ꯃꯅꯨꯡꯗ ꯈꯠꯅꯕ ꯈꯔꯗꯤ ꯂꯩꯔꯦ, ꯑꯗꯨꯕꯨ ꯃꯗꯨꯃꯛꯅ ꯍꯦꯛꯇ ꯆꯤꯐ ꯃꯤꯅꯤꯁꯇꯔ ꯁꯤꯟꯗꯣꯛꯑꯅꯤ, ꯅꯠꯇ꯭ꯔꯒ ꯑꯩꯅ ꯑꯣꯏꯔꯅꯤ, ꯃꯥꯅ ꯑꯣꯏꯔꯅꯤ ꯍꯥꯏꯕꯒꯤ ꯋꯥꯐꯝꯗꯤ ꯂꯩꯇꯦ꯫ ꯁꯦꯟꯇ꯭ꯔꯦꯜ ꯂꯤꯗꯔꯁꯤꯞ ꯑꯩꯈꯣꯏ ꯈꯔ ꯄ꯭ꯔꯣꯕ꯭ꯂꯦꯝ ꯃꯆꯥ ꯑꯃ ꯂꯩꯕꯅꯤꯅ, ꯁꯦꯟꯇ꯭ꯔꯦꯜ ꯂꯤꯗꯔꯁꯤꯞ ꯆꯠꯂꯒ ꯁꯦꯟꯇ꯭ꯔꯦꯜ ꯂꯤꯗꯔꯁꯤꯞꯇ, "ꯑꯦ, ꯑꯩꯈꯣꯏ ꯁꯨꯃꯥꯏꯅ ꯄ꯭ꯔꯣꯕ꯭ꯂꯦꯝ ꯑꯃ ꯂꯩꯔꯦ, ꯑꯩꯈꯣꯏ ꯑꯅꯤꯅ ꯈꯟꯅꯕ ꯖꯖꯃꯦꯟ ꯇꯧꯕꯤꯅꯕꯁꯤ ꯑꯩꯈꯣꯏꯒꯤ ꯃꯔꯛꯇꯗꯤ ꯃꯥꯒꯤ ꯕꯥꯏꯁꯅꯦꯁ ꯂꯥꯛꯄ ꯌꯥꯕꯅꯤꯅ, ꯁꯦꯟꯇ꯭ꯔꯦꯜ ꯂꯤꯗꯔꯁꯤꯞꯅ ꯑꯩꯈꯣꯏ ꯂꯩꯔꯤꯕ ꯁꯤꯆꯨꯋꯦꯁꯟꯁꯤꯗ ꯃꯃꯨꯠ ꯇꯥꯅ ꯈꯪꯕꯤꯔꯒ, ꯀꯩ ꯇꯧꯕ ꯌꯥꯒꯗꯒꯦ ꯍꯥꯏꯕꯗꯨ ꯇꯥꯛꯄꯤꯌꯨ ꯍꯥꯏꯕꯒꯤꯗꯃꯛꯇ ꯒ꯭ꯔꯨꯞ ꯑꯅꯤ ꯊꯣꯛꯅ ꯆꯠꯂꯦ ꯍꯥꯏꯔꯒꯁꯨ, ꯃꯌꯥꯝꯅ ꯀꯦꯝꯞ ꯑꯅꯤ ꯊꯣꯛꯅ ꯎꯏꯅ ꯍꯥꯏꯔꯒꯁꯨ, ꯃꯗꯨꯒꯤ ꯄꯨꯂꯞ ꯆꯠꯂꯒ ꯑꯩꯈꯣꯏꯅ ꯃꯗꯨ ꯁꯦꯟꯇ꯭ꯔꯦꯜ ꯂꯤꯗꯔꯁꯤꯞꯇ ꯑꯩꯈꯣꯏꯒꯤ ꯄ꯭ꯔꯣꯕ꯭ꯂꯦꯝ ꯁꯤꯅꯤ ꯍꯥꯏꯕꯗꯨ ꯍꯥꯏꯖꯔꯒ, ꯃꯁꯤꯒꯤ ꯄ꯭ꯔꯣꯕ꯭ꯂꯦꯝꯁꯤꯗ ꯀꯔꯝꯕ ꯁꯣꯂꯨꯁꯟ ꯄꯨꯔꯛꯄ ꯌꯥꯒꯗꯒꯦ ꯍꯥꯏꯕꯗꯨ ꯃꯗꯨ ꯇꯥꯟꯅꯕ ꯆꯠꯄꯅꯤ ꯍꯥꯏꯅ ꯑꯗꯨꯃꯥꯏꯅ ꯊꯝꯖꯒꯦ꯫ ꯂꯣꯏꯅꯅ ꯃꯁꯤ ꯆꯠꯄꯁꯤ ꯈꯨꯗꯣꯡꯆꯥꯕ ꯂꯧꯔꯒ ꯑꯩꯈꯣꯏ ꯉꯁꯤꯒꯤ ꯄꯦꯄꯔꯗꯁꯨ ꯑꯗꯨꯝ ꯌꯥꯎꯔꯤꯗꯨꯅꯤ꯫ ꯑꯣꯅꯔꯦꯕꯜ CMꯅ ꯑꯩꯈꯣꯏꯒꯤ ꯐꯥꯏꯅꯥꯟꯁꯤꯌꯦꯜ ꯀ꯭ꯔꯥꯏꯁꯤꯁꯀꯤ ꯃꯇꯥꯡꯗ ꯎꯅꯕ, ꯑꯗꯒꯤ ꯑꯇꯣꯞꯄ ꯃꯤꯅꯤꯁꯇꯔ ꯑꯩꯈꯣꯏ ꯃꯌꯥꯝꯁꯤ ꯎꯅꯔꯒ ꯍꯥꯏꯔꯤꯕ ꯄ꯭ꯔꯣꯕ꯭ꯂꯦꯝꯁꯤ ꯀꯃꯥꯏꯅ ꯇꯧꯅ ꯁꯣꯜꯕ ꯇꯧꯒꯗꯒꯦ ꯍꯥꯏꯕꯗꯨꯁꯨ ꯃꯗꯨ ꯇꯥꯟꯅꯕ ꯆꯠꯄꯅꯤ ꯍꯥꯏꯅ ꯑꯩ ꯑꯗꯨꯃꯥꯏꯅ ꯊꯝꯖꯒꯦ꯫ ꯑꯣꯀꯦ, ꯇꯥꯟꯅꯕ ꯆꯠꯄꯅꯦ ꯇꯥꯛꯄꯤꯔꯤ꯫ ꯑꯗꯨꯒ ꯑꯦꯠ the ꯁꯦꯝ ꯇꯥꯏꯝ ꯍꯥꯏꯔꯤꯕ ꯅ꯭ꯌꯨꯁꯄꯦꯄꯔ ꯃꯌꯥꯝꯁꯤꯗꯁꯨ ꯑꯇꯣꯞꯄ ꯑꯥꯔꯇꯤꯀꯜꯁꯤꯡ, ꯅ꯭ꯌꯨꯁ ꯁ꯭ꯇꯣꯔꯤꯁꯤꯡ ꯄꯥꯕꯤ ꯇꯥꯔꯒꯗꯤ ꯑꯣꯖꯥꯁꯨ ꯑꯗꯨꯝ ꯈꯪꯕꯤꯔꯝꯃꯒꯅꯤ꯫ ꯑꯩꯈꯣꯏ ꯗꯤꯁꯤꯗꯦꯟ ꯍꯥꯏꯒꯗꯣꯏꯔꯥ, ꯍꯧꯖꯤꯛ ꯑꯩꯈꯣꯏꯒꯤ CMꯒꯤ ꯃꯥꯌꯣꯛꯇ ꯂꯩꯕ ꯑꯩꯈꯣꯏ ꯃꯤꯑꯣꯏ ꯈꯔ ꯍꯥꯏꯕ ꯇꯥꯔꯦ, ꯃꯤꯑꯣꯏꯁꯤꯡꯗꯨꯒꯤ ꯃꯃꯤꯡꯗꯤ ꯄꯟꯗ꯭ꯔꯦ꯫ ꯑꯗꯨꯕꯨ ꯃꯈꯣꯏꯅ ꯍꯥꯏꯔꯤꯁꯤ ꯑꯩꯈꯣꯏ ꯄ꯭ꯔꯥꯏꯝ ꯃꯤꯅꯤꯁꯇꯔꯒ ꯎꯅꯕ ꯇꯥꯔꯒꯁꯨ ꯄ꯭ꯔꯥꯏꯝ ꯃꯤꯅꯤꯁꯇꯔꯅ ꯃꯗꯨꯒꯤ ꯑꯦꯁꯨꯔꯦꯟꯁ ꯄꯤꯔꯛꯄ ꯂꯩꯇꯦ, ꯑꯩꯈꯣꯏ ꯆꯤꯐ ꯃꯤꯅꯤꯁꯇꯔ ꯁꯤꯜꯂꯣꯏ, ꯂꯩꯉꯥꯛꯇ ꯑꯍꯣꯡꯕ ꯂꯩꯔꯣꯏ ꯍꯥꯏꯕꯒꯤ ꯋꯥꯐꯝꯅꯆꯤꯡꯕ ꯀꯔꯤꯝꯇ ꯄꯜꯂꯛꯄ ꯂꯩꯇꯦ꯫ ꯑꯣꯟꯂꯤ ꯑꯩꯈꯣꯏ ꯗꯦꯕꯂꯞꯃꯦꯟꯠꯀꯤ ꯐ꯭ꯔꯟꯠꯇ ꯍꯧꯖꯤꯛ ꯂꯩꯔꯤꯕ ꯏꯀꯣꯅꯣꯃꯤꯛ ꯀ꯭ꯔꯥꯏꯁꯤꯁꯁꯤ ꯃꯁꯤ ꯏꯂꯤꯚꯦꯠ ꯇꯧꯅꯕꯒꯤꯗꯃꯛꯇ ꯏꯚꯟ ꯐꯥꯏꯅꯥꯟꯁ ꯃꯤꯅꯤꯁꯇꯔ ꯁꯤꯇꯥꯔꯥꯃꯟꯒ ꯋꯥꯔꯤ ꯁꯥꯟꯅꯕ, ꯄ꯭ꯔꯥꯏꯝ ꯃꯤꯅꯤꯁꯇꯔꯒꯁꯨ ꯋꯥꯔꯤ ꯁꯥꯟꯅꯕ, ꯗꯤꯐꯦꯟꯁ ꯃꯤꯅꯤꯁꯇꯔꯒ ꯀꯣꯏꯔꯦꯡꯒꯩꯒꯤ ꯑꯦꯌꯔꯐꯤꯜꯒꯤ ꯃꯇꯥꯡꯗ ꯋꯥꯔꯤ ꯁꯥꯟꯅꯕ, ꯁꯨꯝꯕ ꯃꯌꯥꯝꯁꯤꯕꯨꯗꯤ ꯑꯁꯤꯒꯤ ꯃꯇꯥꯡꯗ ꯍꯥꯏꯕ ꯇꯥꯔꯦ, ꯑꯩꯈꯣꯏ ꯗꯦꯕꯂꯞꯃꯦꯟꯠꯀꯤ ꯄꯣꯏꯟꯠ ꯑꯣꯐ ꯚ꯭ꯌꯨꯗ ꯆꯤꯐ ꯃꯤꯅꯤꯁꯇꯔꯅ ꯂꯣꯏ ꯋꯥꯔꯤ ꯁꯥꯟꯅꯔꯝꯃꯦ꯫ ꯆꯤꯐ ꯃꯤꯅꯤꯁꯇꯔꯒꯤ ꯃꯥꯏꯀꯩꯗꯁꯨ ꯀꯔꯠꯁꯤ ꯀꯣꯜ ꯑꯣꯏꯕꯅꯤꯅ ꯑꯗꯨꯝꯕ ꯃꯌꯥꯝ ꯑꯩꯈꯣꯏ ꯂꯩꯉꯥꯛꯀꯤ ꯑꯣꯏꯕ ꯑꯍꯧꯕ ꯃꯌꯥꯝꯁꯤꯗꯤ ꯋꯥꯔꯤ ꯁꯥꯕ ꯌꯥꯗꯕꯅ ꯁꯥꯔꯝꯗꯦ ꯍꯥꯏꯕꯅꯤ꯫ ꯑꯗꯨꯕꯨ ꯑꯇꯣꯞꯄ ꯃꯤꯑꯣꯏ ꯑꯥꯎꯠ ꯑꯣꯐ 21, 17ꯅ ꯆꯦ ꯄꯤꯁꯤꯟꯈ꯭ꯔꯕꯅꯤ Prime Minister and Amit Shah, National Presidentꯇ꯫ ꯃꯔꯝ ꯑꯗꯨꯅ ꯁ꯭ꯋꯥꯏꯗ ꯇꯒ ꯑꯣꯐ ꯋꯥꯔ ꯅꯠꯇ꯭ꯔꯒꯁꯨ ꯊꯧꯔꯤ ꯆꯤꯡꯅꯗꯕ ꯇꯥꯔꯒꯁꯨ, ꯅꯥꯀꯟ ꯅꯥꯝꯃꯗꯒꯤ ꯆꯤꯡꯕ ꯇꯥꯔꯒꯁꯨ ꯆꯤꯡꯗꯤ ꯆꯤꯡꯉꯦ꯫ ꯇꯦꯂꯪꯒꯥꯒꯤ ꯄꯥꯏꯈꯠꯅꯕ ꯅꯠꯇ꯭ꯔꯒ ꯆꯤꯡꯊꯅꯕꯒꯤꯗꯃꯛ ꯆꯤꯡꯊꯕ ꯑꯣꯏꯇꯥꯔꯒꯁꯨ ꯑꯃꯗꯤ ꯆꯤꯡꯕ ꯑꯃꯗꯤ ꯌꯥꯎꯔꯤ ꯍꯥꯏꯕꯁꯤꯅꯤ, 17 ꯑꯥꯎꯠ ꯑꯣꯐ 21꯫ ꯑꯗꯨꯅꯦ ꯑꯩ ꯊꯝꯖꯩꯁꯦ꯫ ꯑꯩꯈꯣꯏꯒꯤ ꯃꯔꯛꯇ ꯄ꯭ꯔꯣꯕ꯭ꯂꯦꯝ ꯃꯆꯥ ꯑꯃꯗꯤ ꯑꯩꯅ ꯑꯗꯨꯝ ꯂꯩꯔꯤꯁꯦ꯫ ꯑꯣꯀꯦ꯫ ꯏꯐꯣꯡ ꯐꯣꯡꯉꯦꯕ꯫ ꯃꯁꯤꯃꯛꯅ ꯃꯁꯤ ꯑꯩꯈꯣꯏꯒꯤ ꯂꯣꯠꯄ ꯌꯥꯕ ꯄꯣꯠꯁꯨ, ꯄ꯭ꯔꯣꯕ꯭ꯂꯦꯝ ꯂꯩꯔꯒꯗꯤ ꯃꯁꯥꯅ ꯂꯣꯠꯄꯁꯨ ꯌꯥꯔꯣꯏ꯫ ꯃꯗꯨꯃꯛꯁꯤꯅꯤ ꯑꯩꯈꯣꯏꯒꯤ ꯁꯤꯅꯦꯕ ꯑꯩꯈꯣꯏꯒꯤ ꯄꯥꯔꯇꯤꯒꯤ, ꯑꯩꯈꯣꯏꯅ ꯄꯥꯔꯇꯤ ꯌꯥꯎꯖꯔꯨꯕꯅꯤ ꯍꯥꯏꯕꯗꯤ ꯅꯠꯇꯕ꯫ ꯄꯥꯔꯇꯤꯗ ꯑꯩꯈꯣꯏꯅ ꯌꯥꯝꯅ ꯐꯖꯕ ꯑꯃ ꯑꯩꯈꯣꯏꯅ ꯎꯖꯔꯤꯁꯤ ꯇ꯭ꯔꯥꯟꯁꯄꯦꯔꯦꯟꯠ ꯑꯣꯏꯅ ꯊꯕꯛ ꯈꯨꯗꯤꯡꯃꯛ ꯇꯧꯖꯕꯁꯦ꯫ ꯑꯗꯨꯅ ꯄ꯭ꯔꯣꯕ꯭ꯂꯦꯝ ꯑꯃ ꯂꯩꯔꯦꯁꯦ ꯑꯩꯈꯣꯏꯅ ꯑꯗꯨꯝ ꯐꯣꯡꯗꯣꯛꯆꯕ ꯍꯥꯏꯇꯥꯔꯦ꯫ ꯑꯣꯀꯦ꯫ ꯁꯨꯃꯥꯏꯅ ꯐꯣꯡꯗꯣꯛꯆꯕ ꯑꯗꯨꯒꯤ ꯄꯣꯠꯇꯨꯅꯦ, ꯑꯗꯨꯒꯤ ꯄꯣꯠꯇꯨ ꯃꯗꯨꯃꯛ ꯄ꯭ꯔꯣꯕ꯭ꯂꯦꯝ ꯑꯃꯅ ꯐꯣꯡꯗꯣꯛꯆꯔꯦ ꯍꯥꯏꯗꯅ ꯄ꯭ꯔꯣꯕ꯭ꯂꯦꯝꯗꯨꯅ ꯃꯔꯝ ꯑꯣꯏꯗꯨꯅ ꯑꯩꯈꯣꯏꯁꯤ ꯇꯒ ꯑꯣꯐ ꯋꯥꯔꯒꯤ ꯁꯤꯆꯨꯋꯦꯁꯟꯗꯨ ꯂꯥꯛꯑꯦ ꯍꯥꯏꯕꯗꯤ ꯅꯠꯇꯦꯕ꯫ ꯄ꯭ꯔꯣꯕ꯭ꯂꯦꯝ ꯂꯩꯔꯦ, ꯄ꯭ꯔꯣꯕ꯭ꯂꯦꯝꯗꯨ ꯄꯨꯔꯒ ꯆꯠꯂꯒ ꯃꯁꯤ ꯀꯃꯥꯏꯅ ꯄꯣꯂꯤꯇꯤꯀꯦꯜ ꯁꯤꯆꯨꯋꯦꯁꯟ ꯍꯧꯖꯤꯛ ꯈꯨꯗꯝ ꯑꯣꯏꯅ ꯁꯤꯒꯤ ꯃꯔꯝꯗꯁꯨ ꯐꯥꯏꯅꯥꯟꯁꯤꯌꯦꯜ ꯄ꯭ꯔꯣꯕ꯭ꯂꯦꯝ ꯑꯩꯈꯣꯏꯅ ꯉꯁꯤꯃꯛ ꯂꯩꯔꯤꯕ ꯁꯤꯒꯤꯁꯨ ꯈꯟꯅꯕ ꯌꯥꯎꯔꯤꯗꯅꯀꯣ꯫ ꯁꯨꯃꯥꯏꯅ ꯂꯩꯔꯤꯕ ꯄ꯭ꯔꯣꯕ꯭ꯂꯦꯝ ꯃꯌꯥꯝꯁꯤ, including our internal small, say, municipal internal problem, ꯃꯗꯨ ꯃꯌꯥꯝꯗꯣ ꯄꯨꯔꯒ ꯆꯠꯂꯒ ꯑꯩꯈꯣꯏꯅ ꯇꯥꯟꯅꯖꯔꯨꯕꯅꯤ꯫ ꯇꯥꯟꯅꯖꯔꯨꯕꯗꯨꯗ ꯑꯩꯈꯣꯏꯅ ꯍꯥꯏꯔꯤꯁꯤ, ꯁꯦꯟꯇ꯭ꯔꯦꯜ ꯂꯤꯗꯔꯁꯤꯞꯅ ꯍꯥꯏꯔꯤꯕ ꯁꯤꯆꯨꯋꯦꯁꯟꯁꯤꯗ ꯂꯧꯔꯛꯄ ꯑꯦꯅꯤ ꯗꯤꯁꯤꯖꯟ ꯃꯗꯨ ꯑꯩꯈꯣꯏꯅ ꯍꯔꯥꯎꯅ ꯌꯥꯒꯅꯤ꯫ ꯃꯥꯅ ꯆꯤꯐ ꯃꯤꯅꯤꯁꯇꯔ ꯑꯣꯏꯒꯗꯕꯅꯤ, ꯑꯩꯗꯤ ꯃꯥꯅ ꯑꯣꯏꯒꯗꯕꯅꯤ, ꯑꯗꯨꯒꯤ ꯋꯥꯐꯝ ꯅꯠꯇꯦꯕ꯫ ꯑꯩꯅ ꯑꯣꯏꯗ ꯌꯥꯗꯦ, ꯃꯥꯅ ꯑꯣꯏꯗ ꯌꯥꯗꯦ, ꯑꯗꯨꯅ ꯑꯣꯏꯗ ꯍꯥꯏꯕꯒꯤ ꯋꯥꯐꯝ ꯅꯠꯇꯕꯗ, ꯁꯦ ꯍꯧꯖꯤꯛ ꯑꯣꯅꯔꯦꯕꯜ CM Biren, ꯃꯥ ꯃꯁꯥꯅ ꯑꯣꯏꯔꯁꯨ ꯑꯇꯩ ꯄ꯭ꯔꯣꯕ꯭ꯂꯦꯝ ꯀꯔꯤꯝ ꯂꯩꯇꯦ꯫ ꯇꯧꯕꯇꯕꯨ there is a problem and that needs to be solved. ꯑꯗꯨꯒꯤ ꯄ꯭ꯔꯣꯕ꯭ꯂꯦꯝꯗꯨ ꯄꯨꯔꯒ ꯆꯠꯂꯒ ꯁꯦꯟꯇ꯭ꯔꯦꯜ ꯂꯤꯗꯔꯁꯤꯞꯇꯒꯤ ꯃꯣꯏꯅ ꯄꯤꯔꯛꯄ ꯗꯤꯁꯤꯖꯟꯗꯨ ꯄꯨꯔ ꯂꯥꯛꯑꯒ ꯑꯩꯈꯣꯏꯅ ꯁꯤꯗ ꯈꯟꯅꯔꯒ, that way is how we solve the problem. Okay, chief minister ꯁꯤꯟꯗ ꯌꯥꯗꯦ ꯍꯥꯏꯕ ꯋꯥꯐꯝꯗꯤ ꯂꯩꯇꯦ ꯍꯥꯏꯅ ꯍꯥꯏꯕ ꯇꯥꯔꯒꯁꯨ, ꯑꯃꯅꯕꯨ ꯑꯣꯏꯔꯁꯨ ꯑꯃꯅꯁꯨ ꯑꯣꯏꯔꯁꯨ ꯀꯥꯏꯗꯦ ꯍꯥꯏꯕꯒꯤ ꯋꯥꯐꯝ ꯂꯩꯕ ꯇꯥꯔꯒꯁꯨ, ꯃꯤꯑꯣꯏ 17ꯅ ꯁꯤꯟꯗꯣꯛꯄꯤꯌꯨ ꯍꯥꯏꯕꯒꯤ ꯔꯤꯀ꯭ꯋꯦꯁ ꯑꯃ, ꯑꯄꯤꯜ ꯑꯃ ꯇꯧꯈꯤꯕ ꯂꯩꯔꯕꯅꯤꯅ, ꯑꯗꯨꯋꯥꯏꯗꯨꯗ ꯑꯦꯛ ꯇꯧꯔꯛꯄ ꯌꯥꯏ ꯍꯥꯏꯕꯒꯤ ꯄꯣꯖꯤꯇꯤꯚ ꯑꯣꯏꯕ, ꯍꯣꯞꯐꯨꯜ ꯑꯣꯏꯕ ꯃꯤꯑꯣꯏ 17 ꯑꯃꯗꯤ ꯑꯣꯜꯔꯦꯗꯤ ꯂꯩꯔꯦ꯫ ꯃꯔꯝ ꯑꯗꯨꯅ ꯁ꯭ꯋꯥꯏꯁꯤꯗ ꯌꯦꯡꯕ ꯌꯥꯔꯤꯁꯤ ꯑꯩꯈꯣꯏꯒꯤ ꯋꯤꯗꯤꯟ ꯗ BJP, ꯑꯩꯈꯣꯏꯗꯤ ꯀꯣꯡꯒ꯭ꯔꯦꯁꯇꯩ ꯐꯥꯎ BJPꯒꯤ ꯒꯚꯔꯟꯃꯦꯟꯠꯁꯤ, BJPꯅ ꯂꯨꯆꯤꯡꯕ ꯂꯩꯉꯥꯛꯁꯤ ꯌꯥꯝ ꯅꯨꯡꯁꯤꯕꯒꯤꯔ ꯑꯣꯏꯔꯝꯕꯁꯨ ꯌꯥꯏ꯫ ꯑꯗꯨꯒ ꯃꯣꯏꯒꯤ ꯌꯥꯝ ꯄ꯭ꯔꯣꯒ꯭ꯔꯦꯁꯤꯚ ꯑꯣꯏꯕ ꯅꯦꯆꯔꯁꯤꯗ ꯑꯣꯏꯔꯝꯕ ꯌꯥꯏ꯫ ꯀꯣꯡꯒ꯭ꯔꯦꯁꯀꯤ ꯃꯤ ꯅꯤꯄꯥꯟ ꯐꯥꯎꯕ ꯁꯣꯝꯗ ꯌꯥꯎꯁꯜꯂꯛꯏꯕꯅꯤ꯫ So Congress love BJP so much that ꯀꯣꯡꯒ꯭ꯔꯦꯁꯀꯤ ꯃꯤꯑꯣꯏ ꯅꯤꯄꯥꯟ ꯌꯥꯎꯁꯜꯂꯒ ꯍꯧꯖꯤꯛ 40 ꯁꯨꯔꯤꯕꯅꯤ ꯑꯩꯈꯣꯏꯒꯤ ꯑꯄꯨꯟꯕꯁꯦ ꯍꯥꯏꯕ ꯇꯥꯔꯦ꯫ ꯑꯗꯨꯕꯨ ꯃꯈꯣꯏ ꯃꯌꯥꯝꯁꯨ ꯂꯣꯏ ꯊꯝꯈ꯭ꯔꯒ ꯋꯤꯗꯤꯟ 21 BJPꯒꯤ ꯃꯅꯨꯡꯁꯤꯗ ꯑꯩꯈꯣꯏꯒꯤ ꯑꯄꯣꯖꯤꯁꯟ ꯍꯥꯏꯇꯥꯔꯦ, ꯋꯤꯗꯤꯟ ꯗ ꯄꯥꯔꯇꯤ ꯑꯄꯣꯖꯤꯁꯟ ꯊꯣꯛꯂꯛꯄꯒꯤ ꯃꯑꯣꯡꯗ, ꯍꯥꯏꯗꯤ BJP does not require another opposition, they have opposition within the partyꯒꯤ ꯃꯑꯣꯡꯗ ꯍꯧꯖꯤꯛ ꯂꯩꯔꯦ꯫ ꯃꯔꯝ ꯑꯗꯨꯅ ꯑꯁꯤꯁꯤ ꯍꯥꯟꯅ ꯑꯩꯈꯣꯏꯒꯤ ꯂꯩꯉꯥꯛ ꯁꯦꯝꯃꯝꯗꯥꯏꯒꯤ ꯃꯇꯝꯗꯁꯨ, ꯃꯥꯔꯆ 27ꯒꯤ ꯃꯇꯝꯗꯁꯨ ꯑꯗꯨꯝ ꯍꯥꯏꯐꯦꯠ ꯑꯗꯨꯝ ꯃꯌꯥꯝ ꯅꯤꯝꯐꯨ ꯅꯤꯝꯐꯨ ꯉꯥꯡꯅꯈꯤꯕ ꯋꯥꯐꯝꯅꯤ, ꯑꯩꯈꯣꯏ ꯆꯤꯐ ꯃꯤꯅꯤꯁꯇꯔꯁꯦ ꯀꯅꯥꯅ ꯑꯣꯏꯅꯤꯡꯉꯤ ꯑꯣꯏꯅꯤꯡꯗꯦꯒꯤꯁꯦ꯫ ꯑꯗꯨꯕꯨ ꯃꯇꯝꯗꯨꯗꯗꯤ ꯑꯗꯨꯝ ꯇꯞꯅ, ꯍꯥꯏꯗꯤ ꯍꯔꯥꯎꯕꯒꯤ ꯀꯔꯤꯕꯣꯏ ꯑꯍꯥꯟꯕ ꯂꯩꯉꯥꯛ ꯄꯥꯏꯔꯛꯄꯒꯤ ꯃꯌꯥꯝꯁꯦ ꯇꯨꯃꯤꯟ ꯂꯩꯅꯈꯤꯕ ꯇꯥꯔꯒꯁꯨ, ꯍꯧꯖꯤꯛꯇꯤ ꯆꯍꯤ 2.5 ꯃꯇꯨꯡꯗ ꯊꯣꯛꯂꯛꯑꯦ꯫ ꯑꯣꯖꯥ ꯍꯦꯃꯟꯇꯗ ꯂꯥꯛꯆꯒꯦ꯫ ꯀꯔꯤ ꯋꯥꯐꯝ ꯊꯝꯕꯤꯅꯤꯡꯉꯤ? BJP does not require an opposition, ꯑꯗꯨꯃꯥꯏꯅ ꯍꯥꯏꯕꯤꯅꯤꯡꯕ꯭ꯔꯥ? ꯋꯤꯗꯤꯟ ꯗ ꯄꯥꯔꯇꯤ ꯑꯗꯨꯝ ꯂꯩꯌꯦꯅ ꯍꯥꯏꯗꯣꯔꯤꯕ꯭ꯔꯥ ꯍꯧꯖꯤꯛ ꯂꯩꯔꯤꯕ ꯁꯤꯆꯨꯋꯦꯁꯟ ꯑꯁꯤꯗ? ꯑꯅꯤꯃꯛ ꯑꯗꯨꯝ ꯂꯩꯒꯅꯤ꯫ ꯑꯩꯈꯣꯏꯅ ꯌꯦꯡꯗꯣꯏꯁꯤ ꯀꯩꯅꯣꯅꯤ, ꯉꯁꯥꯏꯒꯤ ꯁꯣꯝ ꯅꯥꯀꯟꯗ ꯊꯝꯈꯤꯕꯗꯨꯗ ꯑꯃꯨꯛꯇꯪꯗꯤ ꯑꯩ ꯁꯦꯡꯗꯣꯛꯍꯧꯗꯕ ꯌꯥꯗꯕ ꯑꯃ ꯌꯥꯎꯔꯤ꯫ ꯉꯔꯥꯡꯒꯤ ꯑꯩꯈꯣꯏꯒꯤ ꯏꯗꯨꯀꯦꯁꯟ ꯃꯤꯅꯤꯁꯇꯔꯅ ꯍꯥꯏꯈꯤꯕ ꯋꯥꯐꯝ ꯃꯌꯥꯝ ꯑꯃ ꯉꯁꯤ ꯐꯣꯡꯉꯤ ꯄꯥꯎꯆꯦꯁꯤꯡꯗ꯫ ꯑꯩꯈꯣꯏꯒꯤ ꯃꯗꯨꯒꯤꯗꯨ ꯂꯤꯗꯔꯁꯤꯞꯀꯤ ꯀ꯭ꯔꯥꯏꯁꯤꯁ ꯂꯩꯇꯦ꯫ ꯁꯤꯗ ꯄꯥꯎꯆꯦꯁꯤꯡꯒ ꯑꯗꯣ ꯁꯣꯁꯤꯌꯦꯜ ꯃꯦꯗꯤꯌꯥꯒꯅ ꯊꯣꯛꯍꯟꯕꯅꯤ꯫ ꯃꯗꯨꯃ ꯂꯥꯜꯂꯤ꯫ ꯑꯗꯨꯒꯨꯝꯕ ꯑꯣꯏꯗꯕ ꯋꯥꯗꯣ ꯑꯩ ꯉꯥꯡꯍꯟꯅꯤꯡꯗꯦ꯫ ꯉꯥꯡꯍꯟꯅꯤꯡꯗꯦꯗꯤ ꯑꯩꯈꯣꯏꯗ ꯂꯥꯛꯏꯕ ꯄꯣꯠꯁꯦ ꯃꯥꯅ ꯍꯥꯏꯈꯤꯕ ꯋꯥꯐꯝꯗꯨ ꯌꯥꯅꯤꯡꯗꯦ ꯍꯥꯏꯕ ꯄꯣꯠꯁꯤ MLA ꯑꯃꯅ ꯇꯦꯂꯤꯐꯣꯟ ꯇꯧꯔꯒ ꯑꯩꯈꯣꯏꯗ ꯁꯤ ꯄꯥꯎꯁꯦ ꯈꯔ ꯍꯥꯞꯄꯤꯌꯨꯅ ꯔꯤꯀ꯭ꯋꯦꯁ ꯇꯧꯔꯛꯏꯅꯦ, ꯍꯥꯏꯔꯤꯅꯦꯕ꯫ ꯑꯗꯨ ꯑꯣꯏꯔꯒꯗꯤ ꯃꯥꯒꯤ ꯄꯣꯠꯇꯣ ꯇꯣꯇꯦꯂꯤ ꯌꯥꯗꯦ ꯍꯥꯏꯁꯤꯃ ꯑꯗꯨꯝ ꯈꯪꯒꯗꯕꯅꯤ꯫ ꯌꯥꯗꯦ, ꯅꯝꯊꯥꯛꯅꯤ ꯃꯗꯨꯃ꯫ ꯑꯗꯨꯃ ꯇꯧꯍꯟꯅꯤꯡꯗꯦ꯫ ꯃꯅꯨꯡꯗ ꯗꯤꯕꯤꯖꯟ ꯂꯩ꯫ ꯗꯤꯕꯤꯖꯟꯗꯨ ꯃꯔꯝ ꯆꯥꯕ ꯆꯥꯗꯕ, ꯉꯝꯕ ꯉꯝꯗꯕ ꯍꯥꯏꯗꯨꯅ ꯑꯃꯅꯤ꯫ ꯗꯤꯕꯤꯖꯟꯗꯤ ꯌꯥꯝ ꯐꯖꯅ ꯂꯩꯈ꯭ꯔꯖꯥꯠꯅꯤ꯫ ꯁꯤꯃ ꯑꯩꯈꯣꯏ ꯌꯦꯡꯃꯤꯟꯅꯁꯤ꯫ ꯑꯗꯒꯤꯗꯤ ꯉꯁꯥꯏ ꯍꯧꯖꯤꯛꯀꯤ ꯔꯥꯖꯅ ꯍꯥꯏꯕꯤꯔꯤꯗꯣ, BJPꯁꯤ ꯀꯌꯥ ꯀꯥꯈꯤꯒꯦꯕ ꯃꯅꯤꯄꯨꯔꯗ? 21ꯅꯦꯕ ꯀꯥꯔꯤꯁꯦ꯫ ꯑꯩꯈꯣꯏꯒꯤꯗ ꯑꯩꯈꯣꯏ ꯃꯔꯨꯝ ꯀꯣꯟꯕꯤ ꯁꯥꯟꯅꯕꯗ ꯑꯃ ꯀꯗꯥꯏꯗꯅꯣ ꯃꯣꯏꯔꯥꯡ ꯄꯔꯕ ꯀꯩꯅꯣ ꯌꯥꯎꯋꯤꯗꯅ, ꯀꯔꯤꯒꯤꯅꯣ ꯅꯪꯅ ꯑꯩꯈꯣꯏꯒꯤ ꯑꯆꯨꯝꯕꯗ ꯀꯥꯜꯂ ꯀꯥꯜꯂ ꯆꯥꯔꯤꯗꯤ ꯀꯩꯅꯣꯅ ꯃꯥꯅ ꯐꯨꯏꯗꯅ, ꯃꯥꯅ ꯑꯆꯨꯝꯕꯗꯕꯨ ꯀꯥꯜꯂ ꯀꯥꯜꯂ ꯆꯥ ꯌꯥꯕ꯭ꯔꯥ ꯍꯥꯏꯅ꯫ ꯑꯗꯨꯃꯥꯏꯅ ꯇꯧꯗꯅ ꯃꯥꯅ ꯉꯁꯥꯏꯒꯤ ꯑꯆꯨꯝꯕ ꯃꯌꯥꯝ ꯆꯠꯆꯒꯗꯕ ꯃꯌꯥꯝꯗꯣ ꯂꯥꯟꯅ ꯂꯥꯟꯅ ꯂꯣꯏꯅ ꯍꯥꯞꯆꯤꯜꯂ ꯃꯥꯅ ꯆꯤꯡꯁꯤꯜꯂꯀꯥꯟꯗ ꯒꯚꯔꯟꯃꯦꯟ ꯁꯦꯝꯃꯛꯏꯅꯦꯕ꯫ 10 ꯁꯦꯗꯨꯜꯅ ꯌꯥꯄꯣꯟꯇꯦꯕ꯫ ꯍꯦꯛ ꯍꯥꯏꯔꯨꯔꯒ ꯁ꯭ꯄꯤꯀꯔꯒꯤ ꯃꯉꯝꯅꯤ, ꯁ꯭ꯄꯤꯀꯔꯅ ꯃꯥꯅ ꯔꯨꯂꯤꯡ ꯄꯤꯗ꯭ꯔꯤꯉꯩꯗꯤ ꯑꯣꯔ ꯅꯠꯇ꯭ꯔꯒꯅ ꯀꯅꯥꯒꯨꯝꯕ ꯑꯃꯅ ꯍꯥꯏꯗ꯭ꯔꯤꯉꯩ ꯌꯥꯔꯣꯏ ꯈꯣꯠꯂꯣꯏ ꯑꯃ ꯆꯨꯝꯃꯤ ꯆꯨꯝꯗꯦ ꯀꯥꯏꯅ ꯇꯧꯅꯔꯛꯀꯅꯦꯕ꯫ ꯃꯗꯨꯒꯤꯗꯣ ꯑꯆꯨꯝꯕ ꯄꯨꯝꯅꯃꯛꯄꯨ ꯑꯩꯈꯣꯏꯒꯤ ꯄꯨꯔꯥ ꯅꯝꯍꯠꯂꯒ ꯏꯟꯗꯤꯌꯥꯒꯤ ꯀꯟꯁꯇꯤꯇ꯭ꯌꯨꯁꯟꯁꯤꯕꯨ ꯄꯨꯔꯥ ꯑꯩꯈꯣꯏꯒꯤ ꯀꯩꯅꯣꯝꯅ ꯈꯨꯝꯖꯤꯜꯂꯝꯃ, ꯖꯥꯔ ꯑꯃꯅ ꯈꯨꯝꯖꯤꯜꯂꯒ ꯂꯩꯉꯥꯛꯁꯤ ꯆꯂꯥꯏꯔꯤꯅꯦꯕ꯫ 21 ꯀꯥꯕꯅ 28 ꯀꯥꯕꯗꯤ ꯀꯃꯥꯏ ꯒꯚꯔꯟꯃꯦꯟ ꯁꯦꯝꯃꯤꯅꯣ ꯍꯥꯏꯇꯥꯔꯒꯗꯤ, 21 ꯀꯥꯕꯗꯨꯗ ꯃꯌꯥꯝꯅ ꯁꯧꯒꯠꯂꯦ ꯍꯥꯏꯗꯣꯏꯅꯦꯕ꯫ ꯁꯧꯒꯠꯂꯤꯁꯦ ꯑꯝꯇ ꯌꯦꯡꯁꯦꯕ꯫ NPPꯒꯤ ꯃꯔꯤ ꯑꯃ ꯁꯧꯒꯠꯂꯦ, NPFꯀꯤ ꯃꯔꯤ ꯑꯃ ꯁꯧꯒꯠꯂꯦ, ꯅꯤꯄꯥꯟ ꯂꯩꯔꯦꯀꯣ꯫ Then ꯑꯗꯒꯤꯗꯤ ꯁ꯭ꯌꯥꯝ ꯀꯨꯃꯥꯔ ꯌꯥꯎꯔꯒ, ꯃꯥꯗꯤ ꯑꯍꯥꯟꯕ ꯂꯥꯛꯄꯅꯤ, ꯌꯥꯎꯔꯒ ꯑꯗꯔ LJP ꯑꯃ ꯌꯥꯎꯔꯦ, ꯏꯟꯗꯤꯄꯦꯟꯗꯦꯟ ꯑꯃ ꯌꯥꯎꯔꯦ, then ꯇ꯭ꯔꯤꯅꯥꯃꯨꯜꯒꯤ ꯑꯃ, ꯃꯣꯏ ꯃꯔꯤꯁꯤ ꯇꯧꯔꯀꯥꯟꯗ ꯃꯔꯤ ꯑꯍꯨꯝ 12꯫ ꯃꯤꯟꯁ ꯉꯁꯥꯏ 21ꯁꯤꯗ 12ꯁꯦ ꯍꯥꯞꯆꯤꯜꯂꯒ 33ꯅ ꯒꯚꯔꯟꯃꯦꯟ ꯁꯦꯝꯃꯒ ꯂꯥꯛꯄꯅꯦꯕ꯫ ꯀꯣꯂꯤꯁꯟꯅꯤ ꯍꯥꯏꯒꯗ꯭ꯔꯥ ꯍꯥꯏꯔꯣꯏꯗ꯭ꯔꯥ ꯑꯩꯈꯣꯏ ꯈꯪꯗꯦ꯫ ꯃꯁꯤꯒꯤꯁꯦ ꯑꯦꯂꯥꯌꯟꯁ ꯑꯃꯗꯤ ꯂꯩꯐꯝ ꯊꯣꯛꯄꯅꯤ, ꯑꯦꯂꯥꯌꯟꯁꯀ ꯑꯝꯇ ꯂꯩꯇꯦ꯫ ꯀꯔꯝꯍꯥꯏꯅ ꯇꯧꯕ ꯈꯨꯠꯁꯦꯝꯅꯣ ꯈꯣꯠꯁꯦꯝ, ꯃꯁꯤ ꯑꯩꯅ ꯏꯍꯥꯟ ꯍꯥꯟꯅ ꯂꯥꯎꯕꯅꯤꯀꯣ꯫ ꯃꯁꯤꯒꯤ ꯒꯚꯔꯟꯃꯦꯟꯁꯤꯕꯨ ꯀꯔꯝꯕ ꯒꯚꯔꯟꯃꯦꯟꯅꯣꯁꯨ ꯑꯩ ꯏꯍꯥꯟ ꯍꯥꯟꯅ ꯂꯥꯎꯔꯕꯅꯤ꯫ ꯄꯥꯔꯠꯅꯔ ꯑꯃꯁꯨ ꯁꯦꯝꯗꯦ, UPA ꯍꯥꯏꯕ ꯑꯃ ꯂꯩ, ꯑꯗ NDA ꯍꯥꯏꯕ ꯑꯃ ꯂꯩ, ꯀꯔꯤꯝ ꯁꯦꯝꯗꯕꯤꯗ ꯍꯦꯛꯇ ꯁꯣꯏꯈꯣꯝ ꯈꯣꯝꯃꯒ ꯍꯦꯛꯇ ꯄꯨꯡꯄꯥꯏ ꯄꯥꯏꯁꯤꯜꯂꯒ ꯍꯦꯛꯇ ꯇꯧꯕꯅꯦꯕ꯫ ꯑꯗꯨꯒꯤ ꯀꯣꯂꯥꯞꯁꯇꯨꯅꯦꯕ ꯑꯩꯈꯣꯏ ꯍꯧꯖꯤꯛ ꯂꯥꯛꯏꯁꯦ꯫ ꯑꯗꯨꯗꯤ ꯍꯧꯖꯤꯛꯇ ꯑꯩꯅ ꯅꯩꯅꯕ ꯆꯨꯝꯗ꯭ꯔꯦꯅ ꯈꯜꯂꯦꯕ꯫ ꯇꯣꯛꯊꯣꯛꯑꯁꯦꯕ꯫ ꯂꯥꯛꯑꯦ꯫ ꯑꯗꯒꯤꯗꯤ ꯁꯣꯏꯈꯣꯝ ꯈꯣꯝꯕ ꯀꯨꯟꯒ ꯀꯩꯅꯣꯁꯤ ꯑꯩꯈꯣꯏ 33 ꯂꯩꯔꯦ꯫ 33ꯁꯤꯗ ꯀꯅꯥꯒꯨꯝꯕ ꯑꯃꯅ ꯅꯤꯡꯉꯥꯏ ꯇꯧꯔꯛꯑꯣꯅꯦ, NPF ꯅꯠꯇ꯭ꯔꯒꯅ NPPꯅ ꯅꯤꯡꯉꯥꯏ ꯇꯧꯔꯣꯅꯦ, ꯑꯩꯈꯣꯏ ꯋꯤꯗ꯭ꯔꯣ ꯁꯞꯄꯣꯔꯠ ꯇꯧꯔꯅꯤ ꯍꯥꯏꯔꯒꯗꯤ ꯃꯥꯏ ꯒꯚꯔꯟꯃꯦꯟꯇꯨ ꯂꯩꯒꯗ꯭ꯔꯥ? ꯑꯝꯇ ꯂꯩꯒꯗ꯭ꯔꯥ ꯑꯝꯇ ꯌꯦꯡꯕꯤꯌꯣꯕ꯫ 33ꯗ ꯃꯔꯤ ꯆꯠꯈꯤ ꯇꯥꯔꯗꯤ 29ꯗ ꯃꯥ ꯑꯗꯨꯝ ꯂꯣꯏꯗ꯭ꯔꯥꯕ? ꯂꯣꯏꯔꯦ ꯃꯥ ꯑꯗꯨꯝ꯫ ꯃꯥ ꯑꯗꯨꯝ ꯇꯣꯛꯀꯗꯣꯏꯅꯦꯕ, ꯒꯚꯔꯟꯃꯦꯟꯁꯤ ꯇꯣꯛꯀꯗꯣꯏꯅꯦꯕ꯫ ꯃꯗꯨꯒꯤꯗꯃꯛꯇ ꯑꯣꯅꯔꯦꯕꯜ ꯆꯤꯐ ꯃꯤꯅꯤꯁꯇꯔ ꯃꯁꯥꯅ ꯃꯥꯅ ꯂꯥꯡ ꯊꯥꯛꯑꯀꯥꯟꯗ ꯀꯣꯡꯒ꯭ꯔꯦꯁ ꯊꯨꯒꯥꯏꯕꯅꯦꯕ꯫ ꯑꯩꯅ ꯍꯥꯏꯁꯤ ꯌꯥꯕꯤꯅꯤꯡꯅꯦꯅ ꯈꯜꯂꯤ꯫ ꯀꯣꯡꯒ꯭ꯔꯦꯁꯀꯤ ꯇꯔꯦꯠ ꯂꯥꯛꯏꯕ, ꯑꯟꯗꯔ ꯇꯔꯦꯠ ꯑꯃ ꯂꯥꯛꯏꯁꯦ, ꯒꯚꯔꯟꯃꯦꯟꯁꯤ ꯀꯟꯅꯅꯕꯒꯤꯗꯃꯛꯇ ꯀꯩꯅꯣꯅ ꯄꯨꯁꯜꯂꯛꯄꯅꯦꯕ, ꯆꯤꯐ ꯃꯤꯅꯤꯁꯇꯔꯅ ꯄꯨꯁꯜꯂꯛꯄꯅꯦꯕ꯫ ꯃꯁꯤ BJPꯅ ꯄꯨꯁꯜꯂꯛꯄ ꯅꯠꯇꯦ꯫ BJPꯅ ꯄꯨꯁꯜꯂꯛꯄ ꯅꯠꯇꯦ, ꯃꯥꯅ ꯄꯨꯁꯜꯂꯛꯄꯅꯦꯕ꯫ ꯃꯥꯒ ꯍꯥꯟꯅ ꯂꯣꯏꯅꯖꯔꯝꯕ, ꯇꯤꯟꯅꯖꯔꯝꯕ ꯃꯌꯥꯝꯗꯨꯅꯦꯕ꯫ ꯃꯌꯥꯝꯗꯨꯗꯗꯤ ꯀꯩꯒꯤꯅꯣ ꯃꯥ ꯂꯥꯛꯏꯗꯨ, ꯃꯌꯥꯝꯅ ꯂꯥꯛꯏꯗꯨꯅ ꯀꯔꯤꯒꯤꯅꯣ? ꯑꯣ, ꯒꯚꯔꯟꯃꯦꯟ ꯄꯥꯏꯕꯒꯤ ꯈꯨꯗꯣꯡꯆꯥꯕ ꯑꯃ ꯐꯪꯒꯅꯤ ꯍꯥꯏꯕ ꯅꯝꯕꯔ 1꯫ ꯑꯗꯒꯤꯗꯤ ꯕꯤꯔꯦꯟꯒ ꯃꯣꯏꯒ ꯂꯩꯃꯤꯟꯅꯔꯛꯄꯅꯤꯅ ꯃꯣꯏꯅ ꯍꯥꯏꯕ ꯋꯥ ꯈꯔ ꯇꯥꯕꯤꯅꯦꯅ ꯂꯥꯛꯄ ꯑꯃ꯫ ꯁꯤꯗ ꯂꯥꯛꯄ ꯄꯣꯠ ꯑꯃꯅꯦ꯫ ꯃꯣꯏ BJP ꯅꯨꯡꯁꯤꯔꯒ ꯂꯥꯛꯄꯅꯦꯁꯦ ꯑꯩꯒꯤꯅꯦ, ꯇꯁꯦꯡꯅ ꯑꯩ ꯍꯥꯏꯔꯕꯗꯕꯅꯤꯀꯣ, ꯑꯩ ꯍꯥꯏꯕ ꯉꯝꯗꯦ꯫ ꯑꯩ ꯍꯥꯏ ꯉꯝꯗꯦꯕ꯫ ꯑꯗꯣ ꯒꯚꯔꯟꯃꯦꯟꯁꯤ ꯀꯟꯅꯅꯕꯒꯤꯗꯃꯛꯇ ꯂꯥꯛꯏꯅꯦꯕ ꯃꯣꯏ ꯂꯥꯛꯏꯁꯦ꯫ ꯑꯗꯣ ꯑꯩꯈꯣꯏꯅ ꯃꯣꯏꯒꯤ ꯋꯥꯁꯤ ꯍꯧꯖꯤꯛꯇ ꯑꯩꯈꯣꯏ ꯃꯁꯤꯡ ꯑꯁꯨꯛ ꯌꯥꯝ ꯂꯩꯔꯦꯒ ꯍꯥꯏꯔꯒ ꯀꯩꯅꯣ ꯇꯧꯔꯒꯗꯤ, ꯃꯣꯏꯕꯨ ꯑꯃꯨꯛ ꯀꯥꯎꯊꯣꯛꯑꯒꯗꯤ, ꯁꯤ ꯑꯩꯅ ꯍꯧꯖꯤꯛꯀꯤ ꯈꯨꯗꯣꯡꯊꯤꯕꯁꯤ ꯃꯣꯏꯁꯨ ꯑꯃꯨꯛ ꯇꯥꯅꯦ꯫ ꯑꯗꯨꯅ ꯉꯁꯥꯏꯒꯤ ꯀꯩꯅꯣꯁꯤꯗ BJP ꯃꯅꯨꯡꯒꯤ ꯏꯔꯥꯡꯅꯦꯅ ꯍꯥꯏꯔꯒ ꯌꯥꯔꯣꯏꯕ꯫ ꯑꯇꯩ ꯀꯥꯎꯊꯣꯛꯄ ꯌꯥꯔꯣꯏꯕ꯫ ꯇꯔꯦꯠꯁꯤ ꯀꯥꯎꯊꯣꯛꯄ ꯌꯥꯔꯣꯏꯕ꯫ ꯇꯔꯦꯠꯁꯤ ꯀꯥꯎꯊꯣꯛꯄ ꯍꯦꯛ ꯅꯨꯃꯤꯠꯇ 33ꯅꯤ ꯃꯁꯤꯡ ꯂꯩꯁꯦ, 33 ꯂꯩꯗꯣꯏꯅꯤ, ꯇꯔꯦꯠ ꯆꯠꯈꯤ ꯇꯥꯔꯗꯤ꯫ 33ꯁꯤꯗ ꯀꯃꯥꯏꯅ ꯇꯧꯔꯦ? NPFꯅ ꯅꯤꯡꯉꯥꯏ ꯇꯧꯕ ꯑꯃ ꯍꯣꯔꯦ꯫ ꯍꯣꯔꯕꯅꯤꯅ ꯑꯗꯨꯝ ꯒꯚꯔꯟꯃꯦꯟ ꯇꯨꯔꯦ꯫ ꯁꯤꯅꯦꯕ꯫ ꯒꯚꯔꯟꯃꯦꯟ ꯂꯩꯍꯟꯒꯦ ꯂꯩꯍꯜꯂꯣꯏ ꯑꯃꯈꯛꯇ ꯂꯩꯔꯤꯁꯦ꯫ ꯑꯗꯨꯅ ꯌꯥꯝ ꯃꯔꯨ ꯑꯣꯏ, ꯀꯣꯡꯒ꯭ꯔꯦꯁꯀꯤ ꯆꯣꯡꯁꯤꯜꯂꯛꯄ ꯇꯔꯦꯠꯁꯦ ꯌꯥꯝꯅ ꯂꯨꯏ ꯍꯥꯏꯕꯒꯤ ꯋꯥꯅꯤꯗ, ꯃꯣꯏꯁꯦ ꯂꯥꯏꯅ ꯂꯧꯕ ꯌꯥꯔꯣꯏꯕ꯫ ꯑꯗꯨꯅ ꯉꯁꯥꯏꯒꯤ ꯔꯥꯖꯅꯤꯇꯤ, ꯄꯣꯂꯤꯇꯤꯛꯁ ꯇꯧꯕ ꯃꯇꯝꯁꯤꯗ ꯃꯣꯏꯅ ꯁꯣꯝ ꯅꯥꯀꯟꯗ ꯃꯁꯤꯡꯁꯦ ꯄꯪꯄꯥꯗ ꯄꯥꯏ꯫ ꯑꯩꯈꯣꯏꯅ ꯁꯨꯝ ꯌꯦꯡꯕꯗꯗꯤ ꯑꯥꯗ ꯁꯦꯟꯇꯔꯗ ꯂꯤꯁ ꯄꯤꯕꯗꯗꯤ ꯂꯤꯁꯁꯤ ꯃꯣꯏꯅ ꯄꯤꯔꯤꯕ, ꯁꯣꯝ ꯅꯥꯀꯟꯒꯤ ꯄꯤꯔꯤꯕ ꯂꯤꯁꯇꯨꯒ ꯁꯣꯝ ꯅꯥꯀꯟꯗ ꯄꯤꯕ ꯂꯤꯁꯀꯁꯨ ꯑꯅꯤ ꯃꯥꯟꯅꯕ ꯌꯥꯎꯔꯤꯑꯅ ꯍꯥꯏ꯫ ꯁꯣꯝꯗꯁꯨ ꯌꯥꯎꯕ, ꯁꯣꯝꯗꯁꯨ ꯌꯥꯎꯕ ꯌꯥꯎꯋꯦꯅ ꯍꯥꯏ ꯇꯥꯕꯗ꯫ ꯑꯁꯣꯝ ꯅꯥꯀꯟꯗ ꯃꯟꯇ꯭ꯔꯤ ꯑꯍꯨꯝ ꯌꯥꯎꯏ, ꯃꯤꯅꯤꯁꯇꯔ ꯑꯍꯨꯝ ꯌꯥꯎꯏ꯫ ꯉꯁꯥꯏꯒꯤ ꯑꯩꯈꯣꯏꯅ ꯐꯪꯕꯗꯗꯤ 14ꯅ ꯐꯪꯉꯤ, ꯈꯔꯅ 17ꯅ ꯍꯥꯏ꯫ ꯑꯩꯈꯣꯏ ꯀꯅꯥ ꯀꯅꯥꯅꯣꯗꯣ ꯑꯩꯈꯣꯏꯁꯨ ꯊꯤꯔꯒ ꯃꯣꯏꯅ ꯆꯦꯗꯨ ꯎꯍꯜꯂꯛꯄ ꯅꯠꯇꯕꯅꯤꯅ ꯑꯩꯈꯣꯏꯁꯨ ꯈꯪꯗ꯭ꯔꯦ꯫ ꯑꯗꯣ 14ꯁꯦ ꯆꯨꯝꯃꯝꯒꯗꯧ ꯃꯥꯜꯂꯦ ꯑꯩꯈꯣꯏꯅ ꯁꯨꯝ ꯌꯦꯡꯕꯗ꯫ 14ꯁꯤ ꯀꯅꯥ ꯀꯅꯥꯅꯣꯁꯦ ꯑꯩꯈꯣꯏ ꯆꯥꯎꯔꯥꯛꯅ ꯑꯗꯨꯝ ꯏꯊꯣꯛ ꯊꯝꯃꯤ꯫ ꯍꯥꯏꯔꯨꯀꯥꯟꯗꯁꯨ ꯐꯖꯕ ꯌꯥꯎꯏ, ꯐꯖꯗꯕꯁꯨ ꯌꯥꯎꯏ꯫ ꯏꯃꯨꯡ ꯃꯅꯨꯡꯒꯤ ꯋꯥꯅꯤꯅ ꯍꯌꯦꯡ ꯀꯅꯥ ꯈꯪꯅꯤ, ꯑꯩꯈꯣꯏ ꯍꯥꯃꯦꯡ ꯋꯥꯏꯅꯕꯗꯧꯅ ꯉꯥꯏꯍꯥꯛ ꯋꯥꯏꯅꯔꯝꯃꯒ ꯉꯥꯏꯍꯥꯛ ꯇꯦꯠꯁꯤꯟꯅꯈꯤꯕꯁꯨ ꯈꯪꯄꯣꯟꯇꯦꯅ ꯑꯩꯈꯣꯏꯅ ꯄꯨꯊꯣꯛꯀꯥꯟꯗ ꯄꯟꯗꯕꯩ ꯋꯥꯅꯦꯕ꯫ ꯑꯗꯨ ꯃꯣꯏꯗꯤ ꯂꯣꯏ ꯈꯪꯅꯔꯤ ꯉꯥꯛꯇꯅꯦꯕ, ꯀꯅꯥ ꯀꯅꯥ ꯂꯩꯒꯦꯁꯦ, ꯀꯅꯥ ꯀꯅꯥ ꯁꯧꯒꯦꯁꯦ꯫ ꯁꯤ ꯈꯪꯉꯛꯀꯅꯤ꯫ ꯑꯩꯈꯣꯏꯅ ꯈꯪꯒꯦꯟ ꯊꯤꯔꯒꯗꯤꯕꯀꯣ, ꯐꯖꯅꯕꯨ ꯌꯦꯡꯒꯦ ꯌꯦꯡꯉꯒꯗꯤ ꯀꯅꯥ ꯀꯅꯥꯅꯣꯗꯣ ꯅꯨꯃꯤꯠ 3ꯅꯤ ꯃꯅꯨꯡꯗ ꯑꯩꯈꯣꯏ ꯄꯨꯊꯣꯛ ꯉꯝꯅꯦꯕ꯫ ꯁꯤꯅ ꯁꯤꯗ ꯌꯥꯎꯏ, ꯁꯤꯅ ꯁꯤꯗ ꯌꯥꯎꯏꯁꯦ ꯑꯩꯈꯣꯏ ꯅꯨꯃꯤꯠ 3ꯅꯤ ꯈꯛꯇꯪ ꯄꯤꯌꯣꯕ, ꯑꯩ ꯂꯣꯏ ꯍꯥꯏꯒꯦꯕ꯫ ꯁꯤꯅ ꯁꯤꯗ ꯌꯥꯎꯏ꯫ ꯍꯧꯖꯤꯛꯁꯨ ꯂꯣꯏ ꯍꯥꯏꯕ ꯉꯝꯃꯦ ꯉꯝꯕꯗꯤ꯫ ꯑꯗꯣ ꯑꯩꯈꯣꯏꯅ ꯃꯗꯨꯒꯤ ꯄꯣꯠꯇꯣ ꯄꯨꯁꯟꯅꯤꯡꯗꯦꯕ ꯑꯗꯨꯒꯤ ꯃꯇꯥꯡꯗꯨꯗ ꯂꯩꯔꯤꯁꯦ꯫ ꯑꯗꯨꯅ ꯗꯤꯕꯤꯖꯟꯁꯤ ꯂꯩ꯫ ꯗꯤꯕꯤꯖꯟ ꯂꯩꯀꯥꯟꯁꯤꯗ BJP ꯃꯅꯨꯡꯒꯤꯅꯦꯅ ꯍꯥꯏꯕ ꯋꯥꯅꯦꯕ꯫ ꯃꯅꯨꯡꯁꯤꯗ CMꯒꯤ ꯑꯃ ꯑꯣꯔ ꯅꯠꯇ꯭ꯔꯒ CM ꯌꯥꯗꯕ ꯀꯥꯡꯕꯨ ꯑꯃ, ꯁꯤꯃꯗꯤ ꯅꯥꯈꯩ ꯌꯥꯝ ꯁꯦꯡꯉꯤ꯫ ꯑꯗꯒꯤꯗꯤ ꯕꯤꯁ꯭ꯋꯖꯤꯠꯅ ꯂꯨꯆꯤꯡꯉꯤ ꯍꯥꯏꯁꯨ ꯑꯗꯨꯝ ꯁꯦꯡꯉꯤ꯫ Then ꯑꯗꯨꯗ ꯕꯤꯁꯣꯔꯖꯤꯠꯅ ꯂꯨꯆꯤꯡꯕꯁꯤꯗ ꯑꯩꯈꯣꯏꯒꯤ ꯀꯩꯅꯣꯒꯤ NPFꯀꯤ, ꯅꯣ, ꯁꯣꯔꯤ, NPPꯒꯤ ꯀꯥꯡꯕꯨꯅ ꯇꯣꯡꯁꯤꯜꯂꯤ ꯍꯥꯏꯕꯁꯤꯃꯁꯨ ꯑꯗꯨꯝ ꯃꯌꯥꯝ ꯂꯣꯏ ꯌꯥꯅꯒꯗꯕꯅꯦꯕ꯫ ꯑꯍꯥꯟꯕꯗꯗꯤ BJPꯒꯤ ꯀꯥꯡꯕꯨꯁꯨ ꯑꯗꯨ ꯉꯥꯏꯔꯦ, MLA ꯃꯌꯥꯝꯁꯨ ꯑꯗꯨ ꯉꯥꯏꯔꯦ, NPPꯁꯤ ꯂꯧꯊꯣꯛꯈ꯭ꯔꯁꯤ, ꯂꯧꯊꯣꯛꯈ꯭ꯔꯁꯤ, ꯃꯣꯏꯅ ꯃꯤꯅꯤꯁꯇꯔ ꯃꯔꯤ ꯄꯤꯔꯁꯦ, ꯑꯩꯈꯣꯏꯗ ꯄꯤꯌꯣꯅ ꯅꯤꯡꯉꯥꯏ ꯇꯧꯔꯝꯃꯤꯅꯦꯕ, ꯆꯤꯐ ꯃꯤꯅꯤꯁꯇꯔ ꯇꯛꯈꯥꯏꯔꯝꯃꯤꯅꯦꯕ꯫ ꯃꯣꯏ ꯃꯔꯤ ꯂꯧꯊꯣꯛꯀꯥꯟꯗꯗꯤ ꯁꯣꯝ ꯅꯥꯀꯟꯗ ꯃꯔꯤꯁꯦ BJPꯗ ꯃꯔꯤ ꯄꯤ ꯌꯥꯗꯣꯏꯅꯦꯅ ꯃꯣꯏꯅ ꯍꯔꯥꯎꯖꯔꯝꯃꯤꯅꯦꯕ, ꯂꯧꯊꯣꯛꯑꯁꯦꯅ ꯏꯟꯁꯤꯜꯂꯝꯃꯤꯅꯦꯕ꯫ ꯑꯗꯨꯒ ꯍꯧꯖꯤꯛꯅ ꯑꯃꯨꯛ ꯉꯁꯥꯏꯒꯤ ꯇꯛꯁꯜꯂꯝꯃꯤꯕ ꯀꯥꯡꯕꯨꯗꯨꯒ ꯀꯩꯅꯣꯒ NPPꯒ ꯄꯨꯂꯞ ꯄꯨꯟꯕꯩ ꯂꯩꯕꯩ ꯋꯥꯅꯦꯕ, ꯄꯨꯟꯅ ꯂꯩꯕꯩ ꯋꯥꯅꯦꯕ ꯇꯧꯔꯤꯁꯦ꯫ ꯑꯗꯨꯒꯤ ꯃꯃꯤꯅꯦꯕ ꯑꯩꯈꯣꯏꯅ ꯇꯥꯔꯤꯁꯦ꯫ ꯑꯗꯨꯒꯗꯤ NPP ꯑꯁꯦ ꯃꯣꯏ ꯄꯥꯔꯠꯅꯔ ꯑꯃꯅꯤ꯫ ꯀꯅꯥꯒꯤ? BJPꯒꯤ ꯄꯥꯔꯠꯅꯔ ꯑꯃꯅꯤ꯫ ꯃꯗꯨ ꯑꯣꯅꯔꯦꯕꯜ ꯆꯤꯐ ꯃꯤꯅꯤꯁꯇꯔꯅ ꯃꯥꯁꯤ ꯇꯣꯛꯑꯒ ꯍꯥꯏꯔꯒ ꯇꯣꯛꯀꯗꯧꯁꯨ ꯅꯠꯇꯦ꯫ ꯑꯗꯒꯤꯗꯤ ꯇꯣꯛꯀꯅꯨ ꯍꯥꯏꯔꯒꯁꯨ ꯇꯣꯛꯑꯣꯏꯗꯕ ꯅꯠꯇꯦ꯫ Then ꯑꯁꯣꯝ ꯅꯥꯀꯟꯗꯁꯨ ꯑꯗꯨꯝ ꯉꯥꯏꯔꯦ, ꯀꯩꯅꯣꯅ ꯑꯩꯈꯣꯏꯒꯤ ꯑꯣꯄꯣꯖꯤꯁꯟ ꯍꯥꯏꯒꯗ꯭ꯔꯥ, ꯏꯃꯨꯡ ꯃꯅꯨꯡꯒꯤ ꯑꯣꯏꯔꯒꯁꯨ ꯑꯣꯄꯣꯖꯤꯁꯟ ꯍꯥꯏꯒꯗ꯭ꯔꯥ, ꯒꯚꯔꯟꯃꯦꯟꯠꯁꯤꯒꯤ ꯃꯥꯌꯣꯛꯇ ꯂꯩꯔꯤꯕ, ꯀꯩꯅꯣꯁꯤꯒꯤ ꯕꯤꯔꯦꯟꯒꯤ ꯃꯥꯌꯣꯛꯇ ꯂꯩꯔꯤꯕ ꯀꯥꯡꯕꯨꯁꯦ, ꯑꯁꯤꯅꯁꯨ NPFꯁꯦ ꯌꯥꯎꯍꯟꯒꯦ ꯀꯥꯏꯅ ꯁꯨꯝ ꯍꯥꯏꯔꯕ, ꯑꯣꯔ ꯅꯠꯇ꯭ꯔꯒ ꯌꯥꯎꯍꯜꯂꯣꯏ ꯍꯥꯏꯔꯒꯁꯨ ꯃꯣꯏꯅ ꯉꯝꯄꯣꯟꯇꯦ꯫ ꯀꯅꯥꯅ ꯉꯝꯃꯤ ꯄꯨꯝꯅꯃꯛꯁꯤꯡꯁꯦ? ꯁꯦꯟꯇ꯭ꯔꯦꯜ ꯂꯤꯗꯔꯁꯤꯡꯅ ꯉꯝꯃꯦꯕ꯫ BJPꯁꯦ ꯃꯀꯣꯛ ꯃꯔꯨ ꯄꯥꯟꯕ ꯄꯥꯔꯇꯤꯅꯤ, ꯗꯤꯁꯤꯄ꯭ꯂꯤꯟꯗ ꯀꯩꯅꯣ ꯇꯧꯕ ꯌꯨꯝꯐꯝ ꯑꯣꯏꯕ ꯄꯣꯠꯅꯦꯕ꯫ ꯑꯗꯨꯗ ꯂꯩꯌꯦꯕ꯫ ꯑꯗꯣ ꯀꯔꯤꯒꯤꯅꯣ MLA ꯃꯌꯥꯝ ꯍꯟꯅꯔꯛꯑꯦ, ꯍꯟꯅꯔꯛꯑꯦ ꯃꯌꯥꯝ ꯍꯥꯏꯔꯤꯁꯦ ꯀꯔꯤꯒꯤꯅꯣ? ꯃꯁꯤꯝꯇꯪ ꯑꯩꯈꯣꯏ ꯅꯩꯅꯍꯧꯕꯁꯨ ꯆꯨꯝꯕ꯭ꯔꯥ ꯍꯥꯏꯅ ꯈꯜꯂꯤ꯫ ꯃꯤꯅꯤꯁꯇꯔꯁꯤꯡꯒꯤ ꯍꯟꯅꯔꯛꯑꯦ ꯍꯥꯏꯁꯦ ꯀꯩꯒꯤꯅꯣ? ꯁꯤꯃꯁꯨ ꯑꯩꯈꯣꯏ ꯌꯦꯡꯐꯝ ꯊꯣꯛꯏ꯫ ꯑꯩꯈꯣꯏꯅ ꯌꯦꯡꯕ ꯃꯤꯠꯌꯦꯡꯒ ꯃꯤꯅ ꯌꯦꯡꯕ ꯃꯤꯠꯌꯦꯡꯒꯗꯤ ꯈꯔ ꯈꯦꯠꯅꯅꯤ꯫ ꯑꯩꯅ ꯈꯔ ꯄꯨꯛꯆꯦꯜ ꯄꯤꯛꯄ ꯍꯥꯏꯒꯗ꯭ꯔꯥ? ꯀꯩꯅꯣꯅꯤ, ꯄꯥꯔꯂꯥꯃꯦꯟꯠꯀꯤ ꯃꯤꯐꯝꯁꯤ ꯉꯁꯤꯗꯒꯤ ꯍꯧꯔꯦ꯫ ꯍꯧꯔꯕꯅꯤꯅ ꯁꯦꯟꯇ꯭ꯔꯦꯜ ꯂꯤꯗꯔꯁꯤꯡꯁꯤ ꯄꯥꯔꯂꯥꯃꯦꯟꯠ ꯃꯅꯨꯡꯗ ꯃꯤ ꯎꯅꯗꯦ꯫ ꯑꯗꯨꯅ ꯇꯉꯥꯏ ꯐꯗꯅ ꯆꯤꯐ ꯃꯤꯅꯤꯁꯇꯔꯒꯗꯤ ꯍꯥꯏꯐꯦꯠ ꯎꯅꯒꯗ꯭ꯔꯥ? ꯑꯗꯨ ꯅꯠꯇꯅ ꯑꯇꯩꯒꯗꯤ ꯀꯟꯅ ꯎꯅꯗꯦ꯫ ꯎꯅꯗꯕꯅꯤꯅ ꯃꯌꯥꯝꯗꯨ ꯌꯥꯝ ꯀꯟꯅ ꯇꯛꯁꯟꯕꯒꯤꯁꯨ ꯀꯥꯟꯅꯕ ꯂꯩꯇꯕ꯫ ꯑꯗ ꯄꯥꯔꯇꯤꯒꯤ ꯂꯨꯆꯤꯡꯕꯁꯤꯡ ꯈꯔ ꯈꯔ ꯎꯅꯔꯝꯃꯒ, ꯃꯣꯏꯗ ꯈꯔ ꯈꯔ ꯍꯥꯏꯔꯝꯃꯒ, ꯇꯉꯥꯏ ꯐꯗꯅ ꯁꯤꯒꯤꯁꯤ ꯑꯩꯈꯣꯏꯒꯤ ꯃꯇꯝꯁꯦ, ꯁꯤ ꯄꯥꯔꯂꯥꯃꯦꯟꯠꯀꯤꯁꯤ ꯂꯣꯏꯕ ꯉꯥꯏ ꯇꯥꯕ꯫ ꯑꯗꯩ ꯂꯨꯔꯤꯕ ꯑꯃꯅ ꯑꯃꯨꯛꯁꯨ, ꯍꯧꯖꯤꯛ ꯌꯦꯡꯁꯦꯕ, ꯑꯩꯈꯣꯏ ꯌꯥꯝ ꯂꯨꯖꯥꯠꯅꯤ꯫ BJPꯅ ꯍꯧꯖꯤꯛꯇ ꯏꯃꯨꯡ ꯃꯅꯨꯡꯒꯤ ꯑꯣꯏꯕ ꯈꯔ ꯅꯨꯡꯉꯥꯏꯅꯗꯅ ꯂꯩ, ꯅꯨꯡꯉꯥꯏꯅ ꯂꯩ ꯍꯥꯏꯌꯦ꯫ ꯖꯨꯂꯥꯏ ꯊꯥꯗꯗꯤ ꯑꯩꯈꯣꯏ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯁꯤ ꯐꯝꯃꯛꯀꯅꯦꯕ꯫ ꯐꯝꯒꯅꯤꯀꯣ꯫ ꯃꯗꯨꯗꯤ ꯀꯔꯤꯒꯨꯝꯕ ꯁꯤꯒꯤ ꯑꯣꯅꯔꯦꯕꯜ ꯆꯤꯐ ꯃꯤꯅꯤꯁꯇꯔ ꯕꯤꯔꯦꯟꯁꯦ ꯁꯤꯜꯂꯨ ꯌꯥꯗ꯭ꯔꯒꯗꯤ ꯒꯚꯔꯟꯃꯦꯟꯠ ꯀꯥꯏꯔꯦ꯫ ꯑꯗꯨꯝꯗꯤ ꯅꯥꯈꯩ ꯁꯦꯡꯅꯁꯤꯀꯣ, ꯒꯚꯔꯟꯃꯦꯟꯠ ꯀꯥꯏꯅꯦꯕ꯫ ꯍꯌꯦꯡ ꯀꯅꯥꯅ ꯈꯪꯅꯤ, ꯂꯥꯛꯑꯒ ꯃꯣꯏ 15 ꯂꯥꯛꯑꯒ ꯑꯩꯈꯣꯏꯗꯤ ꯒꯚꯔꯟꯃꯦꯟꯠ ꯁꯧꯒꯠꯇꯦ ꯍꯥꯏꯔꯗꯤ ꯂꯣꯏꯔꯦꯅꯦ꯫ ꯀꯩꯅꯣꯒꯤ ꯐꯥꯏꯅꯥꯟꯁ ꯕꯤꯜ ꯈꯟꯅꯔꯛꯀꯗꯣꯏꯅꯤ, ꯕꯤꯜꯗꯨꯗ ꯃꯣꯏ ꯋꯥꯛ ꯑꯥꯎꯠ ꯇꯧꯍꯜ ꯂꯣꯏꯔꯦ, ꯑꯣꯄꯣꯖꯤꯁꯟ ꯑꯗꯨꯝ 20 ꯑꯗꯨꯝ ꯍꯦꯟꯈ꯭ꯔꯦ, ꯑꯗꯨꯝ ꯇꯨꯔꯦ ꯑꯗꯨꯝ꯫ ꯁꯤꯕꯨ ꯂꯥꯛꯄ ꯌꯥꯔꯤꯅꯦꯕ꯫ ꯀꯣꯟꯅ ꯀꯣꯟꯅꯒꯤ ꯋꯥꯅꯤ, ꯑꯇꯩ ꯑꯇꯩ꯫ ꯑꯗꯨꯅ ꯁꯤꯒꯤ ꯃꯃꯥꯡꯁꯤꯗ ꯍꯥꯏꯇꯥꯔꯒꯗꯤ ꯀꯔꯤ ꯂꯩꯒꯦ ꯍꯥꯏꯕ ꯄꯣꯠ ꯑꯃ ꯃꯣꯏ ꯁꯣꯏ ꯈꯟꯅꯔꯛꯀꯅꯦꯕ꯫ ꯑꯗꯨꯅ ꯅꯣꯏ ꯃꯌꯥꯝ ꯍꯜꯂꯣ, ꯑꯩꯈꯣꯏ ꯑꯥꯗꯒꯤ ꯋꯥꯔꯦꯞ ꯑꯃ ꯂꯧꯔꯛꯀꯦ, ꯃꯌꯥꯝ ꯇꯥꯟꯅꯔꯒ ꯍꯥꯏꯕ ꯄꯣꯠꯁꯦ ꯑꯗꯨꯝ ꯍꯥꯏꯐꯝ ꯊꯣꯛꯑꯦꯅ ꯈꯜꯂꯦꯕ꯫ ꯑꯗꯨꯅ ꯍꯧꯖꯤꯛꯃꯛꯀꯤ ꯑꯣꯏꯅꯗꯤ ꯏꯔꯥꯡꯁꯤ ꯂꯩ, ꯀꯅꯥꯅ ꯉꯝꯕ ꯉꯝꯗꯕ ꯍꯥꯏꯕꯗꯨꯗꯤ ꯌꯦꯡꯈꯤꯕ ꯇꯥꯔꯤ꯫ ꯃꯇꯝ ꯋꯥꯠꯂꯤꯅ ꯊꯝꯈꯤ꯫ ꯑꯣꯀꯦ꯫ ꯃꯇꯝ ꯋꯥꯠꯂꯤ, ꯌꯦꯡꯈꯤꯕ ꯇꯥꯔꯤ꯫ ꯃꯅꯨꯡꯗ ꯗꯤꯕꯤꯖꯟ ꯈꯔꯗꯤ ꯂꯩꯔꯦ, ꯏꯔꯥꯡꯗꯤ ꯂꯩꯔꯦ꯫ ꯏꯔꯥꯡ ꯂꯩꯇꯅ ꯑꯁꯨꯛ ꯁꯥꯡꯅ ꯑꯩꯈꯣꯏꯒꯤ ꯃꯌꯥꯝ ꯑꯃꯒ ꯑꯃꯒ ꯐꯣꯡꯗꯣꯛꯅꯩ ꯋꯥꯐꯝꯁꯤꯡꯁꯦ ꯂꯩꯒꯗꯧ ꯅꯠꯇꯦ꯫ ꯑꯗꯨꯒ ꯃꯤꯗꯤꯌꯥꯗ ꯊꯣꯛꯂꯛꯏꯕ ꯏꯟꯐꯣꯔꯃꯦꯁꯟ ꯃꯌꯥꯝꯁꯤꯁꯨ ꯃꯤꯗꯤꯌꯥꯅ ꯀꯨꯛꯗꯞ ꯇꯧꯔꯒ ꯃꯁꯤ ꯁꯦꯝꯖꯤꯟ ꯁꯥꯖꯤꯜꯂꯒ ꯐꯣꯡꯕ ꯄꯥꯎꯗꯤ ꯑꯃꯠꯇꯗꯤ ꯅꯠꯇꯦ꯫ ꯄꯥꯎꯁꯤ ꯃꯔꯝ ꯆꯥꯔꯕ ꯃꯇꯝꯗ ꯃꯤꯗꯤꯌꯥꯁꯨ ꯌꯥꯝ ꯊꯋꯥꯏ ꯍꯛꯆꯥꯡ ꯌꯥꯎꯅ ꯃꯁꯤ ꯚꯦꯔꯤꯐꯥꯏ ꯇꯧꯔꯕ ꯃꯇꯨꯡꯗ ꯃꯁꯤ ꯆꯨꯝꯃꯅꯤꯀꯣ, ꯁꯣꯏꯔꯔꯣꯏꯀꯣ ꯍꯥꯏꯕ ꯃꯇꯝꯗ ꯐꯣꯡꯕ ꯉꯥꯛꯇꯅꯤ꯫ ꯍꯦꯛꯇ ꯚꯥꯞꯅ ꯁꯥꯖꯤꯜꯂꯒ ꯐꯣꯡꯕꯁꯨ ꯅꯠꯇꯕꯅꯤꯅ, ꯁ꯭ꯋꯥꯏꯁꯤꯗ ꯃꯤꯗꯤꯌꯥꯅ, ꯃꯔꯨꯑꯣꯏꯅ ꯁꯣꯁꯤꯌꯦꯜ ꯃꯤꯗꯤꯌꯥꯅ ꯃꯁꯤ ꯄꯪꯁꯟꯗ ꯁꯟꯗꯣꯛꯄꯅꯤ ꯍꯥꯏꯕꯒꯤ ꯋꯥꯐꯝꯗꯨꯁꯨ ꯂꯥꯟꯒꯅꯤ ꯍꯥꯏꯕꯒꯤ ꯋꯥꯐꯝꯗꯨꯃ ꯇꯥꯛꯄꯤꯔꯤ꯫ ꯑꯗꯨ ꯁ꯭ꯋꯥꯏꯁꯤꯗ ꯗꯤꯕꯤꯖꯟ ꯑꯃꯗꯤ ꯂꯩꯔꯦ꯫ ꯑꯩ ꯑꯣꯖꯥ ꯆꯤꯡꯂꯦꯟꯗ ꯂꯥꯛꯆꯔꯒꯦ꯫ ꯑꯣꯖꯥ, ꯀꯔꯝꯕ ꯐꯤꯕꯝꯗ ꯌꯦꯡꯕꯤ? ꯖꯨꯟꯒꯤ ꯇꯥꯔꯤꯛ 11, 12 ꯍꯥꯏꯕ ꯇꯥꯔꯦ, ꯃꯔꯨꯑꯣꯏꯅ 12ꯗꯒꯤꯗꯤ ꯑꯩꯈꯣꯏꯒꯤ ꯑꯣꯚꯔꯗ꯭ꯔꯥꯐ ꯂꯩꯕꯗꯨꯒꯤ ꯊꯤꯡꯖꯤꯟꯈꯤꯕꯗꯨꯅ, ꯕꯦꯟ ꯇꯧꯕ, ꯃꯈꯥ ꯇꯥꯅ ꯁꯦꯟꯐꯝ ꯂꯧꯊꯣꯛꯄ ꯌꯥꯔꯣꯏ ꯍꯥꯏꯅ ꯊꯤꯡꯖꯤꯟꯈꯤꯕꯗꯨꯅ, ꯑꯗꯨꯋꯥꯏꯗꯒꯤꯗꯤ ꯍꯧꯖꯤꯛ ꯂꯩꯔꯤꯕ ꯄꯣꯂꯤꯇꯤꯀꯦꯜ ꯁꯤꯆꯨꯋꯦꯁꯟꯁꯤ ꯑꯃꯨꯛꯀ ꯍꯦꯟꯅ ꯃꯁꯛ ꯊꯤꯖꯤꯟꯕ ꯃꯥꯜꯂꯤ꯫ ꯍꯥꯏꯗꯤ ꯇꯥꯡ 12ꯒꯤ ꯅꯨꯃꯤꯠꯁꯤꯗ ꯐꯝꯈꯤꯕ ꯁ꯭ꯇꯦꯠ ꯀꯦꯕꯤꯅꯦꯠꯀꯤ ꯃꯤꯐꯝꯅꯁꯨ ꯑꯩꯈꯣꯏꯒꯤ ꯍꯥꯟꯅꯒꯤ ꯑꯩꯈꯣꯏ ꯐꯥꯏꯅꯥꯟꯁ ꯃꯤꯅꯤꯁꯇꯔꯗꯒꯤ ꯃꯥꯒꯤ ꯄꯣꯔꯠꯐꯣꯂꯤꯑꯣꯁꯤꯡꯗꯨ ꯆꯤꯐ ꯃꯤꯅꯤꯁꯇꯔꯅ ꯂꯧꯁꯤꯟꯈꯤꯕ, ꯑꯗꯨꯗꯒꯤꯗꯤ ꯑꯃꯨꯛ ꯍꯦꯟꯅ ꯁꯤꯆꯨꯋꯦꯁꯟꯁꯦ ꯃꯔꯀꯤꯌꯔ ꯑꯣꯏꯁꯟꯕ, ꯍꯥꯏꯗꯤ ꯍꯦꯟꯅ ꯊꯤꯖꯤꯟꯕ ꯅꯠꯇ꯭ꯔꯒ ꯍꯦꯟꯅ ꯐꯤꯕꯝꯁꯦ ꯂꯨꯁꯟꯕꯒꯤ, ꯑꯅꯥꯕ ꯍꯦꯟꯖꯟꯕꯒꯤ ꯃꯃꯤ ꯇꯥꯏ꯫ ꯑꯣꯖꯥ ꯆꯤꯡꯂꯦꯟꯒꯤ ꯀꯔꯤ ꯋꯥꯐꯝ ꯊꯝꯕꯤꯅꯤꯡꯉꯤ? ꯔꯤꯁꯐꯜ ꯇꯧꯕ ꯅꯠꯇ꯭ꯔꯒꯅ ꯄꯣꯔꯠꯐꯣꯂꯤꯑꯣ ꯁꯤꯟꯕ ꯅꯠꯇ꯭ꯔꯒ ꯁꯤꯟꯕ ꯍꯥꯏꯁꯦ, ꯃꯁꯤ ꯆꯤꯐ ꯃꯤꯅꯤꯁꯇꯔꯒꯤ ꯃꯉꯣꯟꯗ ꯂꯩꯖꯕ ꯍꯛꯅꯦꯕ꯫ ꯍꯥꯏꯗꯤ ꯃꯥꯅ ꯗꯤꯔꯦꯛꯁꯟ ꯄꯤꯕ, ꯑꯗꯩ ꯀꯟꯇ꯭ꯔꯣꯜ ꯇꯧꯕ ꯍꯥꯏꯁꯤ ꯃꯥꯒꯤ ꯍꯛꯅꯦꯕ꯫ ꯍꯛ ꯍꯥꯏꯗꯤ ꯃꯥꯒꯤ ꯏꯟꯁꯇꯤꯇ꯭ꯌꯨꯁꯟ ꯑꯃꯒꯤ ꯃꯥꯁꯤ ꯃꯀꯣꯛ ꯑꯣꯏꯔꯤꯕꯅꯤꯗꯅ꯫ ꯑꯗꯨ ꯃꯗꯨ ꯁꯪꯕꯤꯙꯥꯟꯅꯁꯨ ꯄꯤꯔꯤꯕ ꯃꯥꯒꯤ ꯍꯛ ꯑꯃꯅꯦꯕ꯫ ꯑꯗꯨꯅ ꯑꯩꯅ ꯑꯍꯥꯟꯕꯗ ꯊꯝꯖꯅꯤꯡꯉꯤꯁꯤ, ꯍꯧꯖꯤꯛ ꯊꯣꯛꯏꯕ ꯑꯩꯈꯣꯏ ꯋꯥꯊꯣꯛꯅꯦꯅ ꯂꯧꯅꯔꯤꯁꯤ, ꯃꯁꯤ ꯃꯅꯨꯡꯒꯤ, ꯍꯥꯏꯗꯤ ꯏꯃꯨꯡ ꯃꯅꯨꯡꯒꯤ ꯗꯣꯃꯦꯁꯇꯤꯛꯀꯤ ꯚꯥꯏꯂꯦꯟꯁ ꯑꯃꯅꯦꯕ꯫ ꯑꯗ ꯗꯣꯃꯦꯁꯇꯤꯛꯀꯤ ꯚꯥꯏꯂꯦꯟꯁꯁꯤ ꯏꯃꯨꯡ ꯃꯅꯨꯡꯗ ꯀꯟꯇ꯭ꯔꯣꯜ ꯇꯧꯕ ꯉꯝꯃꯛꯇꯗꯅ ꯑꯩꯈꯣꯏꯒꯤ ꯂꯝꯕꯤ ꯁꯣꯔꯣꯛꯇ ꯊꯣꯔꯛꯇꯅ ꯉꯁꯥꯏꯒꯤ ꯑꯩꯈꯣꯏꯒꯤ ꯄ꯭ꯔꯖꯥ ꯃꯤꯌꯥꯝꯅ ꯍꯥꯏꯇꯥꯔꯦ, ꯂꯩꯀꯥꯏꯅꯒ ꯑꯩꯈꯣꯏꯒꯤ ꯃꯁꯤ ꯋꯥꯌꯦꯜꯂꯛꯄꯒꯤ ꯐꯤꯕꯝꯒꯤ ꯊꯥꯛꯇꯨ ꯂꯥꯛꯄꯗꯧꯅ ꯇꯧꯋꯦꯕ꯫ ꯑꯗꯣ ꯁꯤꯒꯨꯝꯕ ꯑꯩꯈꯣꯏꯒꯤ ꯅꯦꯁꯅꯦꯜ ꯄꯥꯔꯇꯤ, ꯑꯗꯨꯁꯨ ꯀꯔꯝꯕ ꯄꯥꯔꯇꯤꯅꯣ ꯍꯥꯏꯗ, ꯉꯁꯥꯏꯒꯤ ꯃꯤꯅ ꯍꯦꯛ ꯇꯥꯕꯗ, ꯍꯥꯏꯗꯤ ꯑꯇꯩ ꯑꯇꯩ, ꯏꯚꯟ ꯑꯩꯈꯣꯏꯒꯤ ꯑꯇꯣꯞ ꯑꯇꯣꯞꯄ ꯂꯩꯕꯥꯛꯁꯤꯡꯕꯨ ꯇꯥꯕꯗ ꯑꯗꯨꯝ ꯈꯧꯇꯛ ꯆꯥꯔꯤꯕ ꯄꯥꯔꯇꯤ ꯑꯃꯅꯦꯕ ꯁꯤꯒꯤ ꯄꯥꯔꯇꯤꯁꯦ꯫ ꯍꯥꯏꯗꯤ ꯍꯦꯛꯇ ꯁꯤꯒꯤ ꯁꯔꯖꯤꯀꯦꯜ ꯁ꯭ꯇ꯭ꯔꯥꯏꯛꯀꯁꯦ, ꯁꯔꯖꯤꯀꯦꯜ ꯁ꯭ꯇ꯭ꯔꯥꯏꯛ ꯑꯩꯈꯣꯏ ꯃꯅꯤꯄꯨꯔꯗꯁꯨ ꯇꯧꯕ ꯌꯥꯎꯔꯦꯀꯣ, ꯌꯨꯅꯤꯚꯔꯁꯤꯇꯤꯗꯒ ꯇꯧꯔꯤꯗꯨ꯫ ꯁꯔꯖꯤꯀꯦꯜ ꯁ꯭ꯇ꯭ꯔꯥꯏꯛꯁꯤꯗ ꯌꯥꯝꯅ ꯊꯥꯖꯕ ꯄꯥꯔꯇꯤ ꯑꯃꯅꯦꯕ꯫ ꯗꯤꯃꯣꯅꯤꯇꯥꯏꯖꯦꯁꯟ ꯇꯧꯅ ꯁꯔꯖꯤꯀꯦꯜ ꯁ꯭ꯇ꯭ꯔꯥꯏꯛꯁꯤ ꯈꯨꯗꯛꯇ ꯍꯦꯛ ꯇꯧꯔꯤꯕꯅꯤ, ꯕꯣꯝ ꯊꯥꯗꯔꯤꯕꯅꯤ ꯄꯥꯀꯤꯁꯇꯥꯟ ꯆꯠꯂꯒ꯫ ꯑꯗꯒꯤ ꯁꯨꯝꯕ ꯃꯈꯜꯒꯤ ꯑꯩꯈꯣꯏ ꯁꯔꯖꯤꯀꯦꯜ ꯁ꯭ꯇ꯭ꯔꯥꯏꯛ ꯇꯧꯗꯅ, ꯑꯗꯒꯤ ꯃꯤꯒꯤ ꯂꯤꯁꯥꯡꯁꯤꯅ ꯂꯩꯔꯛꯄ ꯃꯥꯒꯤ ꯄ꯭ꯂꯥꯅꯤꯡ ꯀꯣꯃꯤꯁꯟꯒꯁꯦ ꯍꯦꯛꯇ ꯈꯨꯗꯛꯇ ꯏ ꯄꯥꯎꯒꯁꯦ ꯏꯄꯥꯎ ꯐꯥꯎꯅꯗ꯭ꯔꯤꯉꯩꯗ ꯍꯦꯛꯇ ꯃꯨꯊꯠꯄ ꯉꯝꯕ ꯑꯗꯨꯒꯨꯝꯕ ꯉꯁꯥꯏꯒꯤ ꯇꯧꯒꯦ ꯈꯟꯈ꯭ꯔꯗꯤ ꯇꯧꯕ ꯉꯝꯕ ꯄꯥꯔꯇꯤ ꯑꯃꯅꯦꯕ꯫ ꯑꯗꯨꯅ ꯁꯤꯒꯨꯝꯕ ꯄꯥꯔꯇꯤ ꯑꯃꯅ ꯁꯤꯒꯤ ꯃꯅꯨꯡꯒꯤ ꯀ꯭ꯔꯥꯏꯁꯤꯁꯁꯤ ꯂꯩꯔꯕ, ꯍꯥꯏꯗꯤ ꯃꯁꯥꯃꯛꯀꯤ ꯄꯥꯔꯇꯤꯒꯤ ꯃꯅꯨꯡꯒꯤ ꯀ꯭ꯔꯥꯏꯁꯤꯁꯅꯦꯕ ꯁꯦ꯫ ꯑꯩꯈꯣꯏꯅ ꯁꯔꯀꯥꯔꯒꯤ ꯉꯁꯥꯏꯒꯤ ꯃꯅꯨꯡꯒꯤ ꯑꯣꯏꯕ ꯀ꯭ꯔꯥꯏꯁꯤꯁ ꯇꯧꯅ ꯎꯔꯤꯁꯦ, ꯃꯁꯤ ꯌꯥꯝ ꯁꯦꯡꯅ ꯍꯥꯏꯔꯒꯗꯤ ꯃꯁꯤ ꯄꯥꯔꯇꯤꯒꯤ ꯀ꯭ꯔꯥꯏꯁꯤꯁꯅꯦꯅ ꯑꯩꯈꯣꯏꯅ ꯂꯧꯒꯗꯕꯅꯦꯕ꯫ ꯑꯗꯣ ꯀꯔꯤꯒꯤꯅꯣ ꯑꯩꯈꯣꯏꯒꯤ ꯄꯥꯔꯇꯤꯁꯤꯅ ꯇꯨꯃꯤꯟꯅ ꯂꯩꯔꯤꯁꯦ ꯍꯥꯏꯁꯦ? ꯃꯁꯤꯁꯨ ꯃꯥꯒꯤ ꯀ꯭ꯋꯦꯁꯆꯟ ꯇꯧꯅꯤꯡꯉꯥꯏ ꯂꯩꯌꯦꯕ꯫ ꯁꯤ ꯉꯛꯀꯅꯤ ꯑꯩꯈꯣꯏ ꯖꯣꯇꯤ ꯕꯥꯁꯨꯁꯦ꯫ ꯖꯣꯇꯤ ꯕꯥꯁꯨꯁꯤ ꯄ꯭ꯔꯥꯏꯝ ꯃꯤꯅꯤꯁꯇꯔ ꯑꯣꯏꯍꯟꯒꯗꯕꯅꯤ ꯍꯥꯏꯗꯅ ꯏꯚꯟ ꯕꯪꯒ꯭ꯂꯥꯗꯦꯁ ꯔꯣꯝꯗꯒꯤ ꯍꯥꯏꯕ ꯃꯇꯝ ꯑꯃ ꯊꯣꯛꯈꯤ ꯃꯥꯁꯦ꯫ ꯑꯗꯣ ꯃꯥꯒꯤ ꯄꯥꯔꯇꯤ ꯑꯣꯏꯔꯤꯕ CPMꯗꯣ, ꯃꯗꯨꯗ ꯑꯩꯈꯣꯏꯒꯤ ꯈꯨꯠ ꯊꯥꯡꯒꯠꯅꯕ ꯃꯇꯝꯗ ꯑꯩꯈꯣꯏꯒꯤ ꯑꯃꯈꯛꯇ ꯃꯥ ꯃꯥꯏꯊꯤꯔꯀꯥꯟꯗ ꯃꯥ ꯑꯩꯈꯣꯏꯒꯤ ꯄ꯭ꯔꯥꯏꯝ ꯃꯤꯅꯤꯁꯇꯔ ꯑꯣꯏꯈꯤꯗꯦꯕ꯫ ꯑꯗꯣ ꯃꯥꯅꯕꯨꯗꯤ ꯑꯩꯈꯣꯏ ꯍꯤꯁꯇꯣꯔꯤꯀꯦꯜ ꯕ꯭ꯂꯟꯗꯔꯒꯨꯝꯕꯗꯤ ꯍꯥꯏꯈ꯭ꯔꯦꯀꯣ, ꯑꯗꯨ ꯑꯣꯏꯔꯒꯁꯨ ꯃꯥ ꯄꯥꯔꯇꯤꯗꯒꯤꯗꯤ ꯇꯣꯛꯈꯤꯗꯦꯕ꯫ ꯑꯗ ꯃꯇꯝꯗꯨꯗ ꯃꯣꯏꯅ ꯑꯩꯈꯣꯏꯒꯤ ꯃꯦꯗꯤꯌꯥꯗ ꯐꯣꯡꯕ ꯔꯤꯄꯣꯔꯠꯀꯤ ꯃꯇꯨꯡ ꯏꯟꯅ ꯃꯈꯣꯏꯅ ꯍꯥꯏꯈꯤꯕꯁꯤ, ꯃꯤ ꯑꯃꯅ ꯂꯩꯕꯥꯛ ꯑꯃ ꯆꯦꯟꯖ ꯇꯧꯕ ꯌꯥꯔꯣꯏ, ꯃꯔꯝꯗꯤ ꯃꯤ ꯑꯃꯅ ꯆꯦꯟꯖ ꯇꯧꯒꯗꯣꯏꯅꯤ, ꯍꯥꯏꯗꯤ ꯃꯥꯒꯤ ꯀꯥꯔꯤꯕ ꯃꯁꯤꯡꯗꯨꯅ ꯃꯥꯅ ꯄ꯭ꯔꯥꯏꯝ ꯃꯤꯅꯤꯁꯇꯔ ꯑꯣꯏꯕ ꯌꯥꯕꯒꯤ ꯊꯥꯛꯇꯨ ꯂꯩꯇꯦꯕ꯫ ꯑꯗꯣ ꯃꯥ ꯃꯥꯏꯅꯣꯔꯤꯇꯤ ꯑꯣꯏꯒꯅꯦꯕ꯫ ꯑꯗꯨꯅ ꯃꯔꯝ ꯑꯣꯏꯗꯨꯅ ꯄꯥꯔꯇꯤꯒꯤ ꯃꯥꯒꯤ ꯄꯣꯂꯤꯁꯤꯁꯤ ꯌꯥꯝꯅ ꯀꯟꯕꯅꯤꯅ, ꯗꯤꯁꯤꯄ꯭ꯂꯤꯟꯁꯤ ꯀꯟꯕꯅꯤꯅ ꯃꯗꯨꯒꯤ ꯃꯥꯌꯣꯛꯇ ꯃꯥꯁꯦ ꯆꯠꯄ ꯉꯝꯈꯤꯗꯦꯕ꯫ ꯑꯗꯨꯅ ꯌꯥꯝꯅ ꯗꯤꯁꯤꯄ꯭ꯂꯤꯟ ꯂꯩꯕ ꯄꯥꯔꯇꯤꯅꯦꯅ ꯑꯩꯈꯣꯏꯅ ꯂꯧꯖꯔꯤꯕ ꯑꯗꯨꯒꯨꯝꯕ BJPꯒꯤ ꯄꯥꯔꯇꯤ ꯑꯃꯅ ꯁꯨꯝꯕꯒꯤ ꯋꯥꯊꯣꯛꯁꯤ ꯊꯣꯛꯑꯕ ꯃꯇꯝꯁꯤꯐꯥꯎꯗ ꯑꯩꯈꯣꯏꯒꯤ ꯇꯨꯃꯤꯟꯅ ꯂꯩꯔꯤꯁꯦ, ꯃꯁꯤ ꯀꯔꯤꯒꯤꯅꯣ ꯍꯥꯏꯕꯒꯤ ꯀ꯭ꯋꯦꯁꯆꯟ ꯑꯃꯗꯤ ꯑꯩꯈꯣꯏꯗ ꯃꯗꯨ ꯐꯤꯜ ꯇꯧꯋꯦꯕ꯫ ꯍꯧꯖꯤꯛ ꯍꯧꯖꯤꯛ ꯑꯩꯈꯣꯏ ꯃꯅꯤꯄꯨꯔꯗ ꯑꯩꯈꯣꯏ ꯍꯧꯖꯤꯛ ꯁꯦꯟ ꯊꯨꯝꯒꯤ ꯐꯤꯕꯝꯁꯦ ꯑꯩꯈꯣꯏ ꯂꯣꯏ ꯇꯥꯔꯦ꯫ ꯍꯧꯖꯤꯛ ꯄꯥꯎ ꯇꯥꯔꯤꯁꯤ ꯃꯅꯤꯄꯨꯔ ꯈꯛꯇꯒꯤ ꯋꯥ ꯅꯠꯇ꯭ꯔꯦ, ꯅꯦꯁꯟ ꯋꯥꯏꯗ ꯅ꯭ꯌꯨꯁ ꯑꯣꯏꯔꯦ꯫ ꯃꯅꯤꯄꯨꯔꯁꯤ ꯁꯦꯟ ꯊꯨꯝ ꯁꯤꯖꯤꯟꯅꯕꯒꯤ ꯃꯇꯥꯡꯗ ꯃꯤꯁꯃꯦꯅꯦꯖꯃꯦꯟ ꯃꯁꯤ ꯂꯩꯗꯅ, ꯑꯗꯨꯒ ꯃꯤꯁ ꯒꯕꯔꯅꯦꯟꯁ ꯐꯥꯏꯅꯥꯟꯁꯤꯌꯦꯜꯒꯤ ꯃꯇꯥꯡꯁꯤꯗ ꯂꯩꯗꯅ ꯍꯧꯖꯤꯛ ꯑꯣꯚꯔꯗꯣꯁ ꯇꯥꯔ ꯂꯩꯔꯤꯅꯦ꯫ ꯃꯁꯤ ꯑꯣꯚꯔꯗꯣꯁ ꯇꯥꯔꯅ ꯋꯥꯟꯊꯔꯤꯕꯅꯦꯕ ꯍꯧꯖꯤꯛ꯫ ꯃꯁꯤ ꯑꯣꯚꯔꯗ꯭ꯔꯥꯐ ꯍꯥꯏꯁꯤ ꯂꯣꯟ ꯑꯃꯗꯗꯤ ꯑꯣꯚꯔꯗꯣꯁꯒꯨꯝꯕꯅꯦꯕ꯫ ꯍꯥꯏꯗꯤ ꯃꯤꯅ ꯆꯥꯒꯅꯨ, ꯆꯥꯒꯅꯨ ꯍꯥꯏꯅ ꯊꯤꯡꯉꯤꯕ ꯑꯩꯈꯣꯏꯒꯤ ꯗ꯭ꯔꯒ ꯃꯌꯥꯝꯗꯣ, ꯃꯗꯨꯒꯤꯗꯣ ꯑꯩꯈꯣꯏꯒꯤ ꯑꯊꯤꯡꯕ ꯂꯩ ꯂꯩꯅ ꯇꯨꯃꯤꯟꯅ ꯑꯔꯦꯡꯈꯩ ꯆꯥꯁꯤꯜꯂꯨꯗꯅ, ꯃꯗꯨꯁꯨ ꯏꯂꯦꯛꯁꯟ ꯃꯅꯨꯡꯗ ꯆꯥꯕꯅꯦꯅ ꯍꯥꯏꯔꯤꯀꯣ, ꯑꯩꯈꯣꯏꯒꯤ ꯀꯣꯗ ꯑꯣꯐ ꯀꯟꯗꯛ ꯂꯩꯔꯤꯉꯩ ꯃꯅꯨꯡꯗ꯫ ꯑꯗꯨꯅ ꯑꯣꯚꯔꯗꯣꯁ ꯇꯥꯗꯅ ꯋꯥꯟꯊꯗꯅ ꯂꯩꯔꯤꯕ ꯐꯤꯕꯝꯁꯤ ꯀꯔꯝꯍꯥꯏꯅ ꯇꯧꯗꯅ ꯃꯁꯤ ꯀꯣꯛꯅꯕ, ꯃꯁꯤꯗꯒꯤ ꯅꯥꯟꯊꯣꯛꯅꯕ ꯍꯣꯠꯅꯒꯗꯒꯦ ꯍꯥꯏꯗꯅ ꯃꯁꯤꯒꯤ ꯏꯁꯨꯁꯤꯅ ꯃꯥꯡꯗ ꯊꯝꯕꯩ ꯃꯍꯨꯠꯇ ꯃꯥꯒꯤ ꯄꯋꯥꯔꯒꯤ ꯑꯣꯏꯅ ꯃꯁꯤ ꯂꯥꯛꯏꯁꯦ, ꯃꯁꯤ ꯃꯤꯌꯥꯝꯁꯤꯅ ꯀꯔꯤ ꯍꯥꯏꯔꯝꯒꯗꯒꯦ? ꯃꯤꯌꯥꯝꯁꯤꯅ ꯀꯔꯤ ꯈꯜꯂꯝꯒꯗꯒꯦ? ꯌꯦꯁ, ꯏꯔꯥꯡ ꯂꯩꯕ ꯍꯥꯏꯁꯦ, ꯏꯔꯥꯡ ꯂꯩꯕ ꯍꯥꯏꯁꯤ ꯁꯤꯒꯨꯝꯕ ꯑꯩꯈꯣꯏꯒꯤ ꯔꯨꯂꯤꯡ ꯄꯥꯔꯇꯤ ꯃꯔꯛꯇ ꯏꯔꯥꯡ ꯂꯩꯕꯁꯤꯗꯤ ꯀꯅꯥꯒꯨꯝꯕ ꯈꯔ ꯂꯅꯥꯏꯗꯗꯤ ꯃꯁꯤ ꯌꯥꯝꯅ ꯄ꯭ꯔꯣꯐꯤꯇꯦꯕꯜ ꯏꯟꯗꯁꯇ꯭ꯔꯤꯅꯦ꯫ ꯄ꯭ꯔꯣꯐꯤꯇꯦꯕꯜ ꯏꯟꯗꯁꯇ꯭ꯔꯤꯅꯦꯗꯤ ꯂꯦꯡꯉ ꯂꯦꯡꯉꯒ ꯄꯩꯁꯥ ꯊꯣꯛꯄ ꯑꯃꯁꯨ ꯑꯣꯏꯔꯤꯕꯅꯦ꯫ ꯑꯗꯨꯅ ꯇꯁꯦꯡꯅꯗꯤ ꯑꯩꯈꯣꯏ ꯍꯦꯃꯟꯇꯅꯗꯤ ꯍꯥꯏꯈꯤ, ꯀꯣꯡꯒ꯭ꯔꯦꯁꯀꯤ ꯀꯥꯡꯕꯨꯁꯤꯡꯁꯦ ꯉꯁꯤꯗꯤ BJPꯁꯦ ꯌꯥꯝ ꯅꯨꯡꯁꯤꯔꯦ ꯀ ꯍꯥꯏꯔꯤꯁꯦ꯫ ꯍꯟꯗꯛꯀꯤ ꯏꯂꯦꯛꯁꯟꯗꯨꯗ BJPꯁꯦ ꯃꯥꯏꯊꯤꯔꯝꯃꯣꯅꯦ꯫ ꯑꯗꯨꯗꯤ ꯀꯣꯡꯒ꯭ꯔꯦꯁꯅ ꯑꯃꯨꯛ ꯁꯔꯀꯥꯔꯁꯦ ꯂꯤꯗ ꯇꯧꯔꯝꯃꯒ ꯁꯦꯝꯃꯝꯃꯣꯏꯕ꯫ ꯑꯗꯨ ꯑꯣꯏꯔꯒꯗꯤ BJPꯅ ꯑꯃꯨꯛ ꯀꯣꯡꯒ꯭ꯔꯦꯁ ꯌꯥꯝ ꯅꯨꯡꯁꯤ ꯑꯃꯨꯛ ꯍꯥꯏꯅꯦꯕ꯫ ꯑꯗꯣ ꯇꯁꯦꯡꯕꯗꯤ ꯃꯣꯏ ꯄꯥꯔꯇꯤ ꯅꯨꯡꯁꯤꯕꯒꯤꯅꯦꯅ ꯑꯩꯗꯤ ꯂꯧꯗꯦꯕ꯫ ꯃꯣꯏꯅ ꯅꯨꯡꯁꯤꯔꯤꯗꯨꯗꯤ ꯄꯥꯔꯇꯤ ꯅꯠꯇꯦ, ꯄꯋꯥꯔꯅꯦꯕ꯫ ꯄꯋꯥꯔꯅꯦꯕ꯫ ꯁꯤ ꯂꯥꯟꯁꯤ ꯄꯋꯥꯔꯒꯤ ꯂꯥꯟꯅꯦꯕ꯫ ꯑꯗꯣ ꯄꯋꯥꯔ ꯍꯥꯏꯕꯁꯤ, ꯄꯣꯂꯤꯇꯤꯀꯦꯜ ꯄꯋꯥꯔ ꯍꯥꯏꯕꯁꯦ ꯁꯦꯟ ꯊꯨꯝꯒ ꯌꯥꯝ ꯃꯔꯤ ꯂꯩꯅꯩꯕ꯫ ꯁꯦꯟ ꯊꯨꯝꯒ ꯃꯔꯤ ꯂꯩꯅꯩ꯫ ꯃꯇꯝ ꯑꯃꯗ ꯑꯩꯈꯣꯏꯅ ꯈꯣꯡꯖꯣꯝ ꯂꯥꯟ, ꯅꯨꯄꯤ ꯂꯥꯟ ꯀ ꯍꯥꯏꯔꯝꯕꯗꯣ ꯉꯁꯤꯗꯤ ꯄꯥꯂꯣꯟ ꯑꯣꯏꯅ ꯄꯥꯡꯊꯣꯛꯑꯀꯥꯟꯗ ꯉꯁꯤ ꯔꯤꯌꯦꯂꯤꯇꯤꯗꯗꯤ ꯀꯩꯗꯧꯔꯦ? ꯀꯟꯇ꯭ꯔꯦꯛꯀꯤ ꯂꯥꯟ, ꯁꯄ꯭ꯂꯥꯏꯒꯤ ꯂꯥꯟ, ꯁꯦꯟ ꯊꯨꯝꯒꯤ ꯂꯥꯟ, ꯁꯤ ꯉꯥꯛꯇ ꯉꯥꯏꯈ꯭ꯔꯦꯕ꯫ ꯁꯤꯒꯁꯨ ꯗꯥꯏꯔꯦꯛꯂꯤ ꯑꯣꯔ ꯏꯟꯗꯥꯏꯔꯦꯛꯂꯤ ꯍꯦꯛꯇ ꯃꯔꯤ ꯂꯩꯅꯔꯛꯀꯅꯦꯕ꯫ ꯑꯗꯨꯅꯅꯤ ꯑꯩꯈꯣꯏꯅ ꯍꯟꯗꯛꯀꯤ ꯏꯂꯦꯛꯁꯟꯗꯨꯗ ꯑꯩꯈꯣꯏꯅ ꯎꯕ ꯃꯇꯝꯗ ꯃꯤꯑꯣꯏ 475 ꯀꯔꯣꯔꯄꯇꯤ ꯀꯥꯔꯛꯏꯁꯦ꯫ ꯃꯣꯏꯁꯤ ꯃꯟꯇ꯭ꯔꯤ ꯑꯣꯏꯗꯕ ꯃꯌꯥꯝ ꯌꯥꯎꯏꯀꯣ ꯁꯤꯗꯩꯗ꯫ MPꯗꯪ ꯑꯣꯏꯕ, ꯑꯗꯣ ꯃꯃꯥꯡꯒꯤ ꯆꯍꯤꯗ MP ꯑꯣꯏꯕ ꯃꯥꯏꯊꯤꯈ꯭ꯔꯕ, ꯑꯗꯣ ꯑꯃꯨꯛ ꯂꯦꯞꯄ ꯃꯇꯝꯗ ꯃꯥꯒꯤ ꯁꯦꯟ ꯊꯨꯝꯁꯦ ꯑꯃꯨꯛ ꯍꯦꯟꯒꯠꯂꯦ꯫ ꯑꯗꯨꯅ ꯉꯁꯥꯏꯒꯤ ꯄꯋꯥꯔꯒ ꯃꯅꯤꯒꯁꯦ ꯃꯁꯤ ꯌꯥꯝ ꯃꯔꯤ ꯂꯩꯅꯩ꯫ ꯑꯗꯨꯅ ꯍꯧꯖꯤꯛ ꯊꯣꯛꯏꯕ ꯏꯍꯧꯁꯤ, ꯏꯔꯥꯡꯁꯤ ꯃꯅꯨꯡꯒꯤ ꯑꯣꯏꯕ ꯑꯩꯈꯣꯏ ꯏꯔꯥꯡꯅꯤ꯫ ꯑꯗꯨꯅ ꯑꯩꯈꯣꯏꯅꯗꯤ ꯈꯨꯠꯇꯤ ꯊꯤꯡꯖꯤꯜꯂꯨꯕꯗꯤ ꯌꯥꯗ꯭ꯔꯦ꯫ ꯁꯤ ꯄꯥꯔꯇꯤꯒꯤ ꯏꯟꯇꯔꯅꯦꯜꯒꯤ ꯑꯣꯏꯕ ꯃꯥꯒꯤ ꯀ꯭ꯔꯥꯏꯁꯤꯁꯅꯦꯕ꯫ ꯏꯟꯇꯔꯅꯦꯜ ꯑꯣꯏꯕ ꯀ꯭ꯔꯥꯏꯁꯤꯁꯇꯤ ꯃꯄꯥꯟꯅ ꯁꯣꯂꯨꯁꯟ ꯄꯤꯕ ꯌꯥꯔꯣꯏꯕ꯫ ꯃꯥꯒꯤ ꯃꯅꯨꯡꯒꯤ ꯑꯣꯏꯅ ꯃꯗꯨ ꯑꯩꯈꯣꯏꯒꯤ ꯁꯣꯂꯨꯁꯟ ꯄꯤꯅꯖꯕ ꯍꯣꯠꯅꯖꯒꯗꯕꯅꯦꯕ꯫ ꯑꯗꯨ ꯄꯤꯕ ꯉꯝꯗ꯭ꯔꯤꯁꯦ, ꯁꯤꯅ ꯇꯥꯛꯏꯁꯤꯅꯗꯤ ꯄꯥꯔꯇꯤ ꯃꯁꯥꯃꯛꯁꯦ ꯃꯁꯤ ꯄ꯭ꯔꯣꯕ꯭ꯂꯦꯝ ꯂꯩꯔꯦꯕ꯫ ꯍꯥꯏꯗꯤ ꯄꯥꯔꯇꯤꯒ ꯁꯔꯀꯥꯔꯁꯤꯒ ꯗꯥꯏꯚꯣꯔꯁ ꯇꯧꯅꯔꯤ ꯀꯔꯤꯒꯤꯅꯣ ꯍꯥꯏꯕꯒꯤ ꯀꯣꯏꯁꯟ ꯑꯃ ꯂꯥꯛꯀꯅꯦꯕ꯫ ꯀꯔꯤꯒꯤꯗꯃꯛꯇ ꯑꯩꯈꯣꯏꯒꯤ ꯄꯩꯁꯥ ꯃꯌꯥꯝ ꯇꯤꯡꯗꯅ, ꯑꯗꯩ ꯃꯟꯇ꯭ꯔꯤ ꯃꯌꯥꯝꯁꯨ ꯌꯥꯎꯔꯤꯀꯣ, ꯄꯕ꯭ꯂꯤꯛꯀꯤ ꯉꯁꯥꯏꯒꯤ ꯐꯨꯔꯤꯈꯥꯎꯗꯒꯤ, ꯍꯥꯏꯗꯤ ꯄꯣꯀꯦꯠꯀꯤ ꯃꯅꯤ ꯍꯥꯏꯇꯥꯔꯦ, ꯃꯤꯌꯥꯝꯒꯤ ꯄꯩꯁꯥꯅꯦꯕ, ꯇꯦꯛꯁ ꯄꯦꯌꯔꯁꯀꯤ ꯃꯅꯤ ꯃꯌꯥꯝ ꯑꯃ ꯌꯥꯎꯔꯝꯒꯅꯤꯕ ꯁꯤꯗ ꯀ꯭ꯔꯣꯁ ꯇꯧꯕꯁꯤꯗꯩꯗ꯫ ꯑꯗꯩ ꯃꯣꯏꯅ ꯍꯧꯖꯤꯛ, ꯍꯣꯏ, ꯄꯥꯎ ꯑꯣꯏꯅ ꯇꯥꯕ ꯅꯠꯇ꯭ꯔꯒ ꯇꯥꯗꯕ ꯅꯤꯝꯐꯨ ꯅꯤꯝꯐꯨ ꯉꯥꯡꯅꯔꯤꯁꯤ ꯍ꯭ꯌꯨꯖ ꯑꯦꯃꯥꯎꯟ ꯃꯁꯤ ꯀ꯭ꯔꯣꯁ ꯇꯧꯔꯝꯕ ꯌꯥꯏꯑꯕ꯫ ꯑꯗꯣ ꯍꯥꯏꯔꯤꯕ ꯄꯩꯁꯥꯁꯤ ꯅꯤꯌꯣꯝ ꯆꯨꯝꯅ ꯇꯥꯟꯕ ꯄꯩꯁꯥꯗꯨꯅ ꯑꯣꯏꯗꯣꯔꯤꯔꯥ, ꯅꯠꯇ꯭ꯔꯒ ꯏꯂꯤꯒꯦꯜ ꯑꯣꯏꯕ ꯀꯩꯅꯣꯔꯥ, ꯅꯠꯇ꯭ꯔꯒꯅ ꯕ꯭ꯂꯦꯛ ꯃꯅꯤꯔꯥ ꯍꯥꯏꯕꯒꯤ ꯀꯣꯏꯁꯟ ꯂꯥꯛꯀꯅꯤꯗꯅ꯫ ꯑꯗꯣ ꯇꯁꯦꯡꯅ ꯃꯗꯨ ꯇꯧꯏ ꯍꯥꯏꯕꯩꯗꯤ ꯅꯠꯇꯕ, ꯃꯗꯨꯒꯤ ꯄꯣꯠꯇꯨ ꯌꯥꯎꯕ꯭ꯔꯥ ꯍꯥꯏꯕꯒꯤ ꯋꯥꯗꯨ ꯃꯤꯌꯥꯝꯅ ꯈꯟꯅꯔꯛꯀꯅꯦꯕ꯫ ꯑꯗꯨꯅ ꯑꯩꯅ ꯑꯍꯥꯟꯕꯒꯤ ꯔꯥꯎꯟꯁꯤꯗ ꯊꯝꯅꯤꯡꯉꯤꯁꯤ, ꯄꯥꯔꯇꯤ ꯃꯁꯥꯁꯦ ꯃꯥꯒꯤ ꯏꯃꯨꯡ ꯃꯅꯨꯡꯁꯤ ꯄ꯭ꯔꯣꯕ꯭ꯂꯦꯝꯁꯤ ꯂꯩꯔꯕꯅꯤꯅ ꯃꯥꯒꯤ ꯍꯥꯎꯁꯁꯦ ꯃꯁꯤ ꯑꯣꯔꯗꯔꯗ ꯊꯝꯅꯅꯕ ꯐꯤꯔꯦꯞ ꯑꯃ ꯂꯧꯐꯝ ꯊꯣꯛꯑꯦꯕ, ꯈꯨꯗꯛꯇ ꯐꯤꯔꯦꯞ ꯑꯃ ꯂꯧꯐꯝ ꯊꯣꯛꯑꯦ꯫ ꯑꯗꯨꯒ ꯄꯥꯔꯇꯤꯒꯤ ꯑꯣꯏꯅꯁꯨ ꯃꯥꯒꯤ ꯂꯅꯥꯏ ꯑꯣꯏꯅ ꯑꯩꯈꯣꯏ ꯀꯩꯅꯣ ꯅꯣꯡꯄꯣꯛ ꯉꯥꯃꯨ ꯍꯣꯏꯅ ꯂꯅꯥꯏ ꯑꯣꯏꯅ ꯄꯤꯕꯁꯤ ꯅꯠꯇꯕ, ꯄꯥꯔꯇꯤꯒꯤ ꯑꯣꯏꯕ ꯃꯁꯥꯒꯤ ꯃꯥꯒꯤ ꯁ꯭ꯇꯦꯠꯃꯦꯟ ꯑꯃ, ꯑꯣꯐꯤꯁꯤꯌꯦꯜ ꯑꯣꯏꯕ ꯁ꯭ꯇꯦꯠꯃꯦꯟ ꯑꯃ ꯆꯞ ꯆꯥꯅ ꯃꯁꯤꯗ ꯑꯩ ꯄꯤꯐꯝ ꯊꯣꯛꯑꯦꯅ ꯈꯜꯂꯦꯕ꯫ ꯅꯠꯇ꯭ꯔꯒꯗꯤ ꯑꯩꯈꯣꯏꯅ ꯃꯃꯥꯡꯒꯤ ꯆꯍꯤ 15ꯗ ꯉꯝꯗꯕ ꯊꯕꯛ ꯑꯩꯈꯣꯏꯒꯤ ꯑꯅꯧꯕ ꯁꯔꯀꯥꯔꯁꯤꯅ ꯅꯨꯃꯤꯠ 100ꯅꯤꯗ ꯉꯝꯃꯤ, ꯅꯨꯃꯤꯠ ꯆꯍꯤ ꯑꯃꯗ ꯉꯝꯃꯤ ꯍꯥꯏꯕꯗꯣ, ꯃꯗꯨ ꯑꯩꯈꯣꯏꯒꯤ ꯍꯧꯖꯤꯛꯀꯤ ꯕ꯭ꯂꯣꯀꯦꯠ ꯕꯟꯗꯤ ꯃꯅꯤꯄꯨꯔꯗ ꯂꯩꯈꯤꯗ꯭ꯔꯒꯁꯨ RBIꯒꯤ ꯕꯦꯟꯗꯤ ꯑꯍꯥꯟꯕ ꯑꯣꯏꯅ ꯇꯧꯔꯦꯗꯅ꯫ ꯑꯗꯒꯤ ꯆꯍꯤ 15ꯗ ꯂꯩꯔꯝꯗꯕ ꯑꯗꯨꯒꯨꯝꯕ ꯃꯈꯜꯒꯤ ꯁꯤꯒꯤ ꯐꯝ ꯃꯨꯟꯅꯕꯒꯤ ꯍꯥꯏꯇꯥꯔꯦ, ꯁꯤꯒꯤ ꯂꯥꯟꯁꯤ ꯃꯃꯥꯡꯒꯤ ꯁꯔꯀꯥꯔꯗꯨꯗ ꯆꯍꯤ 15ꯗ ꯂꯩꯈꯤꯗꯦꯕ꯫ ꯍꯣꯏ, ꯂꯩꯔꯝꯒꯅꯤ, ꯃꯅꯨꯡꯗ ꯂꯩꯔꯝꯒꯅꯤ, ꯑꯗꯨ ꯏꯟꯇꯔꯅꯦꯜ ꯁꯣꯜꯞ ꯇꯧꯈꯤꯕ꯫ ꯑꯗꯨꯕꯨ ꯁꯤꯒꯤ ꯑꯅꯧꯕ ꯁꯤꯒꯤ ꯒꯚꯔꯟꯃꯦꯟꯠꯁꯤꯗ ꯀꯨꯏꯁꯨ ꯀꯨꯏꯗ꯭ꯔꯤꯕ, ꯍꯥꯏꯗꯤ ꯌꯥꯝꯅ ꯏꯟꯐꯦꯟꯠ ꯁ꯭ꯇꯦꯖꯇ ꯂꯩꯔꯤꯕ ꯑꯃꯅꯦꯕ꯫ ꯁꯤꯗ ꯁꯤꯒꯨꯝꯕ ꯃꯈꯜꯒꯤ ꯋꯥꯊꯣꯛ ꯊꯣꯔꯛꯏꯁꯦ, ꯁꯤꯅꯗꯤ ꯃꯁꯤ ꯁꯔꯀꯥꯔꯁꯤ ꯈꯛꯀꯤ ꯅꯠꯇꯅ ꯄꯥꯔꯇꯤ ꯃꯅꯨꯡꯗꯁꯨ ꯁꯤꯒꯤ ꯄ꯭ꯔꯣꯕ꯭ꯂꯦꯝꯁꯤ ꯂꯩꯔꯦꯅ ꯂꯧꯅꯦꯕ꯫ ꯑꯗꯨꯅ ꯑꯩꯈꯣꯏꯒꯤ ꯆꯍꯤ 15ꯗ ꯊꯣꯛꯇꯕ ꯊꯕꯛꯁꯤ ꯆꯍꯤ 2.5ꯗ ꯊꯣꯛꯂꯤꯁꯦ ꯀꯔꯤꯒꯤꯅꯣ ꯍꯥꯏꯁꯦ? ꯃꯗꯨ ꯊꯣꯛꯄꯁꯦ ꯑꯐꯕ ꯄꯥꯎ ꯑꯣꯏꯍꯟꯅꯤꯡꯉꯦꯕ꯫ ꯑꯗꯨꯅ ꯉꯁꯥꯏꯒꯤ, ꯍꯣꯏ, ꯆꯤꯐ ꯃꯤꯅꯤꯁꯇꯔꯒꯤ ꯃꯥꯒꯤ ꯁꯥꯏꯠꯇꯒꯤꯕꯨꯗꯤ ꯏꯁꯨꯗ ꯃꯔꯝ ꯑꯣꯏꯔꯒ ꯃꯥ ꯔꯤꯁꯐꯜ, ꯑꯩꯈꯣꯏꯒꯤ ꯄꯣꯔꯠꯐꯣꯂꯤꯑꯣꯁꯤ ꯂꯧꯊꯣꯛꯄꯅꯤ ꯍꯥꯏꯔꯦ꯫ ꯍꯥꯏꯗꯤ ꯃꯗꯨ ꯂꯥꯟꯅ ꯁꯤꯖꯤꯟꯅꯈꯤꯕꯅꯤ ꯍꯥꯏꯔꯤ, ꯁꯦꯟ ꯂꯥꯟ ꯊꯨꯝ ꯂꯥꯟꯅ ꯁꯤꯖꯤꯟꯅꯈꯤꯕꯗꯒꯤ ꯃꯥꯅ ꯄꯣꯔꯠꯐꯣꯂꯤꯑꯣꯁꯤ ꯃꯥꯅ ꯄꯥꯏꯁꯤꯟꯕꯅꯤ ꯍꯥꯏꯕꯒꯤ ꯄꯣꯠ ꯑꯃ ꯃꯦꯗꯤꯌꯥꯗ ꯐꯣꯡꯗꯣꯛꯄꯗꯧꯅ ꯑꯩꯈꯣꯏ ꯇꯥꯔꯦꯗꯅ꯫ ꯑꯗꯨꯒ ꯇꯁꯦꯡꯅꯃꯛꯀꯤ ꯂꯨꯆꯤꯡꯕ ꯁꯤꯡꯕꯒꯤ ꯄꯣꯠꯁꯤꯃ ꯂꯩꯔꯝꯃꯕ, ꯑꯁꯦꯡꯕ ꯑꯣꯏꯔꯝꯃꯕ, ꯑꯗꯨ ꯑꯣꯏꯔꯗꯤ ꯀꯔꯝꯕ ꯏꯁꯨꯗꯅꯣꯕ? ꯏꯁꯨꯁꯦ ꯃꯌꯥꯝꯅ ꯈꯪꯕ ꯄꯥꯝꯃꯦꯕ꯫ ꯑꯗꯨ ꯑꯣꯏꯔꯒꯗꯤ ꯑꯩꯈꯣꯏ ꯃꯄꯥꯟꯗ ꯂꯩꯔꯒꯁꯨ, ꯂꯩꯀꯥꯏ ꯑꯣꯏꯖꯔꯒꯁꯨ, ꯑꯩꯈꯣꯏꯒꯤ ꯋꯥꯌꯦꯜꯂꯛꯄ ꯃꯇꯝꯗ ꯃꯣꯠ ꯈꯔ ꯐꯥꯎꯗꯤ ꯐꯣꯡꯗꯣꯛꯄ ꯌꯥꯏꯗꯅ꯫ ꯑꯗꯨꯐꯥꯎꯒꯤ ꯊꯥꯛꯇꯨ ꯂꯩꯅꯅꯕ ꯑꯩꯈꯣꯏꯒꯤ ꯀꯦꯝꯞ ꯇꯧꯔꯦ ꯍꯥꯏꯅ ꯑꯩꯈꯣꯏ ꯄꯥꯎ ꯇꯥꯔꯤꯁꯦ, ꯁꯤꯒꯤ ꯀꯥꯡꯕꯨꯁꯤꯡꯅꯁꯨ ꯑꯩꯈꯣꯏꯒꯤ ꯌꯥꯝꯅ ꯊꯧꯅꯥ ꯐꯅ ꯐꯣꯡꯅ ꯂꯩꯕꯥꯛꯀꯤ ꯏꯁꯨ ꯑꯣꯏꯔꯒꯗꯤ, ꯍꯥꯏꯗꯤ ꯂꯩꯕꯥꯛꯀꯤ ꯑꯣꯏꯕ ꯏꯁꯨꯁꯤꯅ ꯃꯔꯝ ꯑꯣꯏꯗꯅ ꯑꯩꯈꯣꯏꯒꯤ ꯑꯣꯅꯔꯦꯕꯜ ꯆꯤꯐ ꯃꯤꯅꯤꯁꯇꯔꯁꯤꯅ ꯃꯁꯤꯅ ꯑꯩꯈꯣꯏ ꯊꯕꯛꯁꯤ ꯅꯤꯡꯊꯤꯖꯅ ꯄꯥꯡꯊꯣꯛꯄ ꯉꯝꯗ꯭ꯔꯦ, ꯃꯥꯒꯤ ꯃꯈꯥꯗ ꯏꯐꯤꯁꯤꯌꯦꯟ ꯑꯣꯏꯅ ꯊꯕꯛꯁꯤ ꯇꯧꯕ ꯉꯝꯗ꯭ꯔꯦ꯫ ꯑꯗꯨꯅ ꯃꯤꯌꯥꯝꯒꯤꯗꯃꯛꯇ ꯏꯟꯇꯔꯦꯁꯇ ꯊꯣꯛꯑꯀꯥꯟꯗ ꯑꯩꯈꯣꯏ ꯉꯁꯤ ꯁꯨꯃꯥꯏꯅ ꯑꯩꯈꯣꯏ ꯇꯧꯗꯅ ꯑꯩꯈꯣꯏ ꯄ꯭ꯔꯦꯁꯔꯁꯤ ꯄꯤꯔꯤꯅꯤ, ꯑꯔꯖ ꯇꯧꯔꯤꯅꯤ ꯁꯦꯟꯇꯔꯗ ꯍꯥꯏꯕ ꯑꯗꯨꯒꯨꯝꯕ ꯃꯈꯜꯒꯤ ꯏꯁꯨ ꯕꯦꯁꯀꯤ ꯑꯗꯨꯒꯨꯝꯕ ꯏꯍꯧ ꯑꯃ ꯂꯥꯛꯑꯒꯗꯤ ꯃꯤꯌꯥꯝꯅꯁꯨ ꯈꯔ ꯈꯟꯅꯕꯒꯤ ꯔꯨꯝꯗꯨ ꯂꯩꯒꯅꯦꯕ꯫ ꯑꯗꯨꯅ ꯍꯧꯖꯤꯛꯇꯤ ꯃꯤꯌꯥꯝꯁꯤꯅ ꯀꯔꯤ ꯈꯜꯂꯦ, ꯀꯔꯤ ꯈꯜꯂꯒꯦꯕꯨ, ꯑꯩꯈꯣꯏꯒꯤ ꯑꯁꯥꯝꯗ ꯑꯩꯅ ꯑꯃ ꯎꯈꯤ ꯃꯇꯝ ꯑꯃꯗ, ꯑꯩꯈꯣꯏ ꯅꯦꯇꯥ ꯑꯥꯎꯠ, ꯄꯤꯄꯜ ꯏꯟ ꯍꯥꯏꯅ꯫ ꯅꯦꯇꯥ ꯃꯌꯥꯝꯁꯦ ꯂꯣꯏ ꯆꯠꯂꯣ ꯍꯥꯏꯔꯛꯀꯅꯦꯕ, ꯃꯤꯌꯥꯝꯅ ꯄꯔꯥ ꯇꯝꯕꯤꯔꯛꯀꯅꯦꯕ꯫ ꯃꯗꯨ ꯌꯧꯔꯛꯇ꯭ꯔꯤꯉꯩꯗ ꯑꯩꯈꯣꯏꯒꯤ ꯋꯥꯈꯜ ꯈꯟꯊꯍꯟꯅꯤꯡꯉꯤ꯫ ꯑꯣꯀꯦ, ꯌꯧꯔꯛꯇ꯭ꯔꯤꯉꯩꯗ, ꯌꯥꯝ ꯊꯦꯡꯗ꯭ꯔꯤꯉꯩꯗ ꯍꯥꯏꯕ ꯇꯥꯔꯦ, ꯋꯥꯈꯜ ꯈꯟꯊꯕꯒꯤ ꯃꯇꯝꯗꯨ ꯌꯧꯔꯦ ꯍꯥꯏꯕꯅꯤ꯫ ꯑꯗꯨꯒ ꯃꯥꯂꯦꯝꯒꯤ ꯑꯣꯏꯅ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤ ꯑꯃ ꯑꯣꯏꯔꯤꯕ, ꯍꯥꯏꯗꯤ ꯃꯤ ꯃꯁꯤꯡ ꯌꯥꯝꯕꯗ, ꯑꯩꯈꯣꯏꯒꯤ ꯃꯦꯝꯕꯔ ꯃꯁꯤꯡ ꯌꯥꯝꯕꯗ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤꯅꯤ ꯚꯥꯔꯇꯤꯌ ꯖꯅꯇꯥ ꯄꯥꯔꯇꯤ, BJP꯫ ꯑꯗꯨꯒꯨꯝꯂꯕ ꯄꯥꯔꯇꯤ ꯋꯤꯠ ꯗꯤꯁꯤꯄ꯭ꯂꯤꯟ ꯌꯥꯝ ꯂꯩꯕ ꯄꯥꯔꯇꯤꯁꯤꯗ ꯑꯩꯈꯣꯏ ꯃꯅꯤꯄꯨꯔꯒꯤ ꯑꯣꯏꯅꯗꯤ ꯍꯥꯏꯔꯤꯕ ꯆꯍꯤ 2.5ꯁꯤꯒꯤ ꯃꯅꯨꯡꯗ ꯊꯣꯛꯏꯕ ꯊꯧꯗꯣꯛꯁꯤꯡꯁꯤ, ꯑꯩꯈꯣꯏꯒꯤ ꯃꯌꯥꯝ ꯍꯥꯏꯅꯕꯁꯨ ꯂꯩ, ꯐꯠꯇꯕ ꯄꯥꯎꯗꯤ ꯃꯈꯣꯡ ꯌꯥꯡꯉꯤ, ꯑꯗꯨꯒ ꯑꯐꯕ ꯄꯥꯎ ꯑꯣꯏꯔꯒꯗꯤ ꯃꯗꯨ ꯃꯈꯣꯡ ꯌꯥꯡꯗꯦ, ꯁꯟꯗꯣꯛꯇꯦ ꯍꯥꯏꯕꯅꯤ꯫ ꯑꯗꯨꯅ ꯐꯠꯇꯕ ꯊꯣꯛꯂꯛꯄ ꯃꯇꯝꯁꯤꯗꯗꯤ ꯃꯁꯤ ꯖꯔ ꯁꯟꯗꯣꯛꯇꯅ ꯍꯧꯖꯤꯛꯇꯤ ꯌꯥꯝ ꯆꯥꯎꯅ, ꯈ꯭ꯋꯥꯏꯗꯒꯤ ꯌꯥꯝꯅ ꯋꯥ ꯉꯥꯡꯅꯕ ꯃꯅꯤꯄꯨꯔꯒꯤ ꯑꯦꯕ꯭ꯔꯤ ꯀꯣꯔꯅꯔ, ꯅꯨꯛ ꯑꯦꯟ ꯀꯣꯔꯅꯔꯗ ꯈ꯭ꯋꯥꯏꯗꯒꯤ ꯌꯥꯝꯅ ꯋꯥꯔꯤ ꯁꯥꯟꯅꯔꯤꯕ ꯇꯣꯀꯤꯡ ꯄꯣꯏꯟꯠꯁꯤ ꯑꯣꯚꯔꯗ꯭ꯔꯥꯐ ꯆꯠꯈꯤꯕ, RBIꯅ ꯑꯊꯤꯡꯕ ꯊꯝꯖꯤꯜꯂꯛꯄ, ꯑꯗꯨꯒ ꯍꯧꯖꯤꯛ ꯂꯩꯔꯤꯕ ꯄꯣꯂꯤꯇꯤꯀꯦꯜ ꯀ꯭ꯔꯥꯏꯁꯤꯁ, ꯍꯥꯏꯕꯗꯤ ꯇꯒ ꯑꯣꯐ ꯋꯥꯔ, BJPꯅ ꯂꯩꯇꯦ ꯍꯥꯏꯔꯒꯁꯨ ꯃꯤꯌꯥꯝꯅꯗꯤ ꯐꯝ ꯃꯨꯟꯅꯕꯒꯤ ꯌꯥꯝ ꯆꯥꯎꯕ ꯇꯒ ꯑꯣꯐ ꯋꯥꯔ ꯑꯃ ꯂꯩꯔꯦ ꯍꯥꯏꯕꯒꯤ ꯋꯥꯐꯝꯁꯤꯅ ꯍꯧꯖꯤꯛꯀꯤ ꯑꯣꯏꯅꯗꯤ ꯇꯣꯀꯤꯡ ꯄꯣꯏꯟꯠ ꯑꯣꯏꯔꯤ꯫ ꯍꯥꯏꯔꯤꯕ ꯏꯁꯨ ꯃꯌꯥꯝꯁꯤꯡ ꯑꯁꯤ ꯂꯩꯉꯥꯛꯀꯤ ꯃꯥꯏꯀꯩꯗꯒꯤꯁꯨ ꯑꯗꯨꯒ ꯄꯥꯔꯇꯤꯒꯤꯁꯨ ꯌꯥꯝꯅ ꯗꯤꯁꯤꯄ꯭ꯂꯤꯟ ꯂꯩꯕ, ꯌꯥꯝꯅ ꯔꯦꯁꯄꯣꯟꯁꯤꯕꯜ ꯑꯣꯏꯕ ꯄꯥꯔꯇꯤ ꯑꯃꯅꯤꯅ ꯁ꯭ꯇꯦꯠꯀꯤ, ꯄ꯭ꯔꯗꯦꯁꯀꯤ ꯃꯥꯏꯀꯩꯗꯒꯤꯁꯨ ꯍꯧꯖꯤꯛ ꯂꯩꯔꯤꯕ ꯄꯣꯖꯤꯁꯟꯁꯤ ꯀꯔꯤꯅꯣ ꯍꯥꯏꯕꯁꯤ ꯃꯤꯌꯥꯝꯗꯁꯨ ꯑꯗꯨꯝ ꯊꯝꯐꯝꯗꯤ ꯊꯣꯛꯏ꯫ ꯀꯩꯅꯣꯗ ꯃꯤꯌꯥꯝꯒꯤ ꯃꯃꯥꯡꯗ ꯄꯕ꯭ꯂꯤꯛ ꯗꯣꯃꯦꯟꯗ ꯂꯥꯛꯑꯕ ꯏꯁꯨ ꯑꯃ ꯑꯣꯏꯔꯕꯅꯤꯅ꯫ ꯑꯣꯟ then ꯅꯣ ꯕ꯭ꯔꯦꯛ ꯂꯧꯖꯒꯦ, ꯕ꯭ꯔꯦꯛ ꯌꯥꯝ ꯊꯣꯟꯖꯔꯛꯀꯦ, ꯏꯝꯄꯦꯛ ꯅ꯭ꯌꯨꯁ ꯃꯤꯡ ꯇꯥꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨꯡ ꯍꯨꯠꯅꯅꯤ, 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯃꯅꯤꯄꯨꯔ ꯂꯩꯉꯥꯛꯀꯤ ꯍꯧꯖꯤꯛ ꯂꯩꯔꯤꯕ ꯀꯦꯕꯤꯅꯦꯠꯀꯤ ꯄ꯭ꯔꯣꯕ꯭ꯂꯦꯝ, ꯃꯔꯨꯑꯣꯏꯅ ꯃꯤꯅꯤꯁꯇꯔ ꯔꯤꯁꯐꯜ ꯇꯧꯒꯅꯤ ꯍꯥꯏꯅ ꯂꯩꯔꯝꯕ ꯖꯨꯟꯒꯤ ꯇꯥꯔꯤꯛ 5ꯗ ꯆꯤꯐ ꯃꯤꯅꯤꯁꯇꯔꯅ ꯍꯟꯗꯛꯀꯤ ꯊꯥ ꯑꯁꯤꯒꯤ ꯃꯅꯨꯡꯗ ꯑꯩꯈꯣꯏ ꯃꯤꯅꯤꯁꯇꯔꯁꯤꯡꯒꯤ ꯃꯔꯛꯇ ꯄꯣꯔꯠꯐꯣꯂꯤꯑꯣ ꯔꯤꯁꯐꯜ ꯇꯧꯔꯛꯄꯒꯤ ꯅꯠꯇ꯭ꯔꯒ ꯑꯩꯈꯣꯏ ꯃꯤꯅꯤꯁꯇꯔ ꯔꯤꯁꯐꯜ ꯇꯧꯔꯛꯄꯒꯤ ꯋꯥꯐꯝꯁꯤ ꯊꯣꯛꯂꯛꯄ ꯌꯥꯏ, ꯁꯣꯏꯗꯅ ꯑꯣꯏꯔꯒꯅꯤ ꯍꯥꯏꯕꯒꯤ ꯋꯥꯐꯝ ꯐꯣꯡꯗꯣꯛꯑꯝꯕꯅꯤ꯫ ꯑꯗꯨꯕꯨ ꯍꯧꯖꯤꯛꯇꯤ ꯆꯤꯐ ꯃꯤꯅꯤꯁꯇꯔ ꯆꯦꯟꯖ ꯇꯧꯕꯤꯌꯨ ꯍꯥꯏꯕꯒꯤ ꯗꯤꯃꯥꯟꯅꯆꯤꯡꯕ ꯂꯥꯛꯄꯒꯤ ꯇꯣꯉꯥꯟ ꯇꯣꯉꯥꯟꯕ ꯅꯥꯛ ꯄꯥꯛ ꯇꯥꯅꯕꯒꯤ BJPꯒꯤ ꯃꯅꯨꯡꯗ ꯇꯣꯉꯥꯟ ꯇꯣꯉꯥꯟꯕ ꯀꯦꯝꯞ ꯑꯅꯤ ꯂꯩꯕ ꯃꯥꯟꯕꯒꯤ ꯃꯑꯣꯡ ꯑꯃ ꯂꯥꯛꯄꯁꯤꯒꯤ ꯃꯇꯥꯡꯗꯅꯤ ꯈꯟꯅꯖꯔꯝꯃꯤꯁꯦ꯫ ꯃꯊꯪꯒꯤ ꯀ꯭ꯋꯦꯁꯆꯟꯁꯦ ꯑꯩ ꯑꯣꯖꯥ, BJPꯒꯤ ꯑꯣꯖꯥ ꯅꯣꯡꯄꯣꯛ ꯉꯥꯟꯕꯗ ꯂꯥꯛꯆꯒꯦ꯫ ꯑꯣꯖꯥ, ꯑꯩꯈꯣꯏꯒꯤ BJPꯅ ꯍꯧꯖꯤꯛ ꯃꯌꯥꯝꯅ ꯍꯥꯏꯕꯁꯨ ꯑꯗꯨꯝ ꯇꯥꯕꯤꯔꯝꯃꯅꯤ, ꯍꯧꯖꯤꯛ ꯂꯩꯔꯤꯕ ꯁꯤꯆꯨꯋꯦꯁꯟꯁꯤ ꯃꯔꯨꯑꯣꯏꯅ ꯑꯩꯈꯣꯏꯒꯤ ꯍꯟꯗꯛꯇꯁꯨ ꯏꯀꯨꯏ ꯀꯨꯏꯗꯅ ꯑꯩꯈꯣꯏ ꯏꯝꯄꯦꯛ ꯅ꯭ꯌꯨꯁꯀꯤ ꯃꯅꯨꯡ ꯍꯨꯠꯅꯗ ꯈꯟꯅꯖꯈꯤꯕꯁꯤ ꯃꯅꯤꯄꯨꯔꯒꯤ ꯂꯣꯀꯦꯜ ꯔꯥꯏꯁ, ꯂꯣꯀꯦꯜ ꯆꯦꯡꯁꯤ ꯀꯤꯂꯣꯗ 45ꯗꯒꯤꯅ 50 ꯌꯧꯕ ꯃꯐꯝ ꯌꯥꯎꯅꯔꯦ꯫ ꯃꯁꯤ ꯆꯍꯤꯁꯤꯒꯤ ꯍꯧꯒꯠꯂꯛꯄꯗ ꯖꯅꯋꯥꯔꯤ ꯊꯥꯗ ꯍꯥꯏꯕ ꯇꯥꯔꯦ, ꯆꯍꯤꯁꯤꯒꯤ ꯂꯨꯄꯥ ꯑꯩꯈꯣꯏꯒꯤ 40ꯒꯤ ꯃꯌꯥꯗ ꯂꯩꯔꯝꯃꯅꯤ꯫ ꯃꯗꯨꯒꯤ ꯆꯥꯡꯗꯣ ꯍꯣꯠ ꯇꯥꯔꯒꯗꯤ ꯂꯨꯄꯥ ꯂꯨꯄꯥꯒꯤ ꯆꯥꯡꯗ ꯊꯥ ꯈꯨꯗꯤꯡꯒꯤ ꯅꯠꯇ꯭ꯔꯒ ꯂꯨꯄꯥ 2 2ꯒꯤ ꯆꯥꯡꯗ ꯊꯥ ꯈꯨꯗꯤꯡꯒꯤ ꯍꯦꯟꯒꯠꯂꯤ꯫ ꯏꯟꯐ꯭ꯂꯦꯁꯟ ꯔꯦꯠꯁꯤ ꯌꯥꯝ ꯊꯤꯅ ꯍꯥꯏ ꯑꯣꯏꯈ꯭ꯔꯦ ꯍꯥꯏꯕ ꯇꯥꯔꯦ꯫ ꯃꯔꯝꯗꯤ ꯌꯥꯝ ꯋꯥꯅ ꯍꯥ ꯍꯥ ꯀꯥꯟꯅꯔꯤꯕ ꯇꯥꯟꯖꯥꯁꯤꯗ ꯃꯅꯤꯄꯨꯔ ꯃꯤꯌꯥꯝꯒꯤ ꯑꯋꯥꯕꯁꯤ ꯃꯁꯤ ꯌꯦꯡꯕꯤꯒꯦꯗꯤ ꯍꯥꯏꯗꯗꯅ ꯂꯩꯉꯥꯛꯁꯤꯅ ꯃꯈꯣꯏ ꯐꯝ ꯃꯨꯟꯅꯕꯒꯤ, ꯆꯤꯐ ꯃꯤꯅꯤꯁꯇꯔꯒꯤ ꯄꯣꯖꯤꯁꯟ ꯃꯨꯟꯅꯕꯒꯤ ꯅꯠꯇ꯭ꯔꯒ ꯄꯣꯔꯠꯐꯣꯂꯤꯑꯣ ꯃꯨꯟꯅꯕꯒꯤ ꯔꯣꯝꯁꯤꯗ ꯇꯥꯏꯅꯒ ꯂꯩꯔꯦ꯫ ꯑꯗꯨꯒ ꯑꯦꯠ the ꯁꯦꯝ ꯇꯥꯏꯝ ꯑꯗꯨꯒꯤ ꯇꯥꯟꯖꯥꯁꯤꯗ ꯑꯃꯨꯛꯁꯨ ꯑꯣꯚꯔꯗ꯭ꯔꯥꯐꯀꯤ ꯑꯋꯥꯕ ꯑꯃꯁꯨ ꯂꯩꯕ꯫ ꯑꯗꯣ ꯑꯣꯚꯔꯗ꯭ꯔꯥꯐꯇꯨꯗꯤ ꯀꯩꯁꯨ ꯀꯥꯏꯗꯦ, ꯑꯣꯚꯔꯗ꯭ꯔꯥꯐ ꯇꯥꯕꯁꯤꯗꯤ ꯀꯩꯁꯨ ꯀꯥꯏꯗꯦ, ꯑꯗꯨꯕꯨ ꯃꯈꯥ ꯇꯥꯅ ꯁꯦꯜ ꯂꯧꯊꯕ ꯌꯥꯔꯣꯏ ꯍꯥꯏꯕꯒꯤ ꯑꯊꯤꯡꯕ ꯂꯥꯛꯁꯤꯜꯂꯛꯄꯁꯤꯗꯅꯤ ꯁ꯭ꯋꯥꯏꯗ ꯑꯣꯚꯔꯗ꯭ꯔꯥꯐꯅ ꯄꯤꯔꯤꯕ ꯆꯩꯊꯦꯡꯁꯦ ꯍꯥꯏꯕ ꯇꯥꯔꯦ꯫ ꯑꯗꯨꯅ ꯌꯥꯝ ꯆꯥꯎꯅ ꯆꯩꯊꯦꯡ ꯂꯩꯔꯤꯕ, ꯃꯤꯌꯥꯝꯗꯁꯨ ꯑꯋꯥꯕ ꯄꯣꯛꯏꯕ, ꯑꯗꯨꯒ ꯍꯧꯖꯤꯛ ꯑꯩꯈꯣꯏ ꯏꯟꯅꯔ ꯂꯥꯏꯟ ꯄꯔꯃꯤꯠ ꯁꯤꯁꯇꯦꯝꯁꯤ ꯆꯠꯍꯟꯕꯤꯌꯨ ꯍꯥꯏꯗꯅ ꯌꯥꯝ ꯆꯥꯎꯅ ꯂꯩꯔꯤ꯫ ꯉꯔꯥꯡ ꯉꯔꯥꯡꯗꯁꯨ ꯊꯣꯛꯅꯤꯡꯗꯕ ꯊꯧꯗꯣꯛ ꯃꯌꯥꯝ ꯊꯣꯛꯑꯦ꯫ ꯁꯨꯝꯕ ꯊꯧꯗꯣꯛ ꯋꯥꯊꯣꯛ ꯃꯌꯥꯝꯁꯤ ꯊꯣꯛꯄꯁꯤꯗ ꯐꯣꯀꯁ ꯇꯧꯒꯗꯕ ꯂꯩꯉꯥꯛꯁꯤꯅ ꯂꯣꯏ ꯊꯥꯗꯣꯛꯑꯒ ꯇꯥꯔꯤꯛ 12ꯗꯒꯤ ꯍꯧꯔ, ꯇꯥꯔꯤꯛ 13ꯗꯒꯤ ꯍꯧꯔꯒ ꯍꯥꯏꯕꯗ ꯁꯒꯣꯜꯁꯦꯟ ꯅꯨꯃꯤꯠꯇꯒꯤꯅ ꯉꯔꯥꯡ ꯐꯥꯎꯕꯁꯤꯗ ꯑꯩꯈꯣꯏ ꯑꯣꯟꯂꯤ ꯃꯤꯅꯤꯁꯇꯔ ꯑꯅꯤ ꯈꯛꯇꯅ ꯂꯩꯔꯝꯃꯤꯁꯦ꯫ ꯉꯔꯥꯡ ꯑꯦꯖꯨꯀꯦꯁꯟ ꯃꯤꯅꯤꯁꯇꯔ ꯔꯥꯙꯦꯁ꯭ꯌꯥꯝ ꯍꯜꯂꯛꯑ ꯃꯇꯨꯡꯗꯩꯗꯤ, ꯉꯁꯤ ꯈꯔ ꯍꯜꯂꯛꯑ ꯃꯇꯨꯡꯗꯩ ꯂꯣꯏꯅ ꯃꯊꯪ ꯉꯁꯤꯕꯨꯗꯤ ꯑꯩꯈꯣꯏꯒꯤ ꯄꯥꯔꯂꯥꯃꯦꯟꯠꯀꯤ ꯁꯦꯁꯟꯁꯦ ꯍꯧꯔꯕꯅꯤꯅ ꯂꯣꯏ ꯍꯟꯅꯔꯛꯄꯒꯤ ꯐꯤꯕꯝꯗꯤ ꯂꯩꯔꯦ꯫ ꯑꯗꯨ ꯁꯨꯃꯥꯏꯅ ꯇꯧꯗꯅ ꯂꯣꯏ ꯊꯥꯗꯣꯛꯑꯝꯃꯒ ꯆꯠꯈꯤꯕ, ꯁꯣꯝꯗꯅ ꯃꯌꯥꯝ ꯍꯥ ꯍꯥ ꯀꯥꯟꯅꯔꯒ ꯂꯩꯕ, ꯑꯗꯨꯒ ꯂꯩꯉꯥꯛꯀꯤ ꯄꯣꯖꯤꯁꯟꯁꯦ ꯀꯩꯅꯣꯁꯨ ꯈꯪꯗꯕ, ꯁꯨꯃꯥꯏꯅ ꯌꯥꯝ ꯆꯃꯝꯅꯕ ꯑꯃ ꯂꯩꯁꯤꯗ ꯑꯩꯈꯣꯏꯒꯤ BJPꯁꯤ ꯌꯥꯝꯅ ꯗꯤꯁꯤꯄ꯭ꯂꯤꯟ ꯂꯩꯕ, ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤ ꯑꯃ, ꯋꯥꯔꯜꯒꯤ ꯂꯥꯔꯖꯦꯁ ꯄꯥꯔꯇꯤꯅꯤ ꯍꯥꯏꯔꯒ ꯁꯨꯝꯕ ꯌꯥꯝꯅ ꯀꯦꯑꯣꯇꯤꯛ ꯑꯣꯏꯕ ꯁꯤꯆꯨꯋꯦꯁꯟ ꯑꯃꯗ ꯑꯩꯈꯣꯏꯒꯤ ꯃꯤꯌꯥꯝꯕꯨ ꯊꯥꯗꯣꯛꯑꯝꯕꯁꯤ ꯑꯗꯨꯋꯥꯏꯗꯨꯗ ꯔꯦꯁꯄꯣꯟꯁꯤꯕꯜ ꯂꯧꯗ꯭ꯔꯕ꯭ꯔꯥ ꯍꯥꯏꯕꯗꯨꯅꯤ꯫ ꯀꯔꯤ ꯋꯥꯐꯝ ꯊꯝꯕꯤꯅꯤꯡꯉꯤ? ꯃꯗꯨꯅ ꯑꯩꯅ ꯑꯍꯥꯟꯕꯒꯤ ꯔꯥꯎꯟꯗ ꯊꯝꯖꯈ꯭ꯔꯤꯁꯦ꯫ ꯔꯦꯁꯄꯣꯟꯁꯤꯕꯜ ꯂꯧꯗꯕ ꯅꯠꯇꯦ, ꯆꯨꯝꯃꯦꯕ꯫ ꯑꯩꯈꯣꯏꯒꯤ ꯍꯧꯖꯤꯛ ꯆꯦꯡꯁꯤ ꯀꯤꯂꯣꯗ 45, 50 ꯌꯧꯔꯦ, 40 ꯌꯧꯔꯦ꯫ ꯑꯗꯩ ꯑꯇꯣꯞꯄ ꯄ꯭ꯔꯣꯕ꯭ꯂꯦꯝ ꯃꯌꯥꯝ ꯑꯃꯁꯨ, ꯑꯗꯩ ꯄ꯭ꯔꯣꯕ꯭ꯂꯦꯝꯁꯤ ꯑꯗꯨꯝ ꯃꯅꯤꯄꯨꯔꯒꯤꯗꯤ ꯑꯗꯨꯝ ꯂꯩ ꯂꯩ, ꯑꯗꯨꯝ ꯍꯦꯛ ꯁꯔꯀꯥꯔꯅ ꯍꯦꯛ ꯄꯥꯏꯉꯩꯗꯒꯤ ꯍꯣꯠꯁꯨ ꯍꯣꯠꯅꯔꯛꯏꯀꯣ꯫ ꯑꯗꯣ ꯄ꯭ꯔꯣꯕ꯭ꯂꯦꯝꯁꯤ ꯂꯩꯕꯁꯤꯃꯛꯁꯨꯅꯅꯤ ꯑꯩꯈꯣꯏꯅ ꯑꯣꯅꯔꯦꯕꯜ CMꯅ ꯉꯁꯤ ꯗꯦꯜꯂꯤꯗ ꯆꯠꯂꯛꯏꯁꯤꯁꯨ꯫ ꯃꯔꯝꯗꯤ ꯌꯥꯝ ꯁꯦꯡꯅ ꯍꯥꯏꯕꯒꯤ ꯋꯥꯅꯤ, ꯑꯩꯈꯣꯏꯒꯤ ꯃꯅꯤꯄꯨꯔꯒꯤ ꯏꯀꯣꯅꯣꯃꯤꯛ ꯁꯤꯆꯨꯋꯦꯁꯟꯁꯤ, ꯏꯀꯣꯅꯣꯃꯤꯛ ꯀꯟꯗꯤꯁꯟꯁꯤ ꯑꯩꯈꯣꯏ ꯑꯣꯖꯥꯁꯨ ꯌꯥꯎꯕꯤꯔꯤ꯫ ꯑꯩꯈꯣꯏꯗꯤ ꯌꯥꯝ ꯁꯦꯡꯅ ꯍꯥꯏꯗꯤ ꯑꯩꯈꯣꯏ ꯂꯩꯖꯔꯤꯕ ꯑꯩꯈꯣꯏꯒꯤ ꯏꯟꯀꯝꯁꯤ ꯅꯦꯝꯃꯤ, ꯃꯁꯤꯃꯛꯅ ꯑꯩꯈꯣꯏ ꯀꯣꯟꯅꯗꯦ ꯍꯥꯏꯕꯁꯤꯃꯁꯨ, ꯁꯤꯃꯗꯤ ꯑꯆꯨꯝꯕ ꯋꯥꯐꯝꯅꯤ꯫ ꯑꯗꯨꯅ ꯚꯥꯔꯠꯇꯒꯤ, ꯚꯥꯔꯠ ꯁꯔꯀꯥꯔꯗꯒꯤ, ꯑꯩꯈꯣꯏꯒꯤ ꯏꯟꯗꯤꯌꯟ ꯒꯚꯔꯟꯃꯦꯟꯠꯇꯒꯤ ꯑꯩꯈꯣꯏꯒꯤ ꯄꯩꯁꯥ ꯐꯪꯐꯝ ꯊꯣꯛꯄ ꯐꯪꯉꯒ, ꯃꯗꯨꯃꯛꯅꯁꯨ ꯑꯩꯈꯣꯏꯅ ꯃꯗꯨꯃꯁꯨ ꯍꯤꯡꯅꯅꯕꯒꯤ ꯑꯩꯈꯣꯏꯒꯤ ꯑꯆꯧꯕ ꯏꯟꯀꯝ ꯑꯃ ꯑꯣꯏꯔꯤꯅꯦꯕ꯫ ꯃꯗꯨ ꯍꯦꯛ ꯂꯥꯛꯇꯕ ꯀꯟꯗꯥꯗꯨꯗꯗꯤ ꯑꯩꯈꯣꯏꯁꯦ ꯑꯆꯧꯕ ꯏꯀꯣꯅꯣꯃꯤꯛ ꯀ꯭ꯔꯥꯏꯁꯤꯁ ꯑꯃ ꯍꯦꯛꯇ ꯁ꯭ꯇꯦꯠꯁꯤꯒꯤ ꯊꯣꯛꯏꯅꯦꯕ꯫ ꯃꯁꯤꯒꯤ ꯍꯥꯏꯔꯤꯕ ꯀ꯭ꯔꯥꯏꯁꯤꯁ, ꯁꯤꯒꯨꯝꯕ ꯁꯤꯆꯨꯋꯦꯁꯟ ꯂꯥꯛꯄ ꯀꯥꯟꯗ ꯊꯣꯛꯏꯕ ꯀ꯭ꯔꯥꯏꯁꯤꯁꯁꯤ ꯍꯟꯗꯛꯀꯤ ꯃꯇꯥꯡꯁꯤꯒꯤ ꯋꯥ ꯅꯠꯇꯦꯕ꯫ ꯁꯤꯒꯨꯝꯕ ꯑꯦꯅꯤ ꯁꯤꯆꯨꯋꯦꯁꯟꯗ ꯑꯗꯨꯝ ꯑꯇꯣꯞꯄ ꯃꯃꯥꯡꯒꯤ ꯁꯔꯀꯥꯔ ꯄꯥꯏꯔꯤꯉꯩꯁꯨ ꯑꯗꯨꯝ ꯊꯣꯛꯄ ꯄꯣꯠꯅꯦꯕ ꯁꯤꯒꯨꯝꯕ ꯏꯀꯣꯅꯣꯃꯤꯛ ꯀ꯭ꯔꯥꯏꯁꯤꯁ ꯂꯥꯛꯄꯁꯦ꯫ ꯀꯔꯤꯒꯨꯝꯕ ꯚꯥꯔꯠ ꯁꯔꯀꯥꯔꯅ ꯑꯩꯈꯣꯏꯒꯤ ꯁꯦꯟꯊꯪ ꯄꯤꯐꯝ ꯊꯣꯛꯄ, ꯆꯍꯤꯒꯤ ꯊꯥꯒꯤ ꯄꯦꯔꯤꯑꯣꯗꯤꯀꯦꯜ ꯄꯤꯐꯝ ꯊꯣꯛꯄ ꯑꯗꯨ ꯄꯤꯔꯛꯇ꯭ꯔꯒꯗꯤ ꯑꯗꯨꯝ ꯃꯁꯤ ꯀ꯭ꯔꯥꯏꯁꯤꯁ ꯊꯣꯛꯑꯦꯕ꯫ ꯑꯗꯨꯃꯛꯅꯁꯨꯅꯤ ꯑꯩꯈꯣꯏꯒꯤ ꯍꯟꯗꯛꯀꯤ ꯑꯣꯚꯔꯗ꯭ꯔꯥꯐ ꯇꯥꯈ꯭ꯔꯤꯁꯦ꯫ ꯃꯥꯒꯤ ꯀꯣꯗ ꯑꯣꯐ ꯀꯟꯗꯛ ꯂꯩꯕꯅ ꯃꯔꯝ ꯑꯣꯏꯗꯨꯅ ꯃꯥꯒꯤ ꯄꯤꯐꯝ ꯊꯣꯛꯄ ꯊꯥꯒꯤ ꯄꯤꯐꯝ ꯄꯤꯔꯛꯇꯕ꯫ ꯑꯗꯨꯕꯨ ꯀꯣꯗ ꯑꯣꯐ ꯀꯟꯗꯛ ꯂꯩꯔꯦ, ꯍꯧꯖꯤꯛ ꯄ꯭ꯔꯣꯄꯔ ꯁꯔꯀꯥꯔ ꯉꯁꯤ ꯇꯥꯡ 17 MPꯁꯤꯡ ꯋꯥꯁꯛ ꯂꯧꯔꯝꯃꯅꯤ꯫ ꯂꯧꯔꯕꯅꯤꯅ ꯑꯩꯈꯣꯏ ꯅꯍꯥꯟꯃꯨꯛꯁꯨ, ꯃꯃꯥꯡꯒꯤꯗꯁꯨ ꯊꯝꯖꯈ꯭ꯔꯤꯗꯨꯅꯤ, ꯇꯥꯡ 21, 22, 23 ꯁ꯭ꯋꯥꯏꯐꯥꯎꯃꯛꯇꯗꯤ ꯃꯥꯒꯤ ꯄꯤꯐꯝ ꯊꯣꯛꯄ ꯁꯦꯟꯊꯪꯗꯨ ꯄꯤꯔꯛꯑꯀꯥꯟꯗ ꯑꯗꯨꯗ ꯑꯩꯈꯣꯏꯒꯤ ꯉꯁꯤꯒꯤ ꯏꯀꯣꯅꯣꯃꯤꯛꯀꯤ ꯀ꯭ꯔꯥꯏꯁꯤꯁꯁꯤ ꯂꯣꯏꯔꯅꯤ, ꯑꯣꯚꯔꯗ꯭ꯔꯥꯐꯀꯤ ꯀꯩꯅꯣ ꯇꯧꯔꯔꯣꯏ, ꯄ꯭ꯔꯣꯕ꯭ꯂꯦꯝꯗꯨ ꯂꯩꯔꯔꯣꯏ꯫ ꯂꯣꯏꯅꯅ ꯃꯁꯤꯒꯤ ꯂꯣꯏꯅ ꯂꯣꯏꯅꯅ ꯍꯦꯟꯅ ꯐꯅꯕꯒꯤꯗꯃꯛꯇ ꯑꯩꯈꯣꯏ ꯑꯍꯦꯟꯕ ꯕꯣꯔꯣꯌꯤꯡꯒꯤ ꯍꯛꯁꯨ ꯄꯤꯕꯤꯌꯨ ꯀꯥꯏꯅꯒ ꯑꯩꯈꯣꯏꯅ ꯑꯣꯅꯔꯦꯕꯜ ꯄ꯭ꯔꯥꯏꯝ ꯃꯤꯅꯤꯁꯇꯔꯗ ꯆꯠꯂꯒ, ꯑꯩꯈꯣꯏ ꯑꯣꯅꯔꯦꯕꯜ CMꯅ ꯆꯠꯂꯒ ꯍꯥꯏꯔꯤꯁꯤꯡꯁꯦ, ꯍꯥꯏꯔꯤꯕ ꯄ꯭ꯔꯣꯕ꯭ꯂꯦꯝꯁꯤꯡꯁꯤ ꯁꯣꯜꯕ ꯇꯧꯅꯕꯒꯤꯅꯦꯕ ꯑꯩꯈꯣꯏꯅ ꯑꯣꯅꯔꯦꯕꯜ CMꯅ ꯉꯁꯤ ꯏꯝꯐꯥꯜ ꯊꯥꯗꯣꯛꯑꯒ ꯗꯤꯜꯂꯤꯗ ꯀꯦꯝ ꯇꯧꯔꯒ ꯂꯩꯔꯤꯁꯦ꯫ ꯑꯗꯨꯅꯅꯤ ꯑꯩꯈꯣꯏꯅ ꯃꯁꯤ ꯑꯩꯈꯣꯏ ꯆꯠꯂꯤꯕ MP ꯆꯠꯈ꯭ꯔꯤꯕ MP, ꯁꯣꯔꯤ, MLAꯁꯤꯡ, ꯑꯗꯨꯒ ꯃꯤꯅꯤꯁꯇꯔꯁꯤꯡꯁꯨ ꯍꯥꯏꯔꯤꯕ ꯁꯤ ꯈꯛꯇꯒꯤ ꯋꯥ ꯅꯠꯇꯦꯕ꯫ ꯑꯩꯈꯣꯏꯒꯤ ꯂꯩꯔꯤꯕ ꯄ꯭ꯔꯣꯕ꯭ꯂꯦꯝꯁꯤꯡꯁꯤ ꯄꯨꯔꯒ ꯃꯥꯒꯤ ꯃꯥꯒꯤ ꯀꯦꯄꯥꯁꯤꯇꯤꯗ ꯃꯥ ꯎꯅꯐꯝ ꯊꯣꯛꯄ ꯃꯤꯅꯤꯁꯇꯔ, ꯍꯣꯝ ꯃꯤꯅꯤꯁꯇꯔ ꯈꯪꯗꯦ, ꯐꯥꯏꯅꯥꯟꯁ ꯃꯤꯅꯤꯁꯇꯔ ꯈꯪꯗꯦ, ꯑꯇꯩ ꯑꯇꯩ ꯃꯤꯅꯤꯁꯇꯔ ꯃꯌꯥꯝ ꯎꯅꯔꯤꯗꯅ꯫ ꯍꯣꯏ, ꯁꯔꯀꯥꯔ ꯁꯦꯝꯃꯛꯇ ꯌꯥꯝꯅ ꯀꯔꯁꯤ ꯀꯣꯜꯁꯨ ꯗꯔꯀꯥꯔꯅꯤ꯫ ꯀꯔꯁꯤ ꯀꯣꯜꯁꯨ ꯑꯣꯅꯔꯦꯕꯜ ꯀꯩꯅꯣ ꯃꯁꯥꯅꯁꯨ ꯇꯥꯛꯄꯤꯈ꯭ꯔꯤꯗꯨꯅꯤ ꯑꯩꯈꯣꯏꯒꯤ ꯃꯦꯗꯤꯌꯥꯒꯤ ꯊ꯭ꯔꯨꯗ꯫ ꯑꯣꯅꯔꯦꯕꯜ CMꯁꯨ ꯀꯔꯁꯤ ꯀꯣꯜꯁꯨ ꯆꯠꯄꯅꯦꯅ꯫ ꯑꯗꯨꯃꯥꯏꯅ ꯁꯔꯀꯥꯔ ꯁꯦꯝꯃꯛꯄ, ꯑꯅꯧꯕ ꯁꯦꯝꯃꯛꯄ ꯃꯇꯝꯗ ꯇꯧꯐꯝ ꯊꯣꯛꯄ, ꯁꯔꯀꯥꯔ ꯑꯃꯅ ꯇꯧꯐꯝ ꯊꯣꯛꯄ, ꯃꯥꯒꯤ ꯄ꯭ꯔꯣꯇꯣꯀꯣꯜꯒꯤ ꯃꯇꯨꯡ ꯏꯟꯅ ꯇꯧꯐꯝ ꯊꯣꯛꯄ ꯀꯔꯁꯤ ꯎꯠꯄꯒꯤ ꯗꯔꯀꯥꯔ ꯂꯩꯕ, ꯂꯣꯏꯅꯅ ꯉꯁꯤꯒꯤ ꯄ꯭ꯔꯣꯕ꯭ꯂꯦꯝꯁꯤꯡ ꯂꯩꯔꯤꯕ ꯄ꯭ꯔꯣꯕ꯭ꯂꯦꯝꯁꯤ ꯀꯃꯥꯏꯅ ꯇꯧꯅ ꯁꯣꯜꯕ ꯇꯧꯒꯗꯒꯦ ꯍꯥꯏꯕꯗꯨ ꯇꯥꯟꯅꯕ ꯆꯠꯄꯒꯤꯅꯦꯕ ꯑꯣꯅꯔꯦꯕꯜ CM ꯑꯣꯏꯅ ꯆꯠꯈ꯭ꯔꯤꯁꯦ ꯀꯩꯅꯣꯗ꯫ ꯄ꯭ꯔꯣꯕ꯭ꯂꯦꯝ, ꯍꯣꯏ, ꯑꯩꯅꯁꯨ ꯃꯃꯥꯡꯒꯤ ꯔꯥꯎꯟꯗ ꯊꯝꯖꯒꯗꯣꯏꯅꯤ, ꯄ꯭ꯔꯣꯕ꯭ꯂꯦꯝ ꯃꯆꯥ ꯑꯃ, ꯏꯟꯇꯔꯅꯦꯜ ꯄ꯭ꯔꯣꯕ꯭ꯂꯦꯝ ꯃꯆꯥ ꯑꯃ, ꯐꯦꯃꯤꯂꯤ ꯄ꯭ꯔꯣꯕ꯭ꯂꯦꯝ ꯃꯆꯥ ꯑꯃꯗꯤ ꯂꯩꯔꯦ ꯍꯥꯏꯁꯤ ꯑꯩꯈꯣꯏꯁꯨ ꯑꯦꯛꯁꯦꯞ ꯇꯧꯔꯦ꯫ ꯑꯗꯨꯕꯨ ꯍꯥꯏꯔꯤꯕ ꯏꯟꯇꯔꯅꯦꯜ ꯄ꯭ꯔꯣꯕ꯭ꯂꯦꯝ ꯃꯆꯥꯁꯤ, ꯃꯆꯥꯁꯤ ꯃꯤꯅꯤꯁ꯭ꯀ꯭ꯌꯨꯜ ꯑꯅ ꯇꯥꯛꯄꯤꯔꯤ, ꯌꯥꯝ ꯄꯤꯛꯄ ꯌꯥꯝ ꯄꯤꯛꯄ ꯄ꯭ꯔꯣꯕ꯭ꯂꯦꯝꯅꯤ꯫ ꯍꯥꯏꯔꯤꯕ ꯑꯄꯤꯛꯄ ꯄ꯭ꯔꯣꯕ꯭ꯂꯦꯝꯁꯤꯅ ꯍꯥꯏꯗꯤ ꯑꯩꯈꯣꯏꯒꯤ ꯃꯅꯤꯄꯨꯔꯒꯤ ꯑꯣꯏꯅ, ꯂꯩꯉꯥꯛꯀꯤ ꯑꯣꯏꯅ ꯌꯥꯝ ꯆꯥꯎꯕ ꯄꯣꯂꯤꯇꯤꯀꯦꯜ ꯀ꯭ꯔꯥꯏꯁꯤꯁ ꯑꯃ ꯑꯣꯏꯒꯗ꯭ꯔꯥ, ꯃꯗꯨꯅ ꯃꯤꯌꯥꯝꯗ ꯑꯃꯨꯛ ꯃꯗꯨ ꯁꯥꯐꯨ ꯄꯤꯒꯗ꯭ꯔꯥ ꯍꯥꯏꯕꯁꯤ? ꯑꯗꯨꯅꯦ ꯑꯩꯅ ꯊꯝꯖꯩ꯫ ꯃꯤꯌꯥꯝ ꯁꯥꯐꯨ, ꯉꯁꯤꯒꯤ ꯏꯀꯣꯅꯣꯃꯤꯛ ꯀ꯭ꯔꯥꯏꯁꯤꯁꯅꯗꯤ, ꯑꯣꯚꯔꯗ꯭ꯔꯥꯐꯅꯗꯤ ꯃꯤꯌꯥꯝꯗ ꯑꯦꯠꯂꯤꯁ ꯄꯦꯅꯤꯛꯀꯤ ꯑꯣꯏꯍꯜꯂꯦ, ꯃꯗꯨꯃꯗꯤ ꯆꯨꯝꯃꯦ꯫ ꯑꯣꯚꯔꯗ꯭ꯔꯥꯐ ꯇꯥꯔꯦ ꯍꯥꯏꯗꯅ ꯏꯚꯟ ꯀꯩꯅꯣ ꯈꯔꯗ, ꯐꯦꯁꯕꯨꯛ, ꯁꯣꯁꯤꯌꯦꯜ ꯃꯦꯗꯤꯌꯥ ꯈꯔꯗ ꯑꯣꯚꯔꯗ꯭ꯔꯥꯐ ꯇꯥꯔꯕꯅꯤꯅ ꯗꯨꯀꯥꯟꯁꯤꯡꯗꯒ ꯀꯩꯅꯣ ꯄꯤꯖꯔꯔꯣꯏ, ꯑꯩꯈꯣꯏ ꯁꯣꯠꯄ ꯄꯤꯖꯔꯔꯣꯏ ꯀꯥꯏꯅ ꯍꯥꯏꯕ ꯑꯩꯈꯣꯏꯒꯤ ꯁꯣꯁꯤꯌꯦꯜ ꯃꯦꯗꯤꯌꯥꯗ ꯊꯣꯛꯂꯛꯑꯦꯕ꯫ ꯆꯨꯝꯃꯦ, ꯃꯗꯨ ꯄꯦꯅꯤꯛꯀꯤ ꯑꯣꯏꯕꯩꯅꯦꯕ꯫ ꯃꯣꯏ ꯑꯗꯨꯃꯥꯏꯅꯒ ꯑꯣꯚꯔꯗ꯭ꯔꯥꯐ ꯑꯣꯀꯦ, ꯑꯣꯚꯔꯗ꯭ꯔꯥꯐ ꯇꯥꯕꯒꯤ ꯄꯦꯅꯤꯛ ꯑꯃꯁꯨ ꯂꯩꯔꯦ꯫ ꯑꯗꯨ ꯄꯣꯂꯤꯇꯤꯀꯦꯜ ꯀ꯭ꯔꯥꯏꯁꯤꯁꯁꯤꯒꯤ ꯄꯦꯅꯤꯛꯁꯨ ꯌꯥꯝ ꯆꯥꯎꯅ ꯃꯤꯌꯥꯝꯒꯤ ꯑꯗꯨꯅꯤ ꯄꯣꯂꯤꯇꯤꯀꯦꯜ ꯀ꯭ꯔꯥꯏꯁꯤꯁꯁꯦ ꯑꯩꯅ ꯊꯝꯖꯅꯤꯡꯉꯤꯅ, ꯑꯩꯈꯣꯏ ꯂꯩꯉꯥꯛꯁꯤꯕꯨ ꯀꯥꯏꯗꯣꯔꯕ꯭ꯔꯥ ꯍꯥꯏꯕꯁꯤ꯫ ꯄꯤꯄꯜꯁꯤꯅ ꯑꯩꯅ as a representative from the BJP, ꯑꯩꯅ ꯄꯤꯄꯜꯁꯤ ꯄꯦꯅꯤꯛꯀꯤ ꯑꯣꯏꯕꯤꯒꯅꯨ꯫ ꯍꯥꯏꯔꯤꯕ ꯍꯧꯖꯤꯛ ꯃꯌꯥꯝꯅ ꯄꯣꯂꯤꯇꯤꯀꯦꯜ ꯀ꯭ꯔꯥꯏꯁꯤꯁꯅꯦꯅ ꯎꯕꯤꯔꯤꯕ ꯁꯤꯆꯨꯋꯦꯁꯟꯁꯦ, ꯃꯁꯤ ꯄꯣꯂꯤꯇꯤꯀꯦꯜ ꯀ꯭ꯔꯥꯏꯁꯤꯁ ꯅꯠꯇꯦ꯫ ꯃꯁꯤ ꯀꯩꯁꯨ, ꯂꯩꯔꯤꯕ ꯁꯤꯆꯨꯋꯦꯁꯟꯁꯤ ꯀꯩꯁꯨ ꯍꯦꯟꯅ ꯍꯦꯟꯗꯣꯛꯑꯣꯏ꯫ ꯌꯥꯝ ꯊꯨꯅ, ꯌꯥꯝ ꯊꯨꯅ ꯍꯧꯖꯤꯛ ꯑꯣꯖꯥꯅꯁꯨ ꯇꯥꯛꯄꯤꯔꯤꯗꯨꯅꯤ, ꯊꯣꯛꯄ ꯊꯣꯛꯄ ꯍꯧꯅꯔꯦ꯫ ꯃꯔꯝꯕꯨꯗꯤ ꯍꯣꯏ, ꯀꯩꯅꯣ, ꯑꯩꯈꯣꯏ ꯇꯥꯃꯣ ꯀꯩꯅꯣꯅꯁꯨ ꯇꯥꯛꯄꯤꯔꯤ, ꯔꯣꯕꯤꯟꯅꯁꯨ ꯁꯤ ꯁꯨꯃꯥꯏꯅ ꯀꯩꯅꯣ ꯐꯝꯕ ꯍꯧꯔꯕꯅꯤꯅ ꯑꯗꯨꯒꯤ ꯊꯣꯔꯛꯄ ꯑꯣꯏꯔꯝꯒꯅꯤꯅ꯫ ꯅꯣ, ꯄꯣꯂꯤꯇꯤꯀꯦꯜ ꯀ꯭ꯔꯥꯏꯁꯤꯁ ꯅꯠꯇꯗꯅ ꯍꯥꯏꯐꯦꯠ ꯈꯟꯅꯔ ꯃꯇꯨꯡꯗ, ꯁꯤꯗꯤ ꯄꯣꯂꯤꯇꯤꯀꯦꯜ ꯀ꯭ꯔꯥꯏꯁꯤꯁ ꯁꯣꯂꯨꯁꯟ ꯑꯃ ꯄꯨꯔꯛꯄ ꯌꯥꯔꯦ, ꯁꯣꯂꯨꯁꯟ ꯑꯃ ꯃꯥꯡꯗ ꯂꯩꯔꯦ ꯍꯥꯏꯕꯗꯨ ꯈꯪꯉ ꯃꯇꯨꯡꯗ ꯃꯌꯥꯝ ꯊꯣꯛꯄ ꯍꯧꯅꯔꯤꯅꯦꯕ꯫ ꯑꯗꯨꯅ ꯑꯣꯅꯔꯦꯕꯜ CMꯁꯨ ꯌꯥꯝ ꯊꯨꯅ ꯊꯣꯛꯂꯛꯀꯅꯤ ꯑꯗꯨꯃꯥꯏꯅ ꯑꯁꯥ ꯇꯧꯏ ꯑꯩꯈꯣꯏꯅ꯫ ꯑꯗꯨ ꯌꯥꯝꯅ ꯊꯨꯅ ꯊꯣꯛꯂꯛꯑ ꯃꯇꯨꯡꯗ ꯃꯥꯅ ꯀꯩꯅꯣꯗ, ꯗꯤꯜꯂꯤꯗ ꯆꯠꯂꯒ ꯇꯛꯅꯔꯨꯔꯤꯕ, ꯇꯥꯟꯅꯔꯤꯕ ꯁꯦꯟꯐꯝ, ꯑꯩꯈꯣꯏ ꯑꯍꯦꯟꯕ ꯁꯦꯟꯊꯪ ꯄꯤꯕꯤꯅꯕ ꯇꯥꯟꯅꯔꯨꯕ, ꯄ꯭ꯔꯖꯥꯒꯤ ꯑꯋꯥꯕꯁꯤ ꯎꯔꯒ ꯃꯥꯅ ꯆꯠꯇꯅ ꯗꯤꯜꯂꯤꯗ ꯄꯨꯔꯤꯕ ꯑꯋꯥꯕ ꯃꯌꯥꯝꯁꯤ, ꯃꯁꯤꯒꯤ ꯆꯞ ꯆꯥꯕ ꯄꯥꯎꯗꯝ ꯑꯃ ꯄꯨꯔꯒ ꯑꯩꯈꯣꯏ ꯁꯣꯏꯗꯅ ꯂꯥꯛꯀꯅꯤ ꯈꯟꯖꯩ꯫ ꯃꯗꯨꯅ ꯃꯔꯝ ꯑꯣꯏꯗꯨꯅ ꯄꯣꯂꯤꯇꯤꯀꯦꯜ ꯀ꯭ꯔꯥꯏꯁꯤꯁꯁꯤꯁꯨ ꯀꯩꯁꯨ ꯑꯩꯅ ꯍꯧꯖꯤꯛ ꯍꯟꯅ ꯊꯝꯖꯩꯁꯤꯅꯤ, ꯃꯁꯤ ꯐꯦꯃꯤꯂꯤ ꯄ꯭ꯔꯣꯕ꯭ꯂꯦꯝꯅꯤ꯫ ꯑꯗꯣ ꯃꯁꯤꯅ ꯀꯩꯁꯨ ꯆꯥꯎꯊꯣꯛꯄꯒꯤ ꯋꯥ ꯂꯩꯔꯣꯏ꯫ ꯑꯗꯨꯒ ꯑꯗꯨꯅ ꯃꯔꯝ ꯑꯣꯏꯗꯨꯅ ꯄ꯭ꯔꯖꯥꯅ ꯄꯣꯂꯤꯇꯤꯀꯦꯜ ꯀ꯭ꯔꯥꯏꯁꯤꯁ ꯑꯃ ꯑꯣꯏꯔꯛꯑꯦ, ꯌꯥꯝ ꯊꯨꯅ ꯑꯩꯈꯣꯏ ꯄ꯭ꯔꯖꯥꯗ ꯑꯋꯥꯕ ꯆꯩꯊꯦꯡ ꯐꯪꯒꯅꯤ ꯍꯥꯏꯕꯒꯤ ꯋꯥꯈꯜꯂꯣꯟꯁꯦ ꯊꯥꯗꯣꯛꯄꯤꯌꯨ꯫ ꯑꯩꯅ ꯑꯄꯤꯜ ꯇꯧꯖꯅꯤꯡꯉꯤꯁꯦ ꯃꯌꯥꯝꯗ, ꯑꯄꯤꯜ ꯄ꯭ꯔꯖꯥꯗ ꯑꯁꯤꯒꯨꯝꯕ ꯋꯥꯈꯜꯂꯣꯟ ꯊꯥꯗꯣꯛꯄꯤꯌꯨ꯫ ꯌꯥꯝ ꯊꯨꯅ ꯁꯣꯂꯨꯁꯟ ꯂꯩꯕꯅꯤ, ꯌꯥꯝ ꯊꯨꯅ ꯑꯆꯦꯠꯄ ꯐꯖꯕ ꯁꯔꯀꯥꯔ ꯑꯃ ꯂꯩꯒꯅꯤ ꯍꯥꯏꯕꯁꯦ ꯑꯩ ꯃꯤꯗꯤꯌꯥꯒꯤ ꯊ꯭ꯔꯨꯗ ꯉꯁꯤꯒꯤ ꯈꯟꯅ ꯅꯩꯅꯕꯒꯤ ꯈꯨꯗꯣꯡꯆꯥꯕꯁꯤ ꯂꯧꯖꯔꯒ ꯑꯩ ꯑꯗꯨꯃꯥꯏꯅ ꯃꯤꯌꯥꯝꯗ ꯊꯝꯖꯒꯦ꯫ ꯑꯣꯀꯦ, ꯑꯊꯨꯕ ꯃꯇꯝꯗ ꯏꯀꯣꯅꯣꯃꯤꯛ ꯀ꯭ꯔꯥꯏꯁꯤꯁ ꯂꯩꯔꯤꯁꯤ ꯃꯁꯤ ꯐꯍꯟꯅꯕꯒꯤꯗꯃꯛꯇ ꯆꯤꯐ ꯃꯤꯅꯤꯁꯇꯔꯅ ꯑꯩꯈꯣꯏꯒꯤ ꯁꯦꯟꯇ꯭ꯔꯦꯜꯒꯤ, ꯏꯟꯀ꯭ꯂꯨꯗꯤꯡ ꯄ꯭ꯔꯥꯏꯝ ꯃꯤꯅꯤꯁꯇꯔ ꯌꯥꯎꯅ, ꯐꯥꯏꯅꯥꯟꯁ ꯃꯤꯅꯤꯁꯇꯔ ꯌꯥꯎꯅ ꯂꯣꯏꯅꯃꯛ ꯎꯅꯔꯒ ꯋꯥꯔꯤ ꯁꯥꯟꯅꯔꯦ, ꯑꯋꯥꯕ ꯃꯌꯥꯝꯁꯦ ꯄꯥꯎꯗꯝꯃꯨꯔꯦ ꯍꯥꯏꯕꯅꯤ꯫ ꯑꯗꯨꯕꯨ ꯄꯣꯂꯤꯇꯤꯀꯦꯜꯒꯤ ꯑꯣꯏꯕ ꯑꯋꯥꯕꯁꯤꯗꯤ ꯆꯤꯐ ꯃꯤꯅꯤꯁꯇꯔꯒꯤ ꯃꯥꯏꯀꯩꯗꯒꯤ ꯐꯣꯡꯗꯣꯛꯄ ꯌꯥꯗꯕ ꯍꯥꯏꯒꯗ꯭ꯔꯥ, ꯐꯣꯡꯗꯣꯛꯐꯝ ꯈꯪꯗꯕꯒꯤ ꯃꯃꯤꯗꯤ ꯇꯥꯔꯤ, ꯐꯣꯡꯗꯣꯛꯑꯝꯗꯕ꯫ ꯑꯗꯨꯒ ꯆꯤꯐ ꯃꯤꯅꯤꯁꯇꯔ ꯅꯠꯇꯕ ꯑꯇꯩ ꯆꯠꯈꯤꯕ ꯑꯩꯈꯣꯏꯒꯤ MLAꯁꯤꯡ ꯑꯗꯨꯒ ꯃꯤꯅꯤꯁꯇꯔꯁꯤꯡꯅꯗꯤ ꯃꯗꯨ ꯆꯦ ꯑꯣꯏꯅ ꯏꯁꯤꯜꯂꯒ ꯄꯤꯁꯟꯕꯒꯤ ꯃꯃꯤꯁꯦ ꯂꯩꯕꯅꯤꯅ ꯌꯥꯝ ꯄꯤꯛꯄ ꯏꯁꯨ ꯑꯣꯏꯕ ꯇꯥꯔꯒꯁꯨ, ꯌꯥꯝ ꯄꯤꯛꯄ ꯏꯁꯨꯅꯤ ꯇꯥꯛꯄꯤꯔꯤ BJPꯒꯤ ꯃꯥꯏꯀꯩꯗꯒꯤꯗꯤ꯫ ꯑꯗꯨꯕꯨ ꯍꯧꯖꯤꯛꯀꯤ ꯑꯣꯏꯅꯗꯤ ꯌꯥꯝ ꯆꯥꯎꯅ for the last 1 month ꯍꯥꯏꯇꯥꯔꯦ, ꯄꯕ꯭ꯂꯤꯛ ꯗꯣꯃꯦꯟ ꯊꯣꯛꯂꯛꯑꯦ꯫ ꯍꯥꯟꯅꯗꯤ ꯃꯅꯨꯡꯗ ꯂꯩꯔꯝꯕ ꯌꯥꯏ, ꯍꯧꯖꯤꯛꯇꯤ ꯃꯄꯥꯟꯗ ꯊꯣꯛꯂꯛꯑꯕꯅꯤꯅ ꯃꯁꯤ ꯑꯄꯤꯛꯄ ꯑꯣꯏꯗꯧ ꯃꯥꯟꯗ꯭ꯔꯦ, ꯌꯥꯝ ꯆꯥꯎꯊꯣꯔꯛꯑꯦ ꯍꯥꯏꯕꯒꯤ ꯋꯥꯐꯝꯗꯨꯗꯤ ꯑꯗꯨꯝ ꯑꯗꯨꯋꯥꯏꯗ ꯃꯃꯤ ꯇꯥꯏ꯫ ꯑꯩ ꯑꯣꯖꯥ ꯍꯦꯃꯟꯇ ꯂꯥꯛꯆꯩ꯫ ꯑꯣꯖꯥ, ꯀꯃꯥꯏꯅ ꯌꯦꯡꯕꯤꯅꯤꯡꯉꯤ ꯑꯩꯈꯣꯏꯒꯤ ꯏꯀꯣꯅꯣꯃꯤꯛ ꯀ꯭ꯔꯥꯏꯁꯤꯁꯁꯤꯗꯤ ꯇꯥꯔꯤꯛ 21ꯁꯤꯗ ꯑꯩꯈꯣꯏꯒꯤ ꯁꯦꯟꯇꯔꯅ ꯁ꯭ꯇꯦꯠꯀꯤ ꯁꯤꯌꯔꯗꯣ ꯇꯦꯛꯁꯀꯤ ꯃꯗꯨ ꯄꯤꯕꯤꯔ ꯃꯇꯨꯡꯗ, ꯍꯣꯏ, ꯔꯤꯐꯤꯜ ꯇꯧꯗꯅ ꯍꯥꯟꯅꯒꯤ ꯅꯣꯔꯃꯦꯂꯥꯏꯁ ꯑꯣꯏꯈꯤꯕꯁꯨ ꯌꯥꯏ ꯃꯇꯝ ꯈꯔꯒꯤ ꯑꯣꯏꯅ, ꯑꯗꯨꯒ ꯑꯩꯈꯣꯏꯒꯤ ꯄꯣꯂꯤꯇꯤꯀꯦꯜꯒꯤ ꯁꯤꯆꯨꯋꯦꯁꯟꯁꯤꯁꯨ ꯑꯗꯨꯃꯥꯏꯅ ꯌꯥꯝ ꯊꯨꯅ ꯍꯦꯛ ꯊꯣꯛꯅꯔꯛꯄꯒ ꯑꯗꯨꯝ ꯅꯣꯔꯃꯦꯂꯥꯏꯁ ꯑꯣꯏꯒꯅꯤ ꯈꯟꯕꯤꯕ꯭ꯔꯥ? ꯑꯗꯔꯋꯥꯏꯁ ꯁꯤꯒꯤ ꯁꯤꯆꯨꯋꯦꯁꯟ ꯍꯥꯏꯕ ꯇꯥꯔꯦ, ꯑꯩꯈꯣꯏꯒꯤ ꯐꯝ ꯃꯨꯟꯅꯔꯞ ꯇꯧꯕꯒꯤ, ꯃꯔꯨꯑꯣꯏꯅ CMꯒꯤ ꯄꯣꯁꯀꯤ ꯁꯤꯒꯤ ꯃꯨꯟꯅꯕꯩꯁꯤꯗꯤ ꯍꯥꯟꯅ ꯍꯦꯛ ꯃꯀꯣꯛꯇꯒꯤ ꯑꯗꯨꯝ ꯍꯥꯏꯐꯦꯠ ꯑꯗꯨꯝ ꯂꯩꯅꯕ ꯄꯣꯠꯅꯤ, ꯍꯟꯗꯛꯀꯤꯁꯤꯅ ꯈꯔ ꯆꯥꯎꯅ ꯊꯣꯛꯂꯛꯄꯒꯤ ꯋꯥꯅꯤ꯫ ꯃꯁꯤ ꯁꯕꯁꯥꯏꯠ ꯇꯧꯒꯦꯅ ꯈꯟꯕꯤꯕ꯭ꯔꯥ? ꯀꯃꯥꯏꯅ ꯌꯦꯡꯕꯤꯕ? ꯑꯩꯈꯣꯏꯒꯤ ꯏꯁꯤꯡꯗ ꯊꯥꯡꯅ ꯌꯥꯟꯕꯗꯤ ꯃꯃꯤ ꯇꯥꯗꯕ ꯌꯥꯏ꯫ ꯑꯣꯀꯦ꯫ ꯑꯗꯨꯒ ꯄꯣꯂꯤꯇꯤꯀꯦꯜꯗ ꯑꯩꯈꯣꯏ ꯐꯖꯅ ꯌꯦꯛꯅꯈ꯭ꯔꯕ, ꯌꯦꯛꯅꯈ꯭ꯔꯒꯗꯤ ꯃꯁꯤ ꯇꯥꯏꯁꯟꯕ ꯌꯥꯝ ꯋꯥꯏ꯫ ꯑꯩ ꯄꯥꯛ ꯍꯦꯛꯇ ꯇꯥꯏꯁꯟꯕ ꯌꯥꯅꯤꯅ ꯊꯥꯖꯗꯦ꯫ ꯌꯥꯒꯗꯕ ꯑꯃꯇꯪꯗꯤ ꯂꯩꯌꯦ꯫ ꯑꯗꯨ ꯇꯧꯕꯤꯒꯗ꯭ꯔꯥ ꯇꯧꯕꯤꯔꯣꯏꯗ꯭ꯔꯥ ꯑꯗꯨꯗꯤ ꯈꯪꯗ꯭ꯔꯦ, ꯁꯦꯟꯇꯔꯒꯤ ꯃꯈꯨꯠꯇ ꯂꯩ꯫ ꯁꯦꯟꯇꯔꯅ "ꯁꯨꯡꯁꯤꯟ ꯁꯤꯜꯂꯣꯏ, ꯅꯣꯏꯅ ꯐꯅ ꯌꯥꯝ ꯍꯥꯏꯔꯁꯨ, ꯑꯩꯈꯣꯏ ꯑꯥꯗ ꯃꯦꯖꯣꯔꯤꯇꯤ ꯂꯩ, ꯅꯣꯏ PR ꯊꯝꯅꯤ" ꯍꯥꯏꯔꯒ, ꯑꯗꯨꯃꯥꯏꯅ ꯍꯥꯏꯔꯒꯗꯤ ꯃꯌꯥꯝꯁꯤ, "ꯑꯣ, ꯌꯥꯁꯟꯅꯔꯁꯤ", ꯌꯥꯁꯟꯅꯔꯛꯄ ꯌꯥꯏ꯫ ꯁꯦꯟꯇꯔ ꯑꯗꯨꯅꯅꯦ ꯑꯩꯅ ꯍꯟꯗꯛꯀꯤ ꯃꯅꯤꯄꯨꯔꯗ ꯔꯥꯖꯅꯤꯇꯤꯒꯤ ꯀꯥꯡꯈꯣꯡ ꯆꯥꯏꯕ ꯐꯤꯕꯝ ꯑꯃ ꯂꯥꯛꯏꯁꯦ, ꯃꯁꯤ ꯁꯦꯟꯇꯔꯒꯤ ꯈꯨꯠ ꯌꯥꯎꯕ꯭ꯔꯥ ꯍꯥꯏꯅ ꯈꯜꯂꯤꯕꯅꯤ꯫ ꯀꯔꯤꯒꯤꯅꯣ ꯍꯥꯏꯀꯥꯟꯗ ꯍꯧꯖꯤꯛꯁꯤ ꯑꯩꯈꯣꯏꯗ ꯄꯣꯠ ꯑꯅꯤꯈꯛ ꯅꯜꯂ ꯂꯩꯌꯦꯕ꯫ ꯑꯃꯅ ꯃꯥꯅ ꯃꯌꯥꯝꯅ ꯍꯥꯏꯅꯔꯤꯕ ꯁꯤꯇꯤꯖꯦꯟꯁꯤꯞ ꯑꯦꯃꯦꯟꯗꯃꯦꯟ ꯕꯤꯜꯁꯦ꯫ ꯕꯤꯜꯁꯤ ꯑꯗꯨꯝ ꯃꯌꯥꯝꯅ ꯈꯪꯕꯤꯔꯝꯒꯅꯤ, ꯀꯦꯕꯤꯅꯦꯠꯅ ꯑꯃꯨꯛꯇꯪ ꯄꯨꯊꯣꯛꯑꯒ, then ꯍꯧꯖꯤꯛꯀꯤ ꯄꯥꯔꯂꯥꯃꯦꯟꯁꯤꯗ ꯑꯗꯨꯝ ꯄꯨꯊꯣꯛꯄ ꯌꯥꯏ꯫ ꯄꯥꯔꯂꯥꯃꯦꯟꯗ ꯄꯨꯊꯣꯛꯑꯒ ꯂꯣꯛ ꯁꯚꯥꯗ ꯄꯥꯁ ꯇꯧꯔꯒ ꯔꯥꯖ꯭ꯌ ꯁꯚꯥꯗ ꯃꯇꯝ ꯈꯔ ꯑꯃꯨꯛ ꯊꯝꯕ ꯌꯥꯏ꯫ ꯔꯥꯖ꯭ꯌ ꯁꯚꯥꯒꯤ ꯃꯥꯒꯤ ꯀꯩꯅꯣꯁꯤꯁꯨ BJPꯒꯤ ꯃꯣꯏꯅ ꯃꯦꯖꯣꯔꯤꯇꯤ ꯐꯪꯒꯗꯕꯁꯤ ꯀꯨꯏꯗ꯭ꯔꯕꯅꯤ꯫ ꯊꯥ 3-4 ꯂꯩꯀꯥꯟꯗ ꯃꯣꯏꯅ ꯐꯪꯒꯗꯕꯅꯤ ꯁꯤ ꯄꯣꯠꯁꯦ꯫ ꯑꯗꯨꯅ ꯄꯥꯁ ꯇꯧꯍꯧꯕ ꯑꯃꯗꯤ ꯌꯥꯝ ꯀꯥꯟꯅꯕ ꯑꯃꯗꯤ ꯂꯩꯕ꯫ ꯑꯗꯨꯗ ꯏꯔꯥꯡ ꯊꯣꯛꯇꯅꯕꯒꯤꯗꯃꯛꯇ ꯁꯦꯟꯇꯔꯒꯤ ꯂꯨꯆꯤꯡꯕꯁꯤꯡꯁꯤꯅ ꯃꯅꯤꯄꯨꯔꯗ PR ꯊꯝꯕ ꯄꯥꯝꯃꯝꯒꯗ꯭ꯔꯥ ꯍꯥꯏꯅ ꯑꯩ ꯈꯜꯂꯤ꯫ ꯑꯩ ꯈꯟꯕ ꯋꯥꯅꯤ꯫ ꯃꯁꯤ ꯀꯃꯥꯏꯅ ꯇꯧꯈꯤꯒꯦ ꯍꯥꯏ ꯀꯥꯟꯗ, ꯑꯩꯈꯣꯏꯒꯤ ꯅꯍꯥꯟꯋꯥꯏ ꯖꯨꯟ 18 ꯊꯣꯛꯈꯤꯕ ꯃꯇꯝꯗꯣ, ꯑꯗꯨ PR ꯃꯇꯝꯗꯅꯤꯅ꯫ ꯅꯤꯄꯥ ꯃꯆꯥꯅ ꯃꯥꯅ ꯐꯝ ꯇꯥꯔꯝꯗꯥꯏꯗ ꯃꯥꯅ ꯍꯥꯏꯔꯝꯃꯦꯕꯀꯣ, "ꯃꯌꯥꯝ ꯆꯦꯛꯁꯤꯟꯕꯤꯌꯨꯀꯣ, ꯁꯦꯟꯇꯔꯅ ꯑꯩꯈꯣꯏꯒꯤ ꯂꯩꯕꯥꯛꯁꯦ, ꯑꯩꯈꯣꯏ ꯁ꯭ꯇꯦꯠꯁꯦ PR ꯌꯥꯝ ꯊꯝꯅꯤꯡꯕꯅꯤꯅ" ꯍꯥꯏꯌꯦꯕ꯫ PR ꯌꯥꯝ ꯊꯝꯅꯤꯡꯕꯅꯤ ꯍꯥꯏꯔꯒ, ꯃꯇꯝ ꯈꯔ ꯒꯚꯔꯟꯃꯦꯟꯠ ꯁꯦꯝꯍꯜꯂꯦ, RBꯒꯤ ꯁꯦꯝꯍꯜꯂꯀꯥꯟꯗ PR ꯊꯝꯖꯤꯜꯂꯛꯏꯗꯨꯅꯤ ꯁꯠ ꯂꯥꯎꯅ꯫ ꯄꯣꯂꯤꯇꯤꯀꯦꯜ ꯀ꯭ꯔꯥꯏꯁꯤꯁ ꯂꯩꯌꯦꯅ꯫ ꯁꯤꯁꯨ ꯑꯩꯈꯣꯏ ꯁ꯭ꯋꯥꯏꯗ ꯐꯝ ꯃꯨꯟꯅꯕꯒꯤ, ꯍꯥꯏꯕꯗꯤ ꯑꯃꯗꯅ ꯑꯃ ꯍꯥꯏꯕ, "ꯅꯪꯅ ꯇꯧꯔꯤꯗꯨ ꯆꯨꯝꯃꯤ, ꯑꯩꯈꯣꯏ ꯅꯪꯒꯤꯗꯃꯛꯇ ꯂꯦꯞꯄꯅꯤ" ꯍꯥꯏꯕ, ꯑꯃꯗꯅ "ꯑꯦ, ꯃꯣꯏꯅ ꯁꯤꯟꯅꯤ ꯍꯥꯏꯗꯣ ꯃꯋꯥ ꯁꯨꯡ ꯂꯧꯅꯨ, ꯁꯨꯡꯁꯤꯟ ꯁꯤꯜꯂꯣꯏ" ꯍꯥꯏꯕ, ꯑꯗꯨꯝ ꯈꯠꯅꯔꯦ ꯑꯗꯨꯝ꯫ ꯁꯣꯝ ꯅꯥꯀꯟꯗ ꯕꯤꯁ꯭ꯋꯖꯤꯠꯇ, "ꯅꯪꯅ ꯀꯩꯅꯣ ꯑꯣꯏꯗꯅ, ꯆꯤꯐ ꯃꯤꯅꯤꯁꯇꯔ ꯑꯣꯏꯗꯅ ꯀꯅꯥꯅ ꯑꯣꯏꯗꯣꯏꯅꯣ? ꯃꯥꯅ ꯑꯣꯏ ꯌꯥꯕ꯭ꯔꯣꯅ ꯀꯥꯡꯕꯨ ꯑꯃꯅ ꯍꯥꯏꯔꯣꯅꯦ, ꯑꯩꯈꯣꯏ ꯂꯩꯌꯦꯅ ꯍꯥꯏꯔꯣꯅꯦ꯫ ꯑꯗꯩ ꯑꯃꯗꯅ, "ꯃꯥꯅ ꯌꯦꯠꯄ ꯌꯥꯕ꯭ꯔꯣ?" ꯕꯤꯔꯦꯟꯗꯅ ꯍꯥꯏꯗꯣꯏꯅꯦꯕꯀꯣ, "ꯃꯥꯅ ꯌꯦꯠꯄ ꯌꯥꯕ꯭ꯔꯣ? ꯅꯪ ꯑꯗꯨꯝ ꯑꯣꯏꯕ ꯅꯠꯇ꯭ꯔꯣ? ꯑꯩꯈꯣꯏ ꯅꯪꯒꯤ ꯁꯞꯄꯣꯔꯠ ꯇꯧꯅꯤ" ꯍꯥꯏꯔꯒꯗꯤ ꯑꯗꯨꯝ ꯐꯨꯅꯔꯦ, ꯑꯗꯨꯝ ꯈꯠꯅꯔꯦ꯫ ꯁꯨꯃꯥꯏꯅ ꯇꯧꯗꯅ ꯁꯥꯟꯅꯕ ꯂꯩꯕ꯭ꯔꯥ ꯍꯥꯏꯁꯦ ꯑꯩꯈꯣꯏꯗ ꯆꯤꯡꯅꯕ ꯐꯥꯎꯕꯒꯤ ꯋꯥꯅꯤꯗ꯫ ꯑꯗꯨꯅ ꯑꯇꯣꯞꯄ ꯏꯁꯨ ꯑꯃꯗ ꯉꯁꯥꯏꯒꯤ ꯀꯩꯅꯣꯁꯦ, ꯃꯤꯅꯤꯁꯇꯔ ꯃꯌꯥꯝ ꯗꯦꯜꯂꯤꯗ ꯆꯠꯄꯒꯤ ꯃꯇꯥꯡꯁꯦ ꯑꯩ ꯃꯁꯤ ꯌꯥꯝ ꯅꯨꯡꯉꯥꯏꯇꯦ꯫ ꯃꯣꯏꯅ ꯍꯥꯏ, "ꯑꯩꯈꯣꯏ ꯀꯔꯁꯤ ꯀꯣꯜ ꯆꯠꯄꯅꯦꯅ"꯫ ꯀꯔꯁꯤ ꯀꯣꯜꯁꯤ ꯇꯧꯗꯕ ꯁꯨꯡꯌꯥ ꯌꯥꯗꯕ꯭ꯔꯥ? ꯑꯗꯒꯤ ꯆꯤꯐ ꯃꯤꯅꯤꯁꯇꯔꯁꯤ ꯀꯩꯅꯣ? ꯃꯥꯅ ꯃꯥꯒꯤ ꯃꯤꯅꯤꯁꯇꯔꯁꯤꯡꯁꯤ ꯌꯥꯁꯤꯜ ꯌꯥꯜꯂꯤ, ꯑꯩꯈꯣꯏ ꯌꯥꯁꯤꯜ ꯂꯥꯛꯇ꯭ꯔꯤꯁꯦ ꯀꯩꯒꯤꯅꯣ ꯁꯤꯅꯤ꯫ ꯇꯁꯦꯡꯕꯒꯤꯗꯤ ꯆꯤꯐ ꯃꯤꯅꯤꯁꯇꯔꯗ ꯃꯤꯅꯤꯁꯇꯔ ꯃꯌꯥꯝꯁꯤꯡꯁꯦ ꯃꯄꯥꯟ ꯆꯠꯀꯦ ꯍꯥꯏꯔꯒꯗꯤ ꯃꯥ ꯑꯌꯥꯕ ꯂꯣꯏ ꯂꯧꯒꯗꯕꯅꯤ꯫ ꯑꯃꯨꯛꯇꯗ ꯃꯤ 10ꯕꯨ ꯀꯃꯥꯏꯅ ꯇꯧꯗꯅ ꯃꯥꯅ ꯊꯥꯕꯅꯣ? ꯑꯌꯥꯕ ꯂꯧꯕ꯭ꯔꯥ ꯂꯧꯗꯕ꯭ꯔꯥ ꯌꯦꯡꯁꯦꯕ꯫ ꯀꯦꯕꯤꯅꯦꯠ ꯐꯪꯉꯦ, ꯃꯥ ꯃꯁꯥꯅ ꯍꯥꯏꯕꯅꯤ, ꯑꯩꯅ ꯍꯥꯏꯕ ꯅꯠꯇꯦ꯫ ꯃꯥꯅ ꯍꯥꯏꯕꯅꯤ, ꯄꯥꯎꯃꯤꯁꯤꯡꯗ ꯍꯥꯏꯕꯅꯤ꯫ ꯃꯣꯏ ꯃꯌꯥꯝ ꯂꯥꯛꯇꯕ ꯃꯌꯥꯝ ꯇꯔꯦꯠꯇꯨꯒꯤ ꯃꯅꯨꯡꯗ ꯑꯅꯤꯗꯤ ꯃꯉꯣꯟꯗ ꯍꯥꯏꯔꯛꯑꯝꯃꯤ, ꯑꯗꯨ ꯃꯉꯥꯗꯤ ꯃꯉꯣꯟꯗ ꯀꯔꯤꯝ ꯍꯥꯏꯔꯛꯇꯦ꯫ ꯇꯔꯨꯛꯇꯤ ꯀꯔꯤꯝ ꯍꯥꯏꯔꯛꯇꯦ꯫ ꯇꯔꯨꯛꯀꯤ ꯃꯅꯨꯡꯗ ꯑꯅꯤꯗꯤ ꯍꯥꯏꯔꯛꯏ꯫ ꯇꯔꯨꯛꯇꯤ ꯍꯥꯏꯔꯛꯑꯦ, ꯑꯗꯨ ꯃꯔꯤꯗꯤ ꯍꯥꯏꯔꯛꯇꯦ ꯍꯥꯏꯔꯤꯅꯦꯕ꯫ ꯑꯗꯨꯅ ꯇꯥꯛꯄꯗꯤ ꯑꯩꯈꯣꯏꯒꯤ ꯃꯥꯒ ꯃꯤꯅꯤꯁꯇꯔ ꯈꯔꯒꯗꯤ ꯁꯝꯅꯗ꯭ꯔꯦ ꯍꯥꯏꯁꯤꯃꯗꯤ ꯅꯥꯈꯩ ꯌꯥꯝ ꯁꯦꯡꯗꯕ꯭ꯔꯥꯕ? ꯑꯗꯨꯅ ꯉꯁꯥꯏꯒꯤ ꯗꯦꯜꯂꯤ ꯆꯠꯂꯤꯗꯨꯁꯨ ꯉꯥꯏꯔꯦ, ꯀꯔꯁꯤ ꯀꯣꯜ ꯇꯧꯒꯦ, ꯑꯩꯈꯣꯏ ꯆꯠꯀꯦ ꯈꯣꯠꯀꯦ ꯑꯃ ꯇꯧꯒꯦ, ꯇꯥꯡ ꯑꯁꯤꯗꯩꯅ ꯑꯁꯤꯐꯥꯎꯁꯦ ꯑꯩꯈꯣꯏ ꯃꯄꯥꯟ ꯆꯠꯀꯅꯤ ꯈꯣꯠꯀꯅꯤ ꯍꯥꯏꯕꯒꯤ ꯑꯏꯕ ꯆꯦ ꯑꯃ ꯊꯥꯔꯒ ꯃꯗꯨ ꯌꯥꯍꯟꯒꯗꯕꯅꯦꯕ, ꯃꯗꯨ ꯍꯥꯏꯔꯝꯒꯗꯕꯅꯦꯕ꯫ ꯑꯗꯣ ꯆꯤꯐ ꯃꯤꯅꯤꯁꯇꯔꯗ ꯆꯠꯂꯝꯗꯥꯏꯗ ꯑꯩꯈꯣꯏꯅ ꯊꯦꯡꯅꯕꯒꯤ ꯋꯥꯅꯤꯀꯣ, ꯃꯥꯒꯤ ꯆꯤꯐ ꯃꯤꯅꯤꯁꯇꯔꯒꯤ ꯆꯥꯔꯖꯁꯤ ꯀꯅꯥꯅ ꯄꯤꯗꯣꯏꯅꯣ, ꯏꯟꯆꯥꯔꯖꯁꯤ ꯀꯅꯥ ꯄꯤꯒꯦ, ꯗꯤꯄꯨꯇꯤ CMꯗ ꯄꯤꯔꯝꯃꯦ꯫ ꯆꯦ ꯑꯣꯏꯅ ꯊꯥꯔꯝꯕꯅꯤ, "ꯁꯤꯒꯤꯁꯤ ꯑꯩ ꯂꯩꯇ꯭ꯔꯤꯉꯩ ꯃꯅꯨꯡꯗ ꯅꯪꯅ ꯄꯦꯔꯠ ꯄꯨꯅꯦꯅ" ꯆꯦꯗꯨ ꯄꯤꯔꯝꯃꯦ, ꯁꯨꯃꯥꯏꯅ ꯄꯤꯔꯝꯃꯦ꯫ ꯍꯦꯛ ꯄꯤꯕ ꯅꯣꯡꯉꯥꯟꯕꯒ ꯑꯃꯗꯨꯗꯤ ꯗꯦꯜꯂꯤ ꯆꯠꯈ꯭ꯔꯦ꯫ ꯃꯥꯅ ꯀꯅꯥꯗ ꯄꯤꯔꯝꯃꯦ? ꯀꯔꯥꯝ ꯁ꯭ꯌꯥꯝꯗ ꯄꯤꯔꯝꯃꯤ꯫ ꯑꯗꯣ ꯀꯔꯥꯝ ꯁ꯭ꯌꯥꯝꯅ ꯗꯦꯜꯂꯤꯗ ꯂꯩꯔꯝꯃꯤ꯫ ꯇꯧꯔꯤꯁꯤꯕꯣ? ꯁꯤꯅꯦꯕ, ꯁꯤꯒꯤ ꯁꯤꯁꯇꯦꯝꯁꯤꯅꯦꯕ꯫ ꯑꯗꯨꯗꯤ ꯃꯀꯣꯛ ꯃꯔꯨ ꯄꯥꯜꯂꯤꯕ꯭ꯔꯥꯕ ꯑꯩꯈꯣꯏꯁꯦ? BJPꯅ ꯂꯩꯉꯥꯛꯑꯒ ꯅꯨꯡꯉꯥꯏꯅꯤ, ꯅꯨꯡꯉꯥꯏꯅꯤ, ꯑꯗꯨ ꯃꯣꯏ ꯃꯁꯦꯟꯐꯥꯎꯗꯤ ꯃꯦꯃꯥꯟ ꯇꯥꯅ ꯂꯩꯕꯥꯛ ꯉꯥꯛꯇ꯭ꯔꯒꯗꯤ ꯑꯩꯈꯣꯏ ꯀꯃꯥꯏꯅ ꯇꯧꯒꯗꯒꯦꯕ? ꯁꯤꯒꯤ ꯁꯤꯁꯇꯦꯝꯁꯤꯗꯤ ꯀ꯭ꯔꯛ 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 ꯂꯥꯛꯀꯗꯕꯅꯦꯕ, ꯌꯥꯔꯣꯏ ꯍꯥꯏꯒꯗꯕꯅꯦꯕ꯫ ꯑꯩꯒꯤ ꯐꯥꯔꯝꯗ ꯑꯩꯒꯤ ꯑꯉꯥꯡ ꯑꯃꯅ ꯁꯨꯇꯤ ꯂꯧꯒꯦ ꯍꯥꯏꯔꯗꯤ ꯂꯦꯞꯇꯅ ꯈꯣꯠꯇꯅ, ꯑꯩ ꯁꯨꯇꯤꯁꯤ ꯁꯨꯃꯥꯏꯅ ꯇꯧꯅ ꯃꯔꯝꯁꯤꯒꯤ ꯁꯨꯃꯥꯏꯅ ꯇꯧꯔꯦ, ꯑꯩ ꯍꯌꯦꯡꯁꯤ ꯑꯝꯇꯗꯤ ꯑꯩ ꯁꯨꯇꯤ ꯂꯧꯖꯒꯦ, ꯑꯣꯔ ꯅꯠꯇ꯭ꯔꯒ ꯉꯁꯤꯁꯤ ꯇꯉꯥꯏ ꯐꯗꯕ ꯑꯃ ꯂꯩꯔꯦ ꯁꯥꯔ, ꯑꯩ ꯁꯨꯇꯤ ꯑꯝꯇ ꯂꯧꯖꯒꯦ, ꯁꯨꯇꯤ ꯄꯤꯕꯤꯌꯣꯅ ꯆꯪꯉꯛꯏꯑꯕ꯫ ꯂꯥꯏꯛ ꯗꯦꯠ, ꯑꯗꯨꯃꯥꯏꯅ ꯇꯧꯗꯅ ꯀꯦꯕꯤꯅꯦꯠ ꯃꯤꯅꯤꯁꯇꯔꯁꯤꯡꯁꯤꯁꯨ ꯃꯥ ꯃꯥ ꯇꯧꯅꯤꯡ ꯇꯧ ꯌꯥꯄꯣꯟꯇꯦꯕ꯫ ꯃꯥ ꯃꯥ ꯇꯧꯅꯤꯡꯉꯗꯤ ꯀꯩꯗꯧꯗꯣꯏꯅꯣ ꯁꯤꯅꯤꯗ? DPꯗꯨ ꯄꯥꯏꯔꯨꯔꯅꯨ, ꯑꯇꯣꯞꯄ ꯑꯃꯗ ꯄꯤꯊꯣꯛꯈ꯭ꯔꯣꯅꯦ, ꯀꯩꯗꯧꯗꯣꯏꯅꯣ ꯁꯤꯅꯤ꯫ ꯑꯗꯨꯒꯤꯗꯃꯛꯇꯅꯦꯕ ꯂꯥꯛꯏꯁꯤꯡꯁꯦ꯫ ꯁꯤꯒꯤ ꯄꯣꯠꯁꯦ ꯑꯩꯈꯣꯏ ꯌꯥꯝ ꯃꯨꯟꯅ ꯌꯦꯡꯒꯗꯕꯅꯤ꯫ ꯑꯗꯒꯤꯗꯤ ꯑꯩ ꯉꯁꯥꯏ ꯍꯥꯏꯖꯕꯅꯤ, ꯀꯔꯁꯤ ꯀꯣꯜꯒꯤ ꯃꯇꯥꯡꯗꯨꯁꯨꯅꯤꯀꯣ꯫ ꯀꯔꯁꯤ ꯀꯣꯜꯁꯤ ꯆꯤꯐ ꯃꯤꯅꯤꯁꯇꯔ ꯑꯃ ꯇꯧꯔꯨꯔꯦ, ꯌꯥꯔꯦ ꯀꯩꯅꯣ, ꯃꯤꯅꯤꯁꯇꯔ ꯃꯌꯥꯝꯅ ꯂꯣꯏ ꯀꯔꯁꯤ ꯀꯣꯜ ꯇꯧꯅꯤ ꯍꯥꯏꯔꯒꯗꯤ, ꯑꯗꯨꯗꯤ ꯑꯇꯣꯞꯄ ꯁ꯭ꯇꯦꯠꯀꯤꯗ ꯑꯩ ꯇꯧꯕ ꯀꯌꯥ ꯀꯟꯅ ꯊꯦꯡꯅꯗꯦ꯫ ꯆꯤꯐ ꯃꯤꯅꯤꯁꯇꯔꯗꯤ ꯇꯧꯅꯩꯀꯣ, ꯇꯉꯥꯏ ꯐꯗꯅ꯫ ꯑꯗꯩ ꯆꯤꯐ ꯃꯤꯅꯤꯁꯇꯔꯅ ꯃꯥꯒꯤ ꯉꯁꯥꯏ ꯀꯩꯅꯣꯅ ꯑꯦꯡꯀꯔ ꯊꯝꯕꯤꯈꯤꯕ ꯄꯣꯠꯇꯣ, ꯄ꯭ꯔꯥꯏꯝ ꯃꯤꯅꯤꯁꯇꯔ ꯎꯅꯔꯦ꯫ ꯄ꯭ꯔꯥꯏꯝ ꯃꯤꯅꯤꯁꯇꯔ ꯎꯅꯔꯀꯥꯟꯗ ꯑꯩ ꯒꯚꯔꯟꯃꯦꯟꯠꯁꯦ ꯁꯤꯒꯨꯝꯕ ꯄ꯭ꯔꯣꯕ꯭ꯂꯦꯝ ꯑꯃ ꯂꯩꯔꯦ, ꯀꯃꯥꯏꯅ ꯍꯥꯏ? ꯃꯥꯗꯤ ꯀꯔꯁꯤ ꯀꯣꯜ ꯆꯪꯕꯅꯤ꯫ ꯀꯔꯁꯤ ꯀꯣꯜ ꯑꯁꯤ ꯀꯔꯤꯝ ꯅꯠꯇꯦꯀꯣ꯫ ꯉꯁꯥꯏꯒꯤ ꯑꯣꯅꯔꯦꯕꯜ ꯄ꯭ꯔꯥꯏꯝ ꯃꯤꯅꯤꯁꯇꯔ ꯑꯃꯨꯛ ꯍꯟꯅ ꯍꯜꯂꯛꯑꯦ, ꯑꯩꯈꯣꯏ ꯃꯌꯥꯝꯒꯤ ꯂꯨꯆꯤꯡꯕꯤꯅꯕꯒꯤꯗꯃꯛꯇ ꯌꯥꯝ ꯅꯨꯡꯉꯥꯏꯖꯔꯦ꯫ ꯃꯤꯌꯥꯝꯅ ꯁꯨꯃꯥꯏꯅ ꯇꯧꯗꯅ ꯊꯥꯖꯕ ꯊꯝꯕꯤꯗꯅ ꯄꯥꯔꯇꯤꯁꯤꯕꯨ ꯇꯧꯕꯁꯤꯡꯗ ꯁꯨꯃꯥꯏꯅ ꯄ꯭ꯔꯥꯏꯝ ꯃꯤꯅꯤꯁꯇꯔ ꯑꯣꯏꯔꯛꯄꯁꯤ ꯌꯥꯝ ꯅꯨꯡꯉꯥꯏꯖꯩ꯫ ꯑꯩꯈꯣꯏ ꯒꯚꯔꯟꯃꯦꯟꯠꯀꯤ ꯃꯥꯏꯀꯩꯗꯒꯤꯁꯨ ꯌꯥꯝ ꯅꯨꯡꯉꯥꯏꯖꯩ꯫ ꯄꯨꯟꯁꯤ ꯅꯨꯡꯁꯥꯡꯅ ꯃꯌꯥꯝꯒꯤ ꯊꯧꯒꯜ ꯇꯧꯕꯤꯌꯨ ꯈꯣꯠꯄꯤꯌꯨ, ꯁꯤꯒꯨꯝꯕ ꯀꯔꯁꯤ ꯑꯃ ꯍꯥꯏꯕꯒꯤ ꯋꯥꯅꯦꯕ꯫ ꯑꯗꯨꯅ ꯑꯩ ꯒꯚꯔꯟꯃꯦꯟꯠ ꯋꯥꯔꯦ ꯀꯥꯏꯅ ꯀꯩꯁꯨ ꯍꯥꯏ ꯌꯥꯄꯣꯟꯇꯦꯕ꯫ ꯆꯨꯝꯃꯦ꯫ ꯑꯗꯨꯒ ꯁ꯭ꯇꯦꯠꯀꯤ ꯐꯥꯏꯅꯥꯟꯁꯤꯌꯦꯜ ꯀ꯭ꯔꯥꯏꯁꯤꯁꯀꯤ ꯃꯇꯥꯡꯗꯗꯤ ꯃꯥ ꯋꯥꯔꯤ ꯇꯧꯐꯝ ꯊꯣꯛꯏ, ꯇꯧꯅꯤ꯫ ꯁꯨꯝꯕ ꯑꯋꯥꯕ ꯑꯃ ꯂꯩꯔꯦ, ꯑꯋꯥꯕꯁꯦ ꯃꯇꯦꯡ ꯈꯔ ꯄꯥꯡꯕꯤꯌꯨꯅ ꯍꯥꯏꯕꯗꯤ ꯑꯗꯨꯗꯤ ꯌꯥꯏꯑꯕ꯫ ꯑꯗꯨꯗꯤ ꯑꯦꯖ ꯑꯦ ꯀꯩꯅꯣꯒꯤ ꯑꯣꯏꯅ, ꯄ꯭ꯔꯥꯏꯝ ꯃꯤꯅꯤꯁꯇꯔ ꯑꯃ ꯑꯣꯏꯅ ꯑꯣꯔ ꯅꯠꯇ꯭ꯔꯒꯅ ꯄꯥꯔꯇꯤꯒꯤ ꯁꯦꯅꯤꯌꯔ ꯑꯃ ꯑꯣꯏꯅ, ꯂꯨꯆꯤꯡꯕ ꯑꯃ ꯑꯣꯏꯅ ꯑꯗꯨꯝ ꯍꯥꯏꯕ ꯌꯥꯏꯑꯕ꯫ ꯁꯤꯗꯤ ꯆꯤꯐ ꯃꯤꯅꯤꯁꯇꯔꯅ ꯍꯥꯏꯅꯦꯕ꯫ ꯑꯗꯨ ꯍꯥꯏꯗꯅ ꯑꯇꯩ ꯑꯇꯣꯞꯄ ꯃꯤꯅꯤꯁꯇꯔꯅ ꯍꯥꯏ ꯌꯥꯄꯣꯟꯇꯦꯕ꯫ ꯑꯗꯨꯒꯤꯗꯤ ꯍꯥꯏꯔꯝꯒꯅꯦꯕ꯫ ꯑꯗꯣ ꯑꯩꯈꯣꯏꯅ ꯇꯥꯅꯤꯡꯕꯗꯤ ꯁꯨꯃꯥꯏꯅ ꯇꯧꯗꯅ ꯐꯥꯏꯅꯥꯟꯁ ꯃꯤꯅꯤꯁꯇꯔꯗꯨ ꯎꯅꯔꯨꯔꯦ꯫ ꯃꯥꯅ ꯂꯨꯄꯥ ꯀ꯭ꯔꯣꯔꯗꯣ 300 ꯄꯤꯔꯒꯦꯅ ꯍꯥꯏꯔꯛꯑꯦ꯫ ꯁꯤ ꯄꯥꯝꯃꯦ ꯑꯩꯈꯣꯏꯅ ꯄꯥꯝꯕꯗꯤ꯫ ꯑꯣꯀꯦ꯫ ꯎꯅꯔꯨꯔꯦ, ꯑꯗꯨꯒ ꯑꯩꯈꯣꯏ ꯁꯦꯜ ꯍꯦꯟꯅ ꯄꯨꯒꯦ, ꯑꯗꯒꯤ ꯑꯩꯈꯣꯏꯒꯤ ꯀꯩꯅꯣꯒꯤ ꯁ꯭ꯇꯦꯠ ꯁꯤꯌꯥꯔ, ꯑꯩꯈꯣꯏ ꯁꯦꯟꯇ꯭ꯔꯦꯜ ꯇꯦꯛꯁ ꯀꯩꯅꯣꯁꯦ, ꯇꯦꯛꯁꯁꯦ, ꯑꯗꯨ ꯁ꯭ꯇꯦꯠ ꯁꯤꯌꯥꯔꯗꯣ ꯈꯔ ꯉꯟꯅ ꯊꯥꯗꯣꯛꯄꯤꯔꯛꯑꯣ ꯍꯥꯏꯕ꯫ ꯇꯥꯡ 20 ꯍꯌꯦꯡꯗ ꯉꯥꯏꯔꯦ, ꯇꯥꯡ 20ꯗ ꯂꯥꯛꯑꯅꯤ꯫ 305ꯅꯤ꯫ ꯃꯃꯥꯡꯒꯤ ꯆꯍꯤꯗ ꯑꯩꯈꯣꯏꯒꯤꯁꯦ, ꯁꯤꯒꯤ ꯇꯦꯛꯁ ꯁꯤꯌꯥꯔꯁꯦ ꯀꯩꯅꯣ ꯀ꯭ꯔꯣꯔ 340 ꯑꯣꯏꯔꯝꯃꯦꯕ꯫ ꯑꯗꯣ ꯍꯟꯗꯛꯅ ꯑꯃꯨꯛ ꯍꯟꯊꯔꯛꯑꯒ 304, ꯑꯩꯈꯣꯏ 304, 4, 4, 4 ꯄꯤꯔꯛꯏꯁꯦ, 345 ꯄꯤꯔꯛꯏꯁꯦ, ꯊꯥ ꯈꯔ ꯑꯣꯏꯔꯛꯑꯦꯕ꯫ ꯁꯨꯝ ꯃꯌꯦꯡ ꯇꯥꯔꯛꯏꯅꯤꯀꯣ꯫ ꯑꯗꯨ ꯑꯣꯏꯔꯗꯤ ꯍꯥꯟꯅ ꯁꯤꯟꯕꯗ ꯀꯔꯣꯔ 340ꯅ ꯁꯤꯜꯂꯝꯕꯗꯨ 305ꯅ ꯁꯤꯜꯂꯨꯔꯒꯗꯤ ꯀꯔꯣꯔ ꯀꯌꯥ ꯄꯨꯊꯔꯛꯑꯦ ꯑꯗꯨꯗꯤ? ꯀꯔꯣꯔ 25ꯃꯨꯛ ꯄꯨꯊꯔꯦ꯫ 25, 35, 35 ꯄꯨꯊꯔꯦ꯫ 35ꯗꯨꯗꯤ ꯑꯩꯈꯣꯏ ꯀꯥꯏꯗꯒꯤ ꯄꯨꯈꯠꯇꯣꯔꯤꯒꯦ? ꯁꯤꯅꯁꯨ ꯑꯗꯨꯝ ꯃꯔꯝ ꯑꯃ ꯑꯣꯏꯔ ꯑꯩꯈꯣꯏ ꯗꯦꯐꯤꯁꯤꯠ ꯇꯥꯕꯒꯤ ꯃꯔꯝ ꯑꯃ ꯑꯣꯏꯗꯣꯏꯅꯦꯕ꯫ ꯁꯤꯅꯦꯕ꯫ ꯑꯗꯨꯅ ꯁꯦꯜ ꯊꯨꯝꯁꯦ ꯄꯥꯅꯕꯁꯤ ꯌꯥꯝ ꯂꯨꯏ, ꯃꯌꯥꯝꯅ ꯈꯪꯕꯤꯔ ꯅꯨꯡꯉꯥꯏ꯫ ꯑꯩꯒꯤ ꯁꯦꯟꯈꯥꯎꯗ ꯁꯦꯜ ꯀꯌꯥꯝ ꯂꯩꯔꯤꯒꯦ, ꯑꯩ ꯀꯌꯥꯝ ꯆꯥꯗꯤꯡ ꯇꯧꯒꯗꯒꯦ ꯍꯥꯏꯁꯦ ꯌꯥꯝ ꯌꯦꯡꯒꯗꯕꯅꯦꯕ꯫ ꯁꯤꯒꯤ ꯆꯥꯗꯤꯡ ꯇꯧꯕ ꯇꯥꯔꯒꯗꯤ ꯍꯌꯦꯡ ꯀꯩꯅꯣꯒꯤ ꯑꯩꯈꯣꯏꯒꯤ ꯌꯦꯅꯈꯥꯗ ꯂꯩꯔꯤꯕ ꯇꯣꯝꯕꯒꯤ ꯃꯥꯒꯤ ꯂꯨꯍꯣꯡꯕꯒꯤ ꯄꯣꯌꯦꯡꯗꯣ ꯄꯤ ꯉꯝꯗꯅ ꯇꯣꯛꯀꯅꯤꯀꯣ ꯀꯥꯏꯁꯦ ꯁꯤ ꯈꯜꯂꯀꯥꯟꯗ ꯂꯩꯉꯥꯛꯄꯗꯨꯅꯦꯕ꯫ ꯑꯗꯨ ꯍꯧꯖꯤꯛ ꯂꯣꯡꯈꯥꯛ ꯂꯣꯡꯉꯀꯥꯟꯗꯨꯗ ꯑꯩꯈꯣꯏꯅ ꯁꯤꯗ ꯑꯩꯈꯣꯏ ꯃꯁꯦꯟ ꯂꯥꯎꯅꯔ ꯀꯩꯗꯧꯗꯣꯏꯅꯣ ꯁꯤꯅꯤꯗ꯫ ꯑꯗꯨ ꯆꯥꯎꯁꯦꯟ ꯁꯦꯟꯅꯒꯗꯕꯅꯤ꯫ ꯑꯗꯣ ꯆꯤꯐ ꯃꯤꯅꯤꯁꯇꯔꯅ ꯃꯗꯨꯒꯤ ꯑꯣꯚꯔꯑꯣꯜ ꯌꯦꯡꯒꯗꯕꯅꯤ꯫ ꯍꯦꯛꯇ ꯃꯤꯅꯤꯁꯇꯔ ꯑꯃꯗ ꯃꯔꯥꯜ ꯁꯤ ꯌꯥꯄꯣꯟꯇꯦ꯫ ꯃꯥꯁꯨ ꯌꯦꯡꯒꯗꯕꯅꯤ ꯍꯥꯏꯕ ꯋꯥꯅꯤ꯫ ꯃꯥꯅ ꯀꯩꯅꯣ, ꯁꯨꯃꯥꯏꯅ ꯇꯧꯔꯦ, ꯁꯨꯃꯥꯏꯅ ꯁꯦꯜ ꯊꯨꯝꯒꯤ ꯐꯤꯕꯝꯁꯨ ꯁꯨꯃꯥꯏꯅ ꯇꯧꯔꯦ, ꯃꯥꯅ ꯌꯦꯡꯗꯣꯏꯁꯦ ꯑꯇꯩ ꯅꯠꯇꯦ꯫ ꯑꯇꯩ ꯄꯥꯏꯔꯒꯁꯨ ꯐꯥꯏꯅꯥꯟꯁꯀ ꯂꯣ ꯑꯦꯟ ꯑꯣꯔꯗꯔꯒꯁꯤꯗꯤ ꯌꯥꯝ ꯌꯦꯡꯒꯗꯕꯅꯦꯕ꯫ ꯑꯗꯨꯒ ꯃꯤꯌꯥꯝꯒꯤ ꯗꯤꯕꯂꯞꯃꯦꯟꯒꯤ ꯃꯇꯥꯡꯁꯦ ꯁꯤꯁꯨ ꯌꯥꯝ ꯇꯣꯏꯅ ꯌꯦꯡꯒꯗꯕꯅꯦꯕ꯫ ꯑꯗꯨ ꯌꯦꯡꯗ꯭ꯔꯒꯗꯤ ꯆꯤꯐ ꯃꯤꯅꯤꯁꯇꯔꯅ ꯀꯃꯥꯏꯅ ꯇꯧꯗꯣꯏꯅꯣ ꯁꯤꯅꯤꯗ꯫ ꯁꯤ ꯌꯦꯡꯍꯟꯅꯤꯡꯉꯦꯕ꯫ ꯑꯗꯨꯅ ꯁꯤꯒꯤ ꯃꯌꯥꯝꯁꯤ ꯌꯦꯡꯉꯀꯥꯟꯗ ꯑꯩꯅ ꯑꯄꯤꯜ ꯑꯃ ꯇꯧꯅꯤꯡꯉꯤ꯫ BJPꯒꯤ ꯃꯅꯤꯄꯨꯔꯗ ꯒꯚꯔꯟꯃꯦꯟꯁꯤ ꯃꯣꯏ ꯃꯅꯨꯡꯒꯤ ꯂꯥꯟꯁꯦ ꯊꯨꯅ ꯂꯣꯏꯁꯤꯟꯕ ꯐꯩ꯫ ꯂꯣꯏꯁꯤꯟꯕ ꯐꯩ꯫ ꯀꯔꯤꯒꯨꯝꯕ ꯃꯁꯤꯅ ꯃꯣꯟꯁꯨꯟ ꯁꯦꯁꯟꯁꯦ, ꯃꯣꯟꯁꯨꯟ ꯁꯦꯁꯟ ꯍꯥꯏꯇꯥꯔꯒ ꯃꯅꯤꯄꯨꯔꯒꯤꯁꯦ ꯑꯩꯈꯣꯏ ꯁꯤ ꯖꯨꯂꯥꯏꯗ ꯐꯝꯗꯣꯏꯅꯤ꯫ ꯁꯤꯒꯤ ꯀꯩꯅꯣꯁꯤꯗ ꯐꯝꯃꯛ ꯇꯥꯔꯕ, ꯖꯨꯂꯥꯏꯁꯤꯒꯤ ꯌꯧꯗ꯭ꯔꯤꯉꯩꯁꯤꯗ ꯃꯁꯤ ꯁꯦꯇꯜꯁꯤ ꯇꯧꯍꯧꯗ꯭ꯔꯕ, ꯑꯗꯨ ꯑꯣꯏꯔꯒꯗꯤ ꯃꯅꯤꯄꯨꯔꯗ PR ꯊꯝꯒꯅꯤ, ꯁꯤꯃ ꯈꯪꯕꯤꯌꯨ꯫ ꯑꯣꯀꯦ꯫ ꯃꯗꯨꯒꯤ PR ꯊꯝꯕꯗꯣ ꯊꯥ 2 ꯑꯣꯏꯕ ꯌꯥꯏ, 3 ꯑꯣꯏꯕ ꯌꯥꯏ꯫ ꯑꯩꯈꯣꯏꯒꯤ ꯑꯗꯒꯤꯗꯤ ꯑꯗꯨꯁꯨ ꯑꯃꯨꯛ ꯂꯩꯈꯥꯏ ꯇꯥ ꯉꯝꯗ꯭ꯔꯒꯗꯤ ꯑꯗꯨꯝ ꯗꯤꯖꯣꯜꯚ ꯇꯧꯈꯤꯕꯁꯨ ꯌꯥꯏ꯫ ꯃꯗꯨꯒꯤ ꯄꯣꯠꯇꯣ ꯁꯤꯗꯤ ꯂꯩꯔꯤꯕ MLA ꯃꯤꯅꯤꯁꯇꯔꯁꯤꯡꯁꯤꯅꯅꯦ ꯇꯦꯛꯆꯥꯛ ꯄꯨꯒꯗꯕꯅꯦ, ꯁꯨꯝ ꯈꯪꯕꯤꯌꯨ꯫ ꯃꯔꯝꯗꯤ ꯑꯩꯈꯣꯏꯅ ꯄꯤꯔꯤꯁꯦ ꯑꯩꯈꯣꯏ ꯉꯥꯛ ꯑꯣꯏꯅ ꯄꯤꯔꯤꯅꯦꯕ, ꯅꯣꯏ ꯈꯟꯅ ꯑꯣꯏꯅ ꯄꯤꯕ ꯅꯠꯇꯦꯕ꯫ ꯑꯣꯅꯔꯦꯕꯜ ꯆꯤꯐ ꯃꯤꯅꯤꯁꯇꯔ ꯑꯣꯏꯔꯤꯕꯁꯦ ꯃꯥꯅ ꯑꯣꯏꯔꯤꯁꯦ ꯑꯩꯈꯣꯏꯅ ꯑꯣꯏꯍꯟꯕ ꯅꯠꯇꯦꯕ, ꯅꯣꯏ ꯃꯁꯦꯟ ꯌꯥꯅꯔ ꯑꯣꯏꯍꯜꯂꯤ ꯅꯠꯇ꯭ꯔꯣ? ꯌꯥꯅꯤꯡꯗꯦ ꯍꯥꯏꯔꯒꯁꯨ ꯃꯄꯥꯟ ꯊꯣꯛꯄꯤꯒꯅꯣꯕ꯫ ꯑꯗꯣ ꯁꯤꯒꯤ ꯄꯣꯠꯁꯦ ꯑꯩꯈꯣꯏꯗ ꯃꯃꯤ ꯇꯥꯍꯟꯒꯅꯣꯕ꯫ ꯑꯗꯣ ꯁꯦꯜ ꯊꯨꯝꯒꯤ ꯐꯤꯕꯝ ꯐꯠꯇꯦ ꯐꯠꯇꯦ ꯌꯦꯡꯉꯨ, ꯉꯁꯥꯏ ꯑꯣꯖꯥꯅꯁꯨ ꯍꯥꯏꯕꯤꯗꯨꯅꯤꯀꯣ, ꯂꯝꯕꯤꯗ ꯕꯟ ꯇꯧꯔꯝꯕꯗꯤ ꯇꯣꯛꯈ꯭ꯔꯦ, RBIꯒꯤ ꯀꯩꯅꯣꯗꯤ ꯕꯟꯗꯤ ꯂꯥꯛꯑꯦ, ꯕꯦꯟꯗꯤ ꯂꯥꯛꯑꯦ ꯍꯥꯏꯁꯦ꯫ ꯁꯤ ꯆꯍꯤ ꯀꯌꯥ ꯁꯨꯔꯒꯦꯕ ꯑꯩꯈꯣꯏ ꯂꯥꯛꯈꯤꯗꯕ? ꯃꯤꯒꯤ ꯀꯣꯡꯒ꯭ꯔꯦꯁ ꯐꯠꯇꯦ ꯐꯠꯇꯦ, ꯍꯨꯔꯥꯜꯂꯤ ꯍꯨꯔꯥꯜꯂꯤ ꯍꯥꯏꯔꯝꯕꯗꯣ ꯆꯍꯤ 15ꯗ ꯁꯨꯝ ꯂꯥꯛꯈꯤꯕ꯭ꯔꯣ? ꯁꯤ ꯏꯀꯥꯏꯗ꯭ꯔꯣ? ꯑꯣꯀꯦ꯫ ꯁꯤ ꯏꯀꯥꯏꯗ꯭ꯔꯕ? ꯁꯤ ꯏꯀꯥꯏꯕꯤꯌꯣꯕ꯫ ꯏꯀꯥꯏꯔꯒꯗꯤ ꯂꯩꯕꯥꯛ ꯉꯥꯛꯄ ꯍꯩꯔꯅꯤ, ꯐꯖꯔꯅꯤꯅ, ꯅꯨꯡꯉꯥꯏꯔꯅꯤꯅ ꯊꯝꯖꯒꯦꯕ꯫ ꯑꯣꯀꯦ, ꯃꯅꯨꯡꯒꯤ ꯑꯣꯏꯕ ꯏꯁꯨꯁꯤ, BJP ꯃꯅꯨꯡꯒꯤ ꯑꯣꯏꯕ ꯄ꯭ꯔꯣꯕ꯭ꯂꯦꯝꯁꯤ ꯑꯊꯨꯕ ꯃꯇꯝꯗ ꯁꯣꯜꯚ ꯇꯧꯍꯧꯗꯕ ꯇꯥꯔꯒꯗꯤ, ꯑꯩꯈꯣꯏꯒꯤ ꯑꯦꯁꯦꯝꯕ꯭ꯂꯤꯁꯤ ꯑꯣꯏꯅ ꯗꯤꯖꯣꯜꯚ ꯇꯧꯈꯤ ꯇꯥꯔꯒꯗꯤ, ꯑꯩꯈꯣꯏ ꯄ꯭ꯔꯁꯤꯗꯦꯟꯠꯁ ꯔꯨꯜ, PR ꯑꯅ ꯍꯥꯏꯅꯔꯤꯕꯁꯦ ꯂꯥꯛꯇꯣꯏꯅꯤ꯫ ꯃꯁꯤ ꯂꯥꯛꯇꯥꯔꯒꯗꯤ ꯃꯌꯥꯝꯅ ꯀꯤꯅꯔꯤꯕ CAB, framework agreement, ꯇꯣꯉꯥꯟ ꯇꯣꯉꯥꯟꯕ ꯃꯤꯌꯥꯝꯅ ꯄꯥꯝꯗꯕ ꯃꯌꯥꯝꯁꯨ ꯇꯥꯏꯃꯤꯡ ꯆꯥꯅ ꯌꯦꯠꯁꯤꯜꯂꯛꯀꯗ꯭ꯔꯥ ꯍꯥꯏꯕꯒꯤ ꯑꯀꯤꯕꯁꯨꯅꯤ ꯂꯩꯅꯔꯤꯁꯤ꯫ ꯃꯌꯥꯝꯗ ꯍꯧꯖꯤꯛ ꯃꯁꯤꯒꯤ ꯋꯥꯐꯝꯁꯤ ꯑꯣꯔꯒꯅꯥꯏꯖꯦꯁꯟ ꯈꯔꯅ ꯑꯣꯜꯔꯦꯗꯤ ꯄ꯭ꯔꯦꯁ ꯕ꯭ꯔꯤꯐꯤꯡꯒ ꯇꯧꯗꯅ ꯐꯣꯡꯗꯣꯛꯄ ꯍꯧꯅꯔꯕꯅꯤ꯫ ꯑꯗꯨꯒ ꯍꯧꯖꯤꯛ ꯂꯩꯔꯤꯕ ꯑꯩꯈꯣꯏꯒꯤ ꯆꯦꯡ ꯅꯨꯡꯒꯤ ꯀ꯭ꯔꯥꯏꯁꯤꯁꯁꯤꯁꯨ ꯑꯗꯨꯝ ꯉꯁꯤꯃꯛ ꯑꯩꯈꯣꯏ PPCMꯅ ꯐꯣꯡꯗꯣꯔꯛꯏ, ꯂꯩꯉꯥꯛꯅ ꯃꯈꯣꯏ ꯃꯁꯦꯟ ꯐꯝ ꯃꯨꯟꯅꯕꯗ ꯊꯋꯥꯏ ꯌꯥꯎꯔ ꯂꯩꯔꯦ, ꯑꯗꯨꯒ ꯃꯤꯌꯥꯝꯅ ꯋꯥꯔꯤꯕꯁꯤꯗꯗꯤ ꯃꯤꯠꯌꯦꯡ ꯊꯝꯕꯤꯗ꯭ꯔꯦ, ꯃꯁꯤꯗ ꯃꯤꯠꯌꯦꯡ ꯊꯝꯕꯤꯌꯨ ꯍꯥꯏꯗꯨꯅ ꯑꯄꯤꯜ ꯐꯥꯎꯕ ꯇꯧꯔꯛꯏꯅꯤ꯫ ꯑꯩ ꯑꯣꯖꯥ ꯆꯤꯔꯝꯗ ꯂꯥꯛꯆꯔꯝꯒꯦ꯫ ꯑꯣꯖꯥ, ꯑꯩꯈꯣꯏꯒꯤ ꯄ꯭ꯔꯦꯁꯤꯗꯦꯟꯠꯁ ꯔꯨꯜꯒꯤ ꯃꯇꯥꯡꯗꯁꯨ ꯃꯌꯥꯝꯁꯦ ꯑꯗꯨꯝ ꯋꯥꯔꯤ ꯁꯥꯟꯅꯩ꯫ ꯁꯤꯒꯤ ꯀ꯭ꯔꯥꯏꯁꯤꯁꯁꯤꯅ ꯀꯔꯤꯒꯨꯝꯕ ꯁꯣꯜꯕ ꯇꯧꯕ ꯉꯝꯃꯛꯇ꯭ꯔꯒꯗꯤ ꯑꯦꯁꯦꯝꯕ꯭ꯂꯤ ꯑꯣꯏꯅ ꯗꯤꯖꯣꯜꯕ ꯇꯧꯔꯛꯇꯣꯏꯅꯤ꯫ ꯗꯤꯖꯣꯜꯕ ꯇꯧꯕ ꯃꯤꯟꯁ ꯑꯩꯈꯣꯏ ꯑꯥꯐꯇꯔ ꯗꯤꯖꯣꯂꯨꯁꯟ ꯑꯩꯈꯣꯏ PR ꯃꯁꯥꯅ ꯑꯗꯨꯝ ꯂꯥꯛꯆꯔꯅꯤ꯫ ꯃꯗꯨ ꯂꯥꯛꯇꯥꯔꯒꯗꯤ ꯍꯦꯟꯅ ꯐꯤꯕꯝ ꯆꯥꯗꯕ, ꯑꯗꯨ ꯃꯌꯥꯝꯅ ꯄꯥꯝꯗꯕ ꯑꯟꯋꯥꯟꯇꯦꯗ ꯀꯟꯁꯤꯀ꯭ꯋꯦꯟꯁꯦꯁ ꯃꯌꯥꯝ ꯂꯥꯛꯄ ꯌꯥꯏꯅꯁꯨ ꯄꯥꯅꯔꯤ꯫ ꯑꯗꯨꯋꯥꯏꯗꯨꯗ ꯑꯩꯈꯣꯏꯒꯤ ꯀꯌꯥꯝ ꯌꯥꯝꯅ ꯌꯦꯡꯁꯤꯟꯕ ꯌꯥꯏ ꯍꯥꯏꯅ ꯀꯔꯤ ꯋꯥꯐꯝ ꯊꯝꯕꯤꯅꯤꯡꯉꯤ? ꯑꯁꯦꯡꯕꯗꯤ ꯄ꯭ꯔꯦꯁꯤꯗꯦꯟꯠ ꯔꯨꯜ ꯍꯥꯏꯕꯁꯦ ꯃꯁꯤ ꯑꯦꯂꯦꯛꯇꯦꯗ ꯒꯣꯔꯃꯦꯟꯠꯀꯤ ꯃꯥꯌꯣꯛꯇꯅꯦ꯫ ꯑꯗ ꯏꯟꯗꯤꯌꯥꯟ ꯗꯦꯃꯣꯀ꯭ꯔꯦꯁꯤꯗꯁꯨ ꯍꯣꯏ, ꯁꯤꯗ ꯌꯥꯎꯔꯤꯕ ꯃꯥꯒꯤ ꯄꯤꯔꯤꯕ ꯀꯣꯟꯁꯇꯤꯇ꯭ꯌꯨꯁꯟꯅ ꯍꯧꯖꯤꯛ ꯄꯤꯔꯤꯕꯁꯤ ꯃꯨꯊꯠꯂꯨ ꯍꯥꯏꯔꯤꯕꯅꯦ꯫ ꯃꯁꯤ ꯍꯛꯁꯤ ꯃꯨꯊꯠꯂꯨ ꯍꯥꯏꯕꯅꯦ꯫ ꯑꯦꯂꯦꯛꯇꯦꯗ ꯒꯣꯔꯃꯦꯟꯠ, ꯃꯤꯌꯥꯝꯅ ꯃꯦꯟꯗꯦꯠ ꯄꯤꯗꯅ ꯈꯜꯂꯕ ꯒꯚꯔꯟꯃꯦꯟꯠ ꯑꯃꯕꯨ ꯃꯥꯒꯤ ꯀꯨꯁꯤꯗ ꯍꯦꯛꯇ ꯃꯨꯊꯠꯄꯁꯦ, ꯃꯁꯤ ꯃꯨꯊꯠꯐꯝ ꯊꯣꯛꯇꯦ ꯍꯥꯏꯗꯅ ꯍꯧꯖꯤꯛꯇꯤ ꯃꯥꯒꯤ ꯂꯩꯕꯥꯛꯁꯤꯗ ꯏꯔꯥꯡ ꯑꯃ ꯂꯩꯔꯤꯕꯅꯦ꯫ ꯑꯗꯨꯅ ꯃꯁꯤꯗꯤ ꯐꯣꯛ ꯇꯦꯜ ꯑꯣꯜꯍꯟꯈ꯭ꯔꯁꯤ ꯍꯥꯏꯕꯒꯤ ꯊꯥꯛꯇꯨ ꯌꯧꯅ ꯈꯟꯅꯔꯛꯄ ꯃꯇꯥꯡ ꯑꯃꯅꯤ꯫ ꯑꯗꯨꯅ ꯃꯁꯤꯒꯤ ꯃꯇꯥꯡꯁꯤꯃꯗꯤ ꯍꯣꯏ, ꯑꯣꯏꯊꯣꯔꯛꯄꯁꯨ ꯌꯥꯏ, ꯑꯣꯏꯊꯣꯛꯇꯕꯁꯨ ꯌꯥꯏ, ꯃꯗꯨꯗꯤ ꯆꯞ ꯆꯥꯅꯗꯤ ꯍꯥꯏꯕ ꯉꯝꯗꯦ꯫ ꯑꯗꯨ ꯇꯁꯦꯡꯕꯃꯛꯇꯤ ꯄ꯭ꯔꯦꯁꯤꯗꯦꯟꯠ ꯔꯨꯜꯗꯤ ꯃꯤꯌꯥꯝꯒꯤ ꯃꯥꯌꯣꯛꯇꯅꯤ, ꯂꯩꯕꯥꯛꯁꯤꯒꯤ ꯃꯥꯌꯣꯛꯇꯅꯤ, ꯑꯗꯨꯒ ꯃꯤꯌꯥꯝꯒꯤ ꯃꯦꯟꯗꯦꯠ ꯒꯅꯇꯟꯇ꯭ꯔꯒꯤ ꯃꯥꯌꯣꯛꯇꯅꯦ ꯂꯧꯅꯦꯕ꯫ ꯑꯗꯣ ꯑꯩꯒꯤ ꯂꯅꯥꯏ ꯑꯣꯏꯕ ꯄꯔꯁꯣꯅꯦꯜ ꯑꯣꯕꯖꯥꯔꯕꯦꯁꯟꯗꯁꯨ ꯑꯩꯗꯤ ꯃꯁꯤꯒꯤ ꯑꯦꯒꯦꯟꯁꯇ ꯂꯩ꯫ ꯑꯗꯨ ꯑꯃꯅ, ꯍꯧꯖꯤꯛꯀꯤꯁꯤꯗꯩꯗ ꯊꯣꯛꯏꯕ ꯊꯧꯗꯣꯛꯁꯤꯗꯩꯗ ꯑꯩꯅ ꯌꯥꯝ ꯅꯨꯡꯉꯥꯏꯇꯕꯁꯦ, ꯃꯁꯤ ꯍꯧꯖꯤꯛꯀꯤ ꯊꯣꯛꯏꯕ ꯋꯥꯊꯣꯛꯁꯤ ꯏꯔꯥꯏ ꯂꯥꯏꯕ ꯑꯃ ꯅꯠꯇꯦꯕ꯫ ꯑꯩꯈꯣꯏ ꯑꯣꯚꯔꯗ꯭ꯔꯥꯐꯁꯦ ꯏꯆꯝ ꯆꯝꯕ ꯅꯣꯔꯃꯦꯜ ꯑꯣꯚꯔꯗ꯭ꯔꯥꯐ ꯅꯠꯇꯦꯕ꯫ ꯁꯤꯒꯤꯁꯦ RBIꯅ ꯕꯦꯟ ꯇꯧꯕꯁꯤ ꯅꯣꯔꯃꯦꯜ ꯑꯣꯏꯅ ꯇꯧꯕ ꯅꯠꯇꯦꯕ꯫ ꯑꯗ ꯑꯩꯈꯣꯏ ꯃꯁꯤ ꯁꯨꯝ ꯖꯁꯇꯤꯐꯥꯏ ꯇꯧꯊꯣꯛꯈ꯭ꯔꯕ, ꯃꯁꯤ ꯑꯩꯈꯣꯏ ꯏꯂꯦꯛꯁꯟ ꯂꯩꯕ ꯈꯨꯗꯤꯡꯒꯤ, ꯀꯣꯗ ꯑꯣꯐ ꯀꯟꯗꯛ ꯂꯩꯕ ꯈꯨꯗꯤꯡꯒꯤ ꯃꯁꯤꯗ ꯑꯗꯨꯝ ꯊꯣꯛꯀꯅꯤ ꯀꯥꯏꯅ ꯁꯨꯝ ꯂꯩꯊꯣꯛꯈ꯭ꯔꯗꯤ, ꯏꯂꯦꯛꯁꯟꯗꯤ ꯑꯃ ꯃꯇꯨꯡꯗ ꯑꯃ ꯂꯥꯛꯀꯅꯤ, ꯑꯃꯒꯤ ꯃꯇꯨꯡꯗ ꯑꯃ ꯂꯥꯛꯀꯅꯦꯕ꯫ ꯑꯗꯣ ꯏꯂꯦꯛꯁꯟ ꯇꯧꯕ ꯈꯨꯗꯤꯡꯒꯤ, ꯀꯣꯗ ꯑꯣꯐ ꯀꯟꯗꯛ ꯂꯩꯕ ꯈꯨꯗꯤꯡꯒꯤ ꯁꯤꯒꯤ ꯄ꯭ꯔꯣꯕ꯭ꯂꯦꯝꯁꯤ ꯊꯣꯛꯑꯗꯤ ꯀꯃꯥꯏꯅ ꯇꯧꯒꯗꯒꯦ? ꯑꯗꯒꯤ ꯑꯃꯅ ꯍꯧꯖꯤꯛ ꯁꯦꯟꯇꯔꯗ ꯇꯛꯁꯜꯂꯤꯕ, ꯇꯛꯁꯟꯕ ꯍꯥꯏꯗꯤ ꯑꯩꯈꯣꯏ ꯃꯁꯤ ꯏꯃꯨꯡꯗꯁꯨ ꯃꯩ, ꯃꯄꯥꯟꯗꯁꯨ ꯑꯩꯈꯣꯏ ꯅꯨꯡꯁꯤꯠ ꯍꯥꯏꯒꯗ꯭ꯔꯥ? ꯁꯤꯅꯤ ꯍꯧꯖꯤꯛ ꯑꯩꯈꯣꯏꯒꯤ ꯁꯔꯀꯥꯔꯁꯤ ꯊꯦꯡꯅꯔꯤꯁꯤ꯫ ꯏꯃꯨꯡꯗꯅ ꯁꯤꯒꯤ ꯃꯅꯨꯡꯒꯤ ꯀ꯭ꯔꯥꯏꯁꯤꯁ ꯑꯃ ꯊꯦꯡꯅꯔꯦ, ꯃꯄꯥꯟꯗꯅ ꯁꯤꯒꯤ ꯑꯣꯚꯔꯗ꯭ꯔꯥꯐꯀꯤ ꯑꯍꯦꯟꯕ, ꯑꯗꯨꯁꯨ ꯌꯥꯝ ꯑꯦꯛꯁꯦꯁ ꯑꯣꯏꯕ ꯃꯑꯣꯡ ꯑꯃꯗ, ꯑꯗꯨꯁꯨ ꯃꯁꯥ ꯃꯁꯨꯒ ꯅꯠꯇꯦꯀꯣ, ꯃꯁꯥ ꯃꯁꯨꯒ ꯅꯠꯇꯦ, ꯑꯩꯈꯣꯏꯒꯤ ꯑꯦꯟꯇꯤ ꯀꯔꯞꯁꯟꯒꯤ ꯗꯃꯛꯇ ꯊꯝꯃꯤꯕ ꯕꯖꯦꯇꯔꯤ ꯑꯦꯂꯣꯀꯦꯁꯟꯁꯦ, ꯚꯤꯖꯤꯂꯦꯟꯁ ꯑꯗꯨꯒ ꯑꯦꯟꯇꯤ ꯀꯔꯞꯁꯟ ꯗꯤꯄꯥꯔꯠꯃꯦꯟꯠꯀꯤ ꯆꯍꯤ ꯑꯃꯒꯤ ꯊꯝꯃꯤꯕ ꯕꯖꯦꯠꯁꯤ 47 ꯇꯥꯏꯝꯁ ꯃꯨꯛꯀꯤ ꯆꯥꯡꯅꯦꯕ ꯁꯤꯒꯤ ꯑꯣꯚꯔꯗ꯭ꯔꯥꯐꯁꯦ꯫ ꯏꯆꯝ ꯆꯝꯕ ꯑꯣꯚꯔꯗ꯭ꯔꯥꯐ ꯅꯠꯇꯦꯕ꯫ ꯑꯣꯀꯦ꯫ ꯑꯗꯨꯅ ꯃꯁꯤꯒꯤ ꯑꯣꯚꯔꯗ꯭ꯔꯥꯐꯁꯤ ꯏꯔꯥꯏ ꯂꯥꯏꯅ ꯁꯦꯟꯇꯔꯗꯒꯤ ꯑꯩꯈꯣꯏꯒꯤ ꯃꯥꯒꯤ ꯗꯤꯚꯣꯂꯨꯁꯟ ꯇꯧꯐꯝ ꯊꯣꯛꯄ ꯈꯔꯗꯨ ꯇꯧꯔꯛꯑꯒ ꯃꯁꯤ ꯑꯗꯨꯝ ꯀꯣꯛꯈ꯭ꯔꯅꯤ ꯀꯥꯏꯁꯦ, ꯃꯥꯒꯤ ꯁꯣꯔ ꯍꯣꯜꯂꯝꯗꯕ ꯃꯇꯝ ꯈꯔ ꯍꯣꯜꯂꯝꯗꯕꯗꯨ ꯈꯔ ꯍꯣꯟꯕꯒꯤ ꯋꯥꯅꯦꯕ꯫ ꯍꯣꯟꯕꯒꯤ ꯋꯥꯅꯤ, ꯃꯗꯨꯅ ꯍꯧꯒꯠ ꯀꯥꯡꯈꯠꯄ ꯉꯝꯕꯒꯤ ꯋꯥꯗꯤ ꯂꯩꯇꯦꯕ꯫ ꯑꯗꯨꯅ ꯍꯧꯖꯤꯛ ꯃꯤꯌꯥꯝꯅ ꯀꯤꯔꯤꯁꯤ ꯇꯣꯂꯣꯞꯁꯤ ꯁꯨꯡꯁꯣꯏ ꯁꯣꯏꯗꯅ ꯗꯤꯐꯣꯜꯠ ꯇꯧꯔꯛꯀꯗ꯭ꯔꯥ? ꯍꯥꯏꯗꯤ ꯗꯤꯐꯣꯜꯠ ꯇꯧꯕ ꯌꯥꯗꯕ ꯄꯣꯠ ꯈꯔ ꯂꯩꯌꯦꯕ꯫ ꯑꯗꯨꯒꯤ ꯃꯅꯨꯡꯁꯤꯗꯩꯗ ꯀꯩꯅꯣ, ꯑꯩꯈꯣꯏꯒꯤ ꯇꯣꯂꯣꯞ, ꯑꯗꯒꯤ ꯁꯦꯟꯗꯣꯏ ꯁꯦꯂꯦꯞ, ꯑꯗꯒꯤ ꯄꯦꯟꯁꯟ, ꯁꯤꯈꯩꯁꯤ ꯑꯩꯈꯣꯏ ꯀꯃꯤꯇꯦꯗ ꯄꯦꯃꯦꯟꯠꯅꯦꯕ꯫ ꯁꯤ ꯅꯠꯇꯕ ꯑꯇꯣꯞ ꯑꯇꯣꯞꯄ ꯃꯌꯥꯝꯁꯨ ꯂꯩꯔꯤꯀꯣ꯫ ꯍꯥꯏꯔꯤꯕ ꯁꯨꯡꯁꯣꯏ ꯁꯣꯏꯗꯅ ꯇꯧꯗꯕ ꯌꯥꯗ꯭ꯔꯕ ꯁꯤꯐꯥꯎꯗ ꯗꯤꯐꯣꯜꯠ ꯊꯣꯛꯇꯅ ꯃꯌꯥꯝꯁꯦ ꯇꯣꯂꯣꯞ ꯐꯪꯉꯣꯏꯗ꯭ꯔꯥ? ꯅꯠꯇ꯭ꯔꯒꯅ ꯑꯩꯈꯣꯏꯒꯤ ꯃꯥꯒꯤ, ꯁꯦ, ꯐ꯭ꯂꯦꯒꯁꯤꯞ ꯄ꯭ꯔꯣꯒ꯭ꯔꯥꯝꯁ ꯃꯌꯥꯝ ꯑꯃ ꯃꯅꯤꯄꯨꯔꯗ ꯂꯩꯔꯤ, ꯁꯔꯕ ꯁꯤꯛꯁꯥ ꯑꯚꯤꯌꯥꯟꯒꯤ ꯑꯣꯏꯔꯣ, ꯅꯠꯇ꯭ꯔꯒꯅ ꯑꯩꯈꯣꯏꯒꯤ ꯁꯤꯒꯤ ꯔꯝꯁꯥ, ꯃꯣꯏꯕꯨꯗꯤ ꯔꯤꯒꯨꯂꯔꯅꯦꯕꯨꯗꯤ ꯍꯥꯏꯀꯣ꯫ ꯑꯗꯣ ꯁꯨꯃꯥꯏꯅ ꯁꯦꯟꯇ꯭ꯔꯦꯜ ꯁ꯭ꯀꯤꯝꯒꯤ ꯊꯥꯗꯔꯤꯕ ꯁꯦꯟꯐꯝꯁꯤꯡꯗꯣ, ꯃꯗꯨꯒꯤꯗꯨ ꯑꯃꯨꯛ ꯑꯩꯈꯣꯏꯒꯤ ꯅꯟ ꯄ꯭ꯂꯥꯟꯗ ꯃꯇꯝ ꯈꯔꯒꯤ ꯑꯃꯨꯛ ꯁꯤꯖꯤꯟꯅꯊꯣꯛꯈꯤꯗꯅ ꯑꯩꯈꯣꯏꯒꯤ ꯃꯗꯨꯅ ꯃꯤꯁꯑꯦꯄ꯭ꯔꯣꯄ꯭ꯔꯤꯌꯦꯁꯟ ꯑꯣꯐ ꯐꯟ ꯑꯃꯨꯛ ꯑꯣꯟꯈꯤꯒꯗ꯭ꯔꯥ ꯍꯥꯏꯕꯒꯤ ꯋꯥꯐꯝꯁꯤ ꯌꯥꯝꯅ ꯑꯔꯨꯕ ꯑꯃ ꯂꯩꯔꯤꯕ꯫ ꯁꯤ ꯌꯥꯝ ꯂꯥꯏꯕ ꯑꯩꯈꯣꯏꯒꯤ ꯋꯥꯐꯝ ꯑꯃ ꯅꯠꯇꯦꯕ꯫ ꯑꯗꯨꯅꯅꯤ ꯉꯁꯥꯏ ꯑꯩꯈꯣꯏ ꯍꯦꯃꯟꯇꯅꯁꯨ ꯍꯥꯏꯕꯤꯔꯤꯕ, ꯑꯥꯗ ꯃꯣꯏꯅ ꯆꯠꯂꯨꯔꯀꯥꯟꯗ ꯉꯁꯥꯏꯒꯤ ꯑꯩꯈꯣꯏꯗꯤ ꯂꯨꯄꯥ ꯀꯔꯣꯔ 300ꯗꯤ ꯁꯨꯃꯥꯏꯅ ꯃꯇꯦꯡ ꯄꯥꯡꯉꯦꯀꯣ ꯍꯥꯏꯗꯅ, ꯕꯦꯜ ꯑꯥꯎꯠ ꯇꯧꯔꯦꯀꯣ ꯍꯥꯏꯗꯅ ꯄꯤꯔꯛꯄ ꯑꯗꯨꯒꯤ ꯋꯥꯗꯤ ꯂꯩꯇꯗꯅ ꯄꯥꯎꯇꯥꯛ ꯑꯣꯏꯅ ꯄꯤꯔꯛꯑꯦꯕ ꯍꯧꯖꯤꯛ꯫ ꯄꯥꯎꯇꯥꯛꯁꯤ ꯀꯩꯅꯣ? ꯀꯠ ꯇꯧꯕꯤꯌꯨ, ꯑꯦꯛꯁꯄꯦꯟꯗꯤꯆꯔ ꯀꯠ ꯇꯧꯕꯤꯌꯨ꯫ ꯍꯥꯏꯗꯤ ꯅꯪ ꯅꯥꯔꯤꯗꯣ, ꯅꯥꯔꯤꯕ ꯅꯪꯒꯤ ꯑꯅꯥꯕ ꯅꯪꯁꯦ, ꯍꯥꯏꯗꯤ ꯃꯅꯤꯄꯨꯔꯁꯤ ꯅꯥꯔꯕꯅꯤ꯫ ꯑꯩꯈꯣꯏ ꯀꯩꯅꯣꯅꯁꯨ, BJP ꯁ꯭ꯄꯣꯛꯁꯄꯔꯁꯟꯅꯁꯨ ꯑꯗꯨꯝ ꯁꯤꯌꯥꯔ ꯇꯧꯕꯤꯔꯤꯗꯨꯅꯤ, ꯑꯩꯈꯣꯏꯁꯤ ꯑꯅꯥꯕ ꯑꯦꯅꯤꯃꯤꯛ ꯑꯣꯏꯔꯕ, ꯃꯥꯜꯅ꯭ꯌꯨꯇ꯭ꯔꯤꯁꯟ ꯊꯣꯛꯇꯅ ꯈꯨꯗꯣꯛꯁꯤ ꯌꯥꯝ ꯁꯦꯔꯤꯌꯁ ꯑꯣꯏꯕ ꯃꯥꯜꯅ꯭ꯌꯨꯇ꯭ꯔꯤꯁꯟꯅꯤ ꯑꯩꯈꯣꯏ ꯊꯣꯛꯏꯁꯦ꯫ ꯌꯥꯝꯅ ꯑꯦꯅꯤꯃꯤꯛ ꯑꯣꯏꯗꯅ ꯐꯖꯅ ꯑꯩꯈꯣꯏ ꯆꯠꯄ ꯐꯥꯎ ꯉꯝꯗꯗꯅ, ꯂꯦꯡ ꯑꯣꯠꯄ ꯐꯥꯎ ꯉꯝꯗ꯭ꯔꯕꯗꯨꯗ ꯉꯁꯥꯏꯒꯤ ꯅꯪ ꯆꯥꯛ ꯆꯥꯕ ꯍꯟꯊꯔꯣ, ꯑꯗꯨꯒ ꯊꯕꯛ ꯁꯨꯕ ꯍꯦꯟꯒꯠꯂꯨ ꯍꯥꯏꯕꯒꯨꯝꯕꯅꯦ꯫ ꯍꯥꯏꯗꯤ ꯅꯪ ꯑꯦꯛꯁꯄꯦꯟꯗꯤꯆꯔ ꯀꯠ ꯇꯧꯔꯣ, ꯑꯗꯨꯒ ꯑꯩꯈꯣꯏꯒꯤ ꯔꯦꯚꯤꯅ꯭ꯌꯨ ꯍꯦꯟꯒꯠꯍꯜꯂꯨ ꯍꯥꯏꯔꯤꯁꯦ꯫ ꯃꯁꯤꯒꯤ ꯆꯩꯊꯦꯡꯁꯦ ꯀꯅꯥꯗ ꯂꯥꯛꯀꯗꯣꯏꯅꯣ? ꯑꯗꯨꯅ ꯃꯁꯤ ꯌꯥꯝ ꯂꯥꯏꯕ ꯑꯗꯨꯒꯨꯝꯕ ꯏꯁꯨ ꯑꯃꯅꯦꯅ ꯂꯧꯕ ꯌꯥꯗꯦꯕ꯫ ꯑꯗꯨꯅ ꯍꯣꯏ, ꯃꯣꯏ ꯃꯅꯨꯡꯒꯤ ꯀ꯭ꯔꯥꯏꯁꯤꯁꯄꯨꯗꯤ ꯑꯣꯏꯔꯝꯕ ꯌꯥꯏ꯫ ꯑꯗꯨ ꯑꯣꯏꯔꯒꯁꯨ ꯆꯤꯐ ꯃꯤꯅꯤꯁꯇꯔꯅꯒ ꯃꯁꯤ ꯑꯩꯈꯣꯏꯒꯤ ꯀꯣꯗ ꯑꯣꯐ ꯀꯟꯗꯛ ꯃꯅꯨꯡꯗ ꯁꯨꯃꯥꯏꯅ ꯃꯤꯁꯌꯨꯁ ꯃꯌꯥꯝ ꯑꯃ ꯂꯩꯔꯝꯃꯦ, ꯁꯦꯟ ꯊꯨꯝꯒꯤ ꯋꯥꯐꯝ ꯀꯥꯏꯅ ꯍꯛꯊꯦꯡꯅꯅ ꯐꯣꯡꯅꯒ ꯂꯥꯎꯊꯣꯛꯏꯁꯤꯅꯗꯤ ꯀꯔꯤꯒꯨꯝꯕ ꯄꯣꯠ ꯈꯔꯗꯤ ꯂꯩꯔꯕ ꯍꯥꯏꯕꯒꯤ ꯄꯣꯠ ꯑꯃ ꯂꯩꯔꯦꯕ꯫ ꯑꯗꯨꯅ ꯃꯁ꯭ꯋꯥꯏꯁꯤꯗ ꯑꯩꯈꯣꯏ ꯌꯥꯝꯅ ꯍꯦꯟꯅ ꯏꯟꯚꯦꯁꯇꯤꯒꯦꯁꯟ ꯑꯃ, ꯍꯥꯏꯗꯤ ꯃꯥꯒꯤ ꯃꯔꯤ ꯂꯩꯅꯕ ꯏꯟꯗꯤꯄꯦꯟꯗꯦꯟ ꯑꯣꯊꯣꯔꯤꯇꯤ ꯑꯃꯅꯒ ꯇꯧꯒꯗꯕꯅꯤꯀ ꯍꯥꯏꯔꯛꯏꯁꯦ, ꯃꯁꯤ ꯌꯥꯝ ꯂꯥꯏꯕ ꯑꯃ ꯅꯠꯇꯦꯕ꯫ ꯌꯥꯝ ꯁꯦꯡꯅ ꯍꯧꯖꯤꯛ ꯎꯔꯤꯕꯁꯦ, ꯃꯁꯤ ꯐꯥꯏꯅꯥꯟꯁꯤꯌꯦꯜ ꯑꯦꯅꯥꯔꯀꯤ ꯑꯗꯣꯝꯗ ꯆꯪꯁꯤꯜꯂꯛꯀꯗꯣꯏꯅꯦꯕ꯫ ꯍꯧꯖꯤꯛ ꯑꯩꯒꯤ ꯃꯣꯠꯇꯗꯤ ꯃꯅꯤꯄꯨꯔꯒꯤ ꯐꯥꯏꯅꯥꯟꯁꯀꯤ ꯂꯩꯔꯤꯕ ꯐꯤꯕꯝꯁꯦ, ꯑꯩꯈꯣꯏꯁꯦ we are heading towards financial collapse꯫ ꯑꯩꯈꯣꯏ ꯀꯣꯂꯥꯞꯁ ꯔꯣꯝꯗꯅꯦꯕ ꯑꯩꯈꯣꯏ ꯆꯪꯁꯤꯜꯂꯤꯁꯦ꯫ ꯑꯗꯨꯒ ꯃꯁꯤꯅ ꯀꯩꯗꯧꯔꯛꯀꯅꯤ? ꯃꯁꯤ ꯃꯇꯝ ꯆꯥꯅ ꯑꯩꯈꯣꯏ ꯁꯦꯟꯇꯔꯅ ꯃꯇꯦꯡꯁꯤ ꯄꯤꯗꯅ, ꯉꯁꯥꯏ ꯁ꯭ꯇꯤꯃꯨꯂꯦꯠ ꯇꯧꯗꯅ ꯏꯟꯖꯦꯛꯁꯟ ꯇꯧꯍꯧꯗ꯭ꯔꯕ, ꯑꯗꯨ ꯑꯣꯏꯔꯒꯗꯤ ꯃꯁꯤꯅ ꯑꯩꯈꯣꯏ ꯐꯥꯏꯅꯥꯟꯁꯤꯌꯦꯜ ꯑꯦꯅꯥꯔꯀꯤ ꯊꯣꯛꯂꯛꯀꯅꯦꯕ꯫ ꯑꯣꯀꯦ꯫ ꯑꯗꯨꯒ ꯑꯃꯨꯛ ꯄꯣꯂꯤꯇꯤꯀꯦꯜꯒꯤ ꯑꯦꯅꯥꯔꯀꯤ ꯑꯃꯁꯨ ꯍꯧꯖꯤꯛ ꯑꯦꯅꯥꯔꯀꯤꯅꯤ ꯁꯤ ꯃꯄꯨ ꯄꯥꯟꯗꯕꯒꯤ ꯃꯑꯣꯡꯗꯨꯅꯦꯕ꯫ ꯁꯤꯕꯨ ꯀꯔꯤ ꯇꯧꯕꯒꯤ ꯑꯁꯨꯛ ꯁꯥꯡꯅ ꯊꯣꯛꯐꯝ ꯊꯣꯛꯏꯅꯣ? ꯇꯦꯂꯤꯐꯣꯟ ꯑꯃꯅ "ꯅꯣꯏ ꯂꯥꯛꯈꯤꯅꯣ, ꯑꯩꯈꯣꯏ ꯁꯤ ꯄꯥꯔꯂꯥꯃꯦꯟꯠꯀꯤ ꯁꯦꯁꯟꯁꯨ ꯇꯧꯗꯣꯔꯤ, ꯑꯗꯨꯅ ꯁꯨꯝꯕꯩ ꯋꯥꯀꯠ ꯑꯝꯇ ꯇꯥꯔꯣꯏ" ꯍꯥꯏꯔꯛꯄ ꯃꯇꯝꯗ ꯂꯣꯏꯅ ꯍꯜꯂꯣꯏꯗ꯭ꯔꯕ? ꯀꯔꯤꯒꯤꯅꯣꯕ ꯁꯤꯒꯤ ꯃꯤꯌꯥꯝꯁꯤꯅ ꯋꯥꯗꯅ ꯍꯥ ꯍꯥ ꯀꯥꯅ ꯂꯥꯎꯔꯕ ꯃꯇꯝꯁꯤꯗꯩꯗ ꯄꯋꯥꯔꯒꯤ ꯁꯤꯒꯤ ꯒꯦꯝ ꯑꯩꯈꯣꯏꯒꯤ ꯇꯧꯔꯛꯏꯁꯦ, ꯇꯁꯜ ꯃꯌꯥꯝ ꯂꯩꯔꯤꯁꯦ꯫ ꯊꯧꯔꯤ ꯆꯤꯡꯅꯕ ꯍꯥꯏꯗꯣ ꯔꯦꯐ꯭ꯔꯤ ꯌꯥꯎꯗꯕ ꯊꯧꯔꯤ ꯈꯨꯆꯤꯡꯅꯅꯦꯕ ꯁꯤꯒꯤꯁꯤꯗꯤ꯫ ꯑꯗꯨꯅ ꯃꯦꯟ ꯃꯥꯟ ꯇꯥꯗꯅ ꯆꯤꯡꯅꯔꯛꯄꯅꯦꯕ꯫ ꯑꯗꯨꯅ ꯉꯁꯥꯏ ꯑꯩꯈꯣꯏ ꯍꯦꯃꯟꯇꯅꯕꯨꯗꯤ ꯍꯥꯏꯕꯤꯔꯤ, ꯁꯨꯃꯥꯏꯅ ꯑꯩꯈꯣꯏꯒꯤ ꯋꯥꯟꯁ ꯌꯦꯛꯅꯈꯤꯕꯁꯦ ꯌꯥꯝ ꯂꯨꯕꯅꯤꯀꯣ ꯍꯥꯏꯅ꯫ ꯑꯗꯣ ꯑꯩꯒꯤ ꯃꯣꯠꯇꯗꯤ ꯑꯩꯈꯣꯏ ꯚꯣꯠꯇꯤ ꯂꯣꯏꯔꯦ, ꯂꯥꯟꯗꯤ ꯂꯣꯏꯗ꯭ꯔꯤ ꯍꯥꯏꯗꯣ꯫ ꯑꯣꯀꯦ꯫ ꯑꯩꯈꯣꯏꯒꯤ ꯚꯣꯠ ꯇꯧꯔꯤꯕ ꯅꯦꯇꯥꯁꯤꯡꯗꯨꯗꯤ ꯇꯧꯁꯟꯅꯕꯅꯦꯕ, ꯂꯤꯂꯥꯅꯦꯕ ꯃꯣꯏꯅ ꯇꯧꯔꯤꯁꯤꯗꯤ꯫ ꯑꯗꯨꯒ ꯋꯥꯀꯔ ꯃꯁꯦꯟꯗꯤ ꯈꯠꯅꯍꯧꯅꯦꯕ, ꯏ ꯅꯥꯏ ꯇꯥꯍꯧꯗꯣꯏꯗꯤ ꯋꯥꯀꯔꯅꯦꯕ꯫ ꯑꯗꯨꯅ ꯃꯣꯏ ꯃꯁꯦꯟꯁꯤꯗꯤ ꯑꯩꯈꯣꯏꯒꯤ ꯊꯥꯖꯅꯤꯡꯉꯥꯏ ꯑꯣꯏꯕ ꯑꯃꯐꯥꯎ ꯅꯠꯇꯦꯕ꯫ ꯅꯦꯇꯥꯁꯤꯡꯗꯕꯨ ꯀꯌꯥꯝ ꯍꯦꯟꯅ ꯊꯥꯖꯗꯣꯏꯅꯣ? ꯃꯁꯥꯃꯛꯀꯤ ꯅꯨꯄꯤꯅꯕꯨ ꯃꯁꯥꯃꯛꯀꯤ ꯅꯨꯄꯥꯗ ꯊꯥꯖꯕ ꯉꯝꯗ꯭ꯔꯤꯕ ꯑꯗꯨꯒꯤ ꯊꯥꯛꯅꯦꯕ꯫ ꯍꯥꯏꯗꯤ ꯃꯁꯤ ꯃꯥꯅ ꯁꯥꯔꯤꯕ ꯐꯣꯟꯁꯤ ꯃꯤꯅꯤꯁꯇꯔꯗ ꯁꯥꯏꯔꯥ, ꯃꯥꯒꯤ ꯀꯥꯎꯟꯇꯔ ꯄꯥꯔꯠꯇ ꯁꯥꯏꯔꯥ, ꯑꯇꯣꯞꯄ ꯑꯝꯗ ꯁꯥꯏꯔꯥ, ꯀꯥꯏꯁꯤ ꯈꯪꯄꯣꯟꯇꯦ꯫ ꯑꯗꯨꯅ ꯃꯁꯥꯃꯛꯀꯤ ꯅꯨꯄꯤꯅꯐꯥꯎꯗ, ꯃꯁꯥꯃꯛꯀꯤ ꯏꯃꯨꯡ ꯃꯅꯨꯡꯐꯥꯎꯗ ꯅꯦꯇꯥ ꯍꯥꯏꯁꯤꯗꯤ ꯃꯑꯣꯡ ꯑꯃꯅꯦꯕ꯫ ꯑꯗꯨꯅ ꯇ꯭ꯔꯁꯀꯤ ꯗꯤꯐꯤꯁꯤꯠꯁꯦ ꯃꯅꯤꯄꯨꯔꯒꯤ ꯅꯦꯇꯥꯁꯤꯡꯗ ꯌꯥꯝ ꯂꯩ꯫ ꯑꯗꯨꯅ ꯅꯦꯇꯥ ꯃꯁꯦꯟꯒꯤ ꯈꯠꯅꯕꯁꯤꯗꯤꯀꯣ, ꯃꯁꯤꯗꯤ ꯑꯩꯗꯤ ꯈꯠꯅꯕ ꯑꯣꯏꯅ ꯎꯗꯦ, ꯃꯁꯤꯗꯤ ꯙꯞꯇꯤ ꯑꯗꯨꯅꯦꯕ꯫ ꯙꯞ ꯇꯧꯔꯒ ꯑꯩ ꯉꯁꯥꯏꯗꯣ, ꯙꯞ ꯇꯧꯔꯒ ꯁꯛꯇꯤ ꯊꯣꯛꯄ, ꯄꯩꯁꯥ ꯊꯣꯛꯄ, ꯄꯋꯥꯔ ꯊꯣꯛꯄ ꯃꯌꯥꯝꯒꯤ ꯑꯣꯏꯅ ꯇꯧꯕꯁꯨ ꯌꯥꯏ꯫ ꯑꯣꯀꯦ꯫ ꯃꯁꯤ ꯈꯨꯗꯤꯡꯃꯛꯀꯤ ꯋꯥꯅꯤꯀꯣ꯫ ꯑꯗꯨꯅ ꯃꯌꯥꯝꯅ ꯅꯨꯡꯁꯤꯔꯤꯁꯦ ꯄꯥꯔꯇꯤ ꯅꯨꯡꯁꯤꯔꯤꯕ꯭ꯔꯥ, ꯄꯋꯥꯔ ꯅꯨꯡꯁꯤꯕ꯭ꯔꯥ ꯍꯥꯏꯕꯁꯨ ꯈꯪꯗꯦ꯫ ꯄꯥꯔꯇꯤꯒꯤꯗꯃꯛꯇ ꯃꯣꯏ ꯀꯠꯊꯣꯛꯄꯒ ꯂꯣꯏꯅꯅ ꯊꯕꯛ ꯇꯧꯔꯒꯗꯤ ꯇꯧꯔꯣꯗꯅ꯫ ꯑꯗꯣ ꯑꯃꯅ ꯑꯩꯅ ꯍꯥꯏꯖꯅꯤꯡꯕ ꯑꯃꯅ, ꯃꯁꯤꯒꯤ ꯔꯦꯁꯄꯣꯟꯁꯤꯕꯤꯂꯤꯇꯤꯁꯦ, ꯃꯁꯤ ꯑꯩꯈꯣꯏꯒꯤ ꯀꯂꯦꯛꯇꯤꯞ ꯔꯦꯁꯄꯣꯟꯁꯤꯕꯤꯂꯤꯇꯤ ꯂꯧꯃꯤꯟꯅꯒꯗꯕꯅꯦ꯫ ꯑꯣꯀꯦ, ꯀꯂꯦꯛꯇꯤꯞ ꯔꯦꯁꯄꯣꯟꯁꯤꯕꯤꯂꯤꯇꯤ ꯂꯧꯃꯤꯟꯅꯒꯅꯤ ꯍꯥꯏꯕꯅꯤ, ꯑꯗꯨꯕꯨ ꯍꯧꯖꯤꯛꯀꯤ ꯑꯣꯏꯅꯗꯤ ꯏꯟꯗꯤꯕꯤꯖꯨꯋꯦꯂꯤ ꯍꯥꯏꯒꯗ꯭ꯔꯥ, ꯇꯣꯉꯥꯟ ꯇꯣꯉꯥꯟꯅ ꯔꯦꯁꯄꯣꯟꯁꯤꯕꯤꯂꯤꯇꯤ ꯂꯧꯅꯕ ꯃꯃꯤ ꯇꯥꯔꯤ꯫ ꯑꯩ ꯁꯤꯒꯤ ꯌꯥꯝ ꯄꯤꯛꯄ ꯃꯤꯅꯤ ꯁ꯭ꯀꯨꯜ ꯄ꯭ꯔꯣꯕ꯭ꯂꯦꯝ, ꯑꯣꯖꯥꯅ ꯇꯥꯛꯄꯤꯕ ꯃꯇꯨꯡ ꯏꯟꯅ ꯑꯩꯈꯣꯏ BJPꯒꯤ ꯌꯥꯝ ꯑꯄꯤꯛꯄ ꯏꯁꯨꯅꯤ, ꯑꯗꯨꯕꯨ ꯍꯥꯏꯔꯤꯕ ꯑꯄꯤꯛꯄ ꯏꯁꯨꯅ ꯃꯔꯝ ꯑꯣꯏꯗꯨꯅ ꯑꯩꯈꯣꯏ ꯑꯦꯁꯦꯝꯕ꯭ꯂꯤ ꯐꯥꯎꯕ ꯗꯤꯖꯣꯜꯚ ꯇꯧꯕ ꯌꯥꯕꯒꯤ ꯐꯤꯕꯝ ꯂꯥꯛꯀꯗ꯭ꯔꯥ ꯍꯥꯏꯕꯒꯤ ꯅꯨꯡꯅꯥꯡꯕ ꯑꯃꯗꯤ ꯂꯩꯔꯤ꯫ ꯑꯗꯨꯋꯥꯏꯗꯨꯗꯤ ꯂꯥꯛꯑꯣꯏ ꯍꯥꯏꯕꯒꯤ ꯋꯥꯐꯝꯗꯤ ꯑꯗꯨꯝ ꯊꯝꯕꯤꯔꯛꯀꯅꯤ꯫ ꯑꯗꯨꯕꯨ ꯀꯔꯤ ꯍꯧꯖꯤꯛ ꯂꯩꯔꯤꯕ ꯁꯤꯆꯨꯋꯦꯁꯟꯁꯦ ꯀ꯭ꯔꯥꯏꯁꯤꯁ ꯑꯅꯤꯅꯤ, economic crisis as well as political crisis ꯑꯅꯤꯁꯦ ꯇꯥꯟꯖꯥ ꯆꯥꯅꯔꯨꯕꯒꯤ ꯊꯣꯛꯄꯅꯦꯅ ꯍꯥꯏꯕꯤꯗꯣꯔꯤꯕ꯭ꯔꯥ? ꯑꯗꯔꯋꯥꯏꯁ ꯑꯃꯅ ꯑꯃꯗ ꯃꯇꯦꯡ ꯄꯥꯡꯉꯦꯅ ꯍꯥꯏꯕꯤꯅꯤꯡꯕ꯭ꯔꯥ? ꯀꯔꯤ ꯋꯥꯐꯝ ꯊꯝꯕꯤꯅꯤꯡꯕ? ꯍꯣꯏ, ꯇꯟꯖꯥ ꯆꯥꯟꯅꯔꯨꯏ ꯍꯥꯏꯕꯁꯨ ꯌꯥꯏ꯫ ꯃꯔꯝꯗꯤ ꯃꯥꯒꯤ ꯂꯣꯖꯤꯛꯇ ꯂꯩꯔꯦ꯫ ꯑꯩꯅ ꯀꯃꯥꯏꯅ ꯇꯧꯅ ꯑꯅꯤꯃꯛ, ꯄ꯭ꯔꯦꯃꯤꯁꯦꯁ ꯑꯅꯤꯃꯛꯁꯦ ꯑꯗꯨꯝ ꯃꯥꯏ ꯃꯥꯒꯤ ꯂꯣꯖꯤꯛꯇꯨꯅ ꯄꯨꯁꯤꯜꯂꯒ ꯑꯅꯤꯃꯛ ꯑꯗꯨꯝ ꯍꯥꯏꯕ ꯌꯥꯏ꯫ ꯑꯅꯤꯃꯛꯁꯤ ꯂꯥꯜꯂꯤ ꯍꯥꯏꯕꯁꯨ ꯑꯗꯨꯝ ꯌꯥꯅꯤ ꯂꯣꯖꯤꯀꯦꯜꯂꯤ꯫ ꯃꯔꯝꯗꯤ ꯂꯣꯖꯤꯛ ꯍꯥꯏꯁꯤ ꯂꯣꯖꯤꯛꯅꯤꯗꯣ꯫ ꯑꯗꯨꯗꯨꯅ ꯍꯧꯖꯤꯛ ꯂꯩꯔꯤꯕ ꯑꯩꯈꯣꯏꯅ ꯎꯕ ꯌꯥꯕ ꯁꯤꯆꯨꯋꯦꯁꯟꯁꯤꯗ ꯍꯧꯖꯤꯛ ꯑꯃꯨꯛꯀꯁꯨ ꯍꯟꯅꯕꯨꯗꯤ ꯍꯥꯏꯔꯦ꯫ ꯑꯗꯣ ꯑꯣꯖꯥꯅꯗꯤ ꯌꯥꯅꯤꯡꯗꯕ꯭ꯔꯥ ꯈꯪꯗꯦ꯫ ꯃ꯭ꯌꯨꯅꯤꯁꯤꯄꯥꯜ ꯄ꯭ꯔꯣꯕ꯭ꯂꯦꯝꯅꯤ꯫ ꯃ꯭ꯌꯨꯅꯤꯁꯤꯄꯥꯜ ꯄ꯭ꯔꯣꯕ꯭ꯂꯦꯝꯁꯤ ꯌꯥꯝ ꯊꯨꯅ ꯁꯣꯜꯕ ꯇꯧꯔꯒꯅꯤ꯫ ꯁꯣꯜꯕ ꯇꯧꯔ ꯑꯗꯨꯅ ꯄꯤꯄꯜꯁꯤꯡꯅ, ꯄ꯭ꯔꯖꯥꯁꯤꯡꯅ ꯄꯦꯅꯤꯛꯀꯤ ꯀꯩꯁꯨ ꯑꯣꯏꯕꯤꯒꯅꯨ꯫ ꯌꯥꯝ ꯊꯨꯅ ꯁꯣꯜꯕ ꯇꯧꯔꯀꯥꯟꯗ ꯑꯁꯤꯒꯤ ꯐꯥꯏꯅꯥꯟꯁꯤꯌꯦꯜ ꯀ꯭ꯔꯥꯏꯁꯤꯁ ꯁꯣꯜꯕ ꯇꯧꯅꯤ, ꯄꯣꯂꯤꯇꯤꯀꯦꯜ ꯀ꯭ꯔꯥꯏꯁꯤꯁꯅꯤ ꯍꯥꯏꯅ ꯎꯕꯤꯔꯤꯕ ꯁꯤꯁꯨ ꯑꯩꯈꯣꯏꯅꯗꯤ ꯏꯟꯇꯔꯅꯦꯜ ꯄ꯭ꯔꯣꯕ꯭ꯂꯦꯝ ꯍꯥꯏꯔꯤꯕ, ꯑꯗꯨꯒ ꯀꯩꯅꯣꯅꯗꯤ, ꯄꯕ꯭ꯂꯤꯛꯅꯗꯤ ꯄꯣꯂꯤꯇꯤꯀꯦꯜ ꯀ꯭ꯔꯥꯏꯁꯤꯁ, ꯑꯆꯧꯕ political crisis which may blown out even to dissolution assembly ꯍꯥꯏꯔꯤꯕ ꯄꯣꯠꯁꯤꯡꯁꯦ ꯑꯩꯈꯣꯏꯒꯤ ꯑꯣꯏꯅꯗꯤ ꯌꯥꯝꯅ ꯆꯥꯎꯕ, ꯑꯗꯨꯛ ꯆꯥꯎꯕ ꯄ꯭ꯔꯣꯕ꯭ꯂꯦꯝ ꯅꯠꯇꯦ꯫ ꯑꯗꯨꯅ ꯌꯥꯝ ꯊꯨꯅ ꯁꯣꯂꯨꯁꯟ ꯄꯨꯔꯛꯀꯅꯤ꯫ ꯄꯕ꯭ꯂꯤꯛꯅ ꯄꯦꯅꯤꯛꯀꯤ ꯑꯣꯏꯕꯤꯒꯅꯨ꯫ ꯑꯣꯀꯦ, ꯄꯕ꯭ꯂꯤꯛꯅ ꯄꯦꯅꯤꯛ ꯑꯣꯏꯕꯤꯒꯅꯨ꯫ ꯑꯩꯈꯣꯏꯒꯤ ꯗꯤꯖꯣꯂꯨꯁꯟ, ꯑꯦꯁꯦꯝꯕ꯭ꯂꯤ ꯗꯤꯖꯣꯂꯨꯁꯟꯗꯨ ꯗꯤꯖꯣꯜꯕ ꯇꯧꯕꯒꯤ ꯁꯤꯆꯨꯋꯦꯁꯟ ꯐꯥꯎꯕ ꯌꯧꯕꯒꯤ ꯋꯥꯐꯝ ꯁꯨꯡꯂꯩ ꯂꯩꯇꯦ꯫ ꯁꯣꯏꯗꯅ ꯑꯊꯨꯕ ꯃꯇꯝꯗ ꯌꯥꯁꯤꯟꯅꯕ ꯑꯃ ꯄꯨꯔꯛꯀꯅꯤ ꯍꯥꯏꯕꯅꯤ꯫ ꯍꯥꯟꯅꯒꯨꯝꯅ ꯑꯃꯨꯛ, ꯍꯥꯏꯗꯤ ꯌꯥꯝꯅ ꯄꯤꯁꯐꯨꯜꯂꯤ ꯆꯠꯀꯅꯤ ꯍꯥꯏꯕꯅꯤ꯫ ꯑꯣꯖꯥ ꯍꯦꯃꯟꯇ ꯋꯥꯐꯝ ꯈꯔ ꯊꯝꯕꯤꯅꯨ ꯃꯅꯤꯄꯨꯔ ꯂꯣꯏꯁꯤꯜꯂꯛꯄꯁꯦ꯫ ꯑꯩꯈꯣꯏꯒꯤ ꯄ꯭ꯔꯁꯤꯗꯦꯟꯠ ꯔꯨꯜ, ꯁꯦꯟꯇꯔꯒꯤ ꯔꯨꯜ ꯍꯥꯏꯔꯁꯨ ꯑꯗꯨꯝ ꯈꯪꯉꯤ꯫ ꯑꯗꯒꯤꯗꯤ ꯏꯃꯔꯖꯦꯟꯁꯤ ꯑꯣꯐ ꯁ꯭ꯇꯦꯠ ꯑꯗꯨꯝ ꯍꯥꯏꯔꯁꯨ ꯑꯗꯨꯝ ꯌꯥꯏ꯫ ꯃꯁꯤꯒꯤꯁꯦ ꯑꯥꯔꯇꯤꯀꯜ 356ꯀꯤ ꯃꯈꯥꯗ ꯊꯝꯕ ꯌꯥꯏ꯫ ꯀꯔꯝꯍꯥꯏꯅ ꯊꯝꯅꯤꯡꯉꯤ ꯍꯥꯏ ꯀꯥꯟꯗ, ꯉꯁꯥꯏꯒꯤ ꯀꯟꯁꯇꯤꯇ꯭ꯌꯨꯁꯟꯗ ꯀ꯭ꯔꯥꯏꯁꯤꯁ ꯑꯃ ꯂꯥꯛꯑꯕ ꯁ꯭ꯇꯦꯠꯁꯤꯗ, ꯁꯦꯟꯇꯔꯒ ꯃꯨꯛꯅꯕꯅꯤ ꯈꯪꯗꯦ, ꯑꯃ ꯃꯨꯛꯅꯕꯅꯤ ꯈꯪꯗꯦ, ꯀ꯭ꯔꯥꯏꯁꯤꯁ ꯑꯃ ꯂꯥꯛꯑꯕ, ꯑꯗꯨꯁꯨ ꯊꯝꯕ ꯌꯥꯏ꯫ ꯐꯥꯏꯅꯥꯟꯁꯤꯌꯦꯜ ꯀ꯭ꯔꯥꯏꯁꯤꯁ ꯑꯃ ꯂꯩꯔꯕ, PR ꯊꯝꯕ ꯌꯥꯏ꯫ ꯁꯤꯃ ꯌꯦꯡꯕꯤꯌꯨꯀꯣ꯫ ꯂꯣ ꯑꯦꯟ ꯑꯣꯔꯗꯔ ꯐꯠꯇ꯭ꯔꯕ, ꯂꯣ ꯑꯦꯟ ꯑꯣꯔꯗꯔꯗ ꯊꯝꯕ ꯌꯥꯏ꯫ ꯁꯤ ꯀꯟꯁꯇꯤꯇ꯭ꯌꯨꯁꯟꯗ ꯌꯥꯎꯔꯤꯕ ꯄꯣꯠꯅꯤ, ꯑꯩꯅ ꯍꯥꯏꯕ ꯅꯠꯇꯦꯀꯣ꯫ ꯉꯁꯥꯏꯒꯤ ꯄꯣꯂꯤꯇꯤꯀꯦꯜ ꯄꯥꯔꯇꯤ ꯍꯥꯏ ꯅꯠꯇ꯭ꯔꯒ ꯑꯇꯣꯞꯄ ꯅꯠꯇ꯭ꯔꯒꯁꯨ BJP ꯃꯅꯨꯡꯗ ꯇꯧꯔꯀꯥꯟꯗ ꯂꯩꯉꯥꯛ ꯀꯣꯂꯥꯞꯁ ꯇꯧꯔꯒꯗꯤ PR ꯊꯝꯕ ꯍꯥꯏꯁꯦ ꯀꯩꯅꯣꯝ ꯌꯥꯔꯣꯏꯗꯣꯏꯅꯣ? ꯑꯗ ꯐꯥꯏꯅꯥꯟꯁꯤꯌꯦꯜ ꯐꯤꯕꯝ ꯐꯠꯇꯦꯁꯦ ꯑꯩꯈꯣꯏ ꯂꯣꯏ ꯈꯪꯅꯔꯦ ꯍꯧꯖꯤꯛ꯫ ꯃꯤ ꯀꯩꯅꯣ ꯇꯧꯔꯤꯁꯤꯅꯤ꯫ ꯍꯧꯖꯤꯛ ꯒꯚꯔꯟꯃꯦꯟꯠꯄꯨ ꯆꯂꯥꯏꯔꯤꯕ꯭ꯔꯥ ꯆꯂꯥꯏꯗꯕ꯭ꯔꯥ ꯍꯥꯏꯕ ꯄꯣꯠ ꯑꯃ ꯂꯥꯛꯏꯁꯤꯅꯦꯕ꯫ ꯉꯁꯥꯏꯒꯤ ꯃꯥꯒꯤ ꯆꯂꯥꯏꯒꯗꯕ ꯁꯦꯟꯗꯨꯅ ꯊꯤꯡ ꯊꯝꯈ꯭ꯔꯀꯥꯟꯗ ꯀꯩꯅꯣ ꯆꯂꯥꯏꯗꯣꯏꯁꯤꯕꯨ? ꯀꯃꯥꯏꯅ ꯃꯄꯨꯡ ꯐꯥꯗꯣꯏꯅꯣ ꯍꯥꯏꯕ ꯄꯣꯠ ꯑꯃ ꯂꯥꯛꯑꯦꯕ꯫ ꯁꯤꯃ ꯂꯩꯔꯦ꯫ ꯑꯗꯨꯅ ꯁꯤꯒꯤ ꯑꯍꯨꯝꯁꯤꯒꯤ ꯃꯅꯨꯡꯗ ꯑꯅꯤꯗꯤ ꯑꯩꯈꯣꯏꯁꯦ ꯑꯗꯨꯝ ꯏꯁꯣꯛ ꯁꯣꯛꯄ꯫ ꯁꯤꯗ ꯑꯩꯈꯣꯏ ꯌꯥꯝꯅ ꯂꯨꯕ ꯄꯣꯠꯅꯤ꯫ ꯃꯤꯅ ꯊꯝꯅꯤꯡꯉꯒꯗꯤ ꯊꯝꯗꯣꯏꯅꯤ꯫ ꯑꯩꯈꯣꯏꯗ ꯂꯥꯏꯕꯛ ꯐꯕ ꯍꯥꯏꯕꯨ ꯑꯥꯗ BJP ꯂꯩꯕ, ꯁꯤꯗ BJP ꯂꯩꯕ꯫ ꯑꯗꯨ BJP ꯃꯁꯦꯟꯁꯤ ꯁꯣꯛꯅꯒꯗ꯭ꯔꯥ, ꯅꯨꯡꯉꯥꯏꯔꯣꯏꯗ꯭ꯔꯥ ꯍꯥꯏꯅ ꯈꯜꯂꯒ ꯊꯝꯗꯕ ꯃꯉꯥꯏꯔꯦ꯫ ꯑꯗꯨꯒ ꯃꯣꯏꯅ ꯉꯁꯥꯏꯒꯤ ꯀꯦꯕꯀꯤ ꯃꯇꯥꯡꯗ ꯃꯣꯏꯅ ꯂꯧꯒꯦ ꯀꯥꯏꯅ ꯂꯧꯔꯝꯕ ꯐꯤꯔꯦꯞꯀ ꯂꯩꯔꯒꯗꯤ ꯈꯪꯗ꯭ꯔꯦꯀꯣ꯫ ꯑꯗꯨꯝꯕ ꯂꯩ꯫ ꯑꯗꯒꯤ ꯂꯥꯁꯇ ꯑꯩꯈꯣꯏꯒꯤ ꯔꯥꯝ ꯃꯥꯙꯕꯁꯤ ꯇꯥꯡ 19ꯗ ꯑꯩ ꯂꯥꯛꯀꯅꯦꯅ ꯇꯥꯏ꯫ ꯑꯗꯨꯒ ꯗꯦꯜꯂꯤꯗ ꯂꯩꯔꯤꯕ ꯃꯌꯥꯝꯁꯤꯡꯁꯦ ꯑꯩ ꯑꯅꯝꯕ ꯂꯣꯏ ꯂꯥꯛꯀꯅꯦꯅ ꯈꯜꯂꯤ ꯇꯥꯡ 19ꯗ꯫ ꯀꯩꯒꯤꯅꯣ ꯍꯥꯏ ꯀꯥꯟꯗ ꯇꯥꯡ 19ꯁꯤ ꯑꯣꯅꯔꯦꯕꯜ ꯁ꯭ꯄꯤꯀꯔꯒꯤ ꯃꯆꯥ ꯂꯨꯍꯣꯡꯕꯅꯦ꯫ ꯑꯩꯈꯣꯏ ꯃꯩꯇꯩꯒꯤꯗꯗꯤ ꯁꯨꯝꯕ ꯊꯧꯔꯝꯁꯤ ꯂꯣꯏ ꯌꯥꯎꯅꯩ꯫ ꯑꯗꯨꯅ ꯂꯣꯏꯅꯃꯛ ꯑꯩ ꯍꯌꯦꯡ ꯌꯧꯔꯛꯑꯒꯗ꯭ꯔꯥ ꯍꯥꯏꯅ ꯈꯜꯂꯤ꯫ ꯑꯗꯨꯒ ꯃꯁꯤ ꯍꯜꯂꯛꯑꯒꯁꯨ ꯑꯃ ꯇꯧꯔꯒꯁꯨ ꯁꯤꯒꯤ ꯄꯣꯂꯤꯇꯤꯀꯦꯜꯒꯤ ꯑꯣꯏꯕ ꯂꯩꯇꯥꯗꯕꯁꯤꯗꯤ ꯑꯗꯨꯝ ꯂꯩꯈꯤꯅꯦꯅ ꯊꯝꯖꯔꯝꯒꯦ꯫ ꯑꯣꯀꯦ, ꯍꯌꯦꯡ ꯇꯥꯔꯤꯛ 19ꯗ ꯂꯨꯍꯣꯡꯕ ꯑꯃ ꯂꯩꯔꯦ, ꯂꯣꯏ ꯌꯥꯎꯕ, ꯏꯚꯟ ꯔꯥꯝ ꯃꯥꯙꯕ ꯌꯥꯎꯅ ꯂꯥꯛꯄ ꯌꯥꯏ ꯍꯥꯏꯕꯅꯤ ꯅꯣꯔꯊ ꯏꯁ ꯏꯟꯆꯥꯔꯖ꯫ ꯑꯗꯨꯒ ꯍꯪꯆꯤꯠ ꯂꯩꯕꯅꯤꯅ ꯍꯌꯦꯡ ꯐꯥꯎꯗꯤ ꯂꯣꯏ ꯌꯧꯅꯔꯛꯄ ꯌꯥꯏ꯫ ꯍꯌꯦꯡꯁꯤ ꯖꯨꯟꯒꯤ ꯇꯥꯔꯤꯛ 18ꯅꯤ꯫ ꯇꯥꯡꯁꯤ ꯇꯥꯕ ꯃꯌꯥꯝ ꯇꯨ ꯆꯨꯝꯕꯤꯔꯝꯗꯧ ꯃꯥꯜꯂꯤ꯫ ꯖꯨꯟꯒꯤ ꯇꯥꯔꯤꯛ 18 ꯃꯅꯤꯄꯨꯔꯒꯤ ꯑꯣꯏꯅ ꯌꯥꯝꯅ ꯃꯔꯨꯑꯣꯏꯕ ꯅꯨꯃꯤꯠ ꯑꯃꯅꯤ꯫ ꯍꯥꯏꯔꯤꯕ ꯅꯨꯃꯤꯠ ꯑꯁꯤ ꯑꯃꯨꯛ ꯍꯟꯅ ꯊꯣꯛꯇꯅꯕ ꯍꯥꯏꯗꯨꯅ ꯃꯅꯤꯄꯨꯔ ꯃꯤꯌꯥꯝꯅ ꯍꯌꯦꯡꯁꯤ ꯄꯥꯂꯟ ꯇꯧꯗꯣꯏꯅꯤ꯫ ꯃꯁꯤ ꯊꯣꯛꯇꯅꯕꯁꯨ ꯍꯧꯖꯤꯛ ꯀ꯭ꯔꯥꯏꯁꯤꯁ ꯑꯅꯤ ꯂꯩꯔꯤꯕꯁꯤ ꯑꯩꯈꯣꯏ ꯂꯨꯆꯤꯡꯂꯤꯕ BJPꯅ ꯂꯨꯆꯤꯡꯕ ꯂꯩꯉꯥꯛꯁꯤꯅ ꯌꯥꯝꯅ ꯆꯦꯛꯁꯤꯟꯅ, ꯌꯥꯝꯅ ꯁꯦꯟꯁꯤꯇꯤꯞ ꯑꯣꯏꯅ, ꯌꯥꯝꯅ ꯃꯤꯌꯥꯝꯒꯤ ꯁꯦꯟꯇꯤꯃꯦꯟ ꯈꯪꯅ ꯍꯥꯏꯕ ꯇꯥꯔꯦ, ꯍꯟꯗꯛꯀꯤ ꯃꯇꯥꯡꯁꯤꯗꯗꯤ ꯗꯤꯜ ꯇꯧꯍꯧꯗ ꯇꯥꯔꯒꯗꯤ ꯃꯃꯥꯡꯒꯤ ꯁꯤꯆꯨꯋꯦꯁꯟꯁꯤꯡꯗꯒꯤ ꯍꯦꯟꯅ ꯐꯠꯇꯕ ꯁꯤꯆꯨꯋꯦꯁꯟ ꯂꯥꯛꯇꯅꯕ, ꯀꯟꯁꯤꯀ꯭ꯋꯦꯟꯁꯦꯁ ꯂꯥꯛꯇꯅꯕꯒꯤꯗꯃꯛꯇ, ꯀꯣꯂꯦꯇꯔꯦꯜ ꯗꯦꯃꯦꯖ ꯂꯥꯛꯇꯅꯕꯒꯤꯗꯃꯛꯇ ꯂꯩꯉꯥꯛꯅ ꯍꯣꯠꯅꯕꯒꯤ ꯃꯇꯝꯗꯨ ꯌꯧꯔꯦ꯫ ꯌꯥꯝ ꯊꯨꯅ ꯂꯣꯏꯁꯤꯜꯍꯧꯕꯅ ꯐꯒꯅꯤ ꯍꯥꯏꯕꯅꯤ꯫ ꯑꯗꯔꯋꯥꯏꯁ ꯌꯥꯝ ꯆꯥꯎꯕ ꯏꯁꯨ ꯂꯥꯛꯇꯅꯕꯒꯤꯗꯃꯛꯇ꯫ ꯑꯣꯟ ꯗ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯅꯣꯡꯄꯣꯛꯉꯥꯟꯕ, ꯑꯣꯖꯥ ꯍꯦꯃꯟꯇ ꯑꯃꯗꯤ ꯑꯣꯖꯥ ꯆꯤꯡꯂꯦꯟ ꯂꯦꯡꯕꯤꯔꯛꯇꯨꯅ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ, ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫